ꯈꯣꯡꯖꯣꯝ ꯂꯥꯟꯗ ꯃꯩꯇꯩ ꯂꯥꯟꯃꯤꯁꯤꯡꯒꯤ ꯂꯨꯆꯤꯡ ꯄꯨꯔꯦꯜ ꯑꯩꯅꯤ꯫ ꯃꯦꯖꯔ ꯆꯣꯡꯊꯥꯝꯌꯥ ꯁꯤꯡꯅ ꯃꯍꯥꯛꯀꯤ ꯕꯤꯆꯥꯔ ꯃꯇꯝꯗ ꯃꯁꯥꯒꯤ ꯖꯕꯥꯟ ꯑꯣꯏꯅ ꯄꯤꯈꯤꯕꯅꯤ꯫ ꯃꯁꯤ ꯕꯤꯆꯥꯔꯄꯇꯤ General Maxwell, Chief Political Officer, Manipur Field Forceꯅ ꯏꯗꯨꯅ ꯊꯝꯕꯤꯔꯝꯃꯤ꯫ ꯇꯁꯦꯡꯅꯃꯛ ꯈꯣꯡꯖꯣꯝ ꯂꯥꯟꯗꯤ ꯃꯦꯖꯔ ꯆꯣꯡꯊꯥꯝꯌꯥꯒꯤ ꯙꯔꯃ ꯈꯦꯇ꯭ꯔꯅꯤ, ꯀꯨꯔꯨꯈꯦꯇ꯭ꯔꯅꯤ ꯑꯃꯁꯨꯡ ꯀꯔꯃ ꯈꯦꯇ꯭ꯔꯅꯤ꯫ ꯆꯣꯡꯊꯥꯝꯌꯥ ꯏꯪ ꯁꯣꯛ 1841ꯗ ꯈ꯭ꯋꯥꯏ ꯂꯂꯥꯝꯕꯨꯡꯗ ꯄꯣꯛꯈꯤ꯫ ꯃꯍꯥꯛꯀꯤ ꯑꯄꯣꯛꯄꯒꯤ ꯃꯤꯡ ꯕꯨꯙꯤꯔꯥꯝ ꯀꯧꯏ꯫ ꯆꯣꯡꯊꯥꯝ ꯁꯥꯒꯩꯅ ꯂꯂꯥꯝꯕꯨꯡꯗ ꯌꯥꯝꯅ ꯃꯉꯥꯜ ꯂꯩꯅ ꯄꯥꯜꯂꯤꯉꯩ ꯃꯇꯝꯅꯤ꯫ ꯁꯥꯒꯩ ꯑꯁꯤꯒꯤꯗꯃꯛ ꯇꯣꯉꯥꯟꯕ ꯃꯪ ꯑꯃ ꯅꯤꯡꯊꯧꯅ ꯄꯤꯔꯝꯃꯤ꯫ ꯃꯪ ꯑꯗꯨ ꯆꯣꯡꯊꯥꯝ ꯃꯪ ꯍꯥꯏꯅ ꯈꯪꯅꯩ꯫ ꯅꯥꯒꯥ ꯃꯄꯥꯜ ꯁꯤꯡꯖꯨꯕꯨꯡ ꯂꯩꯔꯛꯇ ꯆꯪꯁꯤꯜꯂꯒ ꯂꯝꯕꯤ ꯃꯄꯥꯟꯒ ꯍꯦꯛ ꯇꯥꯏꯅꯕꯗ ꯄꯨꯈ꯭ꯔꯤ ꯑꯃ ꯂꯩꯔꯤ꯫ ꯃꯁꯤꯁꯨ ꯆꯣꯡꯊꯥꯝ ꯄꯨꯈ꯭ꯔꯤ ꯍꯥꯏꯅ ꯈꯪꯅꯩ꯫ ꯁꯔꯀꯥꯔꯒꯤ ꯔꯦꯚꯤꯅ꯭ꯌꯨ ꯔꯦꯀꯣꯔꯗꯇ ꯆꯣꯡꯊꯥꯝ ꯄꯨꯈ꯭ꯔꯤ ꯍꯥꯏꯅ ꯑꯗꯨꯃꯛ ꯂꯩ꯫ ꯃꯐꯝ ꯑꯁꯤꯒꯤ ꯃꯅꯥꯛꯇ ꯆꯣꯡꯊꯥꯝꯌꯥꯒꯤ ꯄꯣꯛꯐꯝꯅꯤ꯫ ꯆꯣꯡꯊꯥꯝ ꯕꯨꯙꯤꯔꯥꯝꯅ ꯃꯟꯇ꯭ꯔꯤ ꯃꯌꯨꯝꯒꯤ ꯁꯅꯥ ꯑꯃ ꯂꯧꯗꯨꯅ ꯃꯆꯥꯅꯤꯄꯥ ꯇꯔꯨꯛ ꯄꯣꯛꯄꯒꯤ ꯃꯅꯨꯡꯗ ꯃꯤꯌꯥꯅ ꯃꯔꯤꯁꯨꯕꯅꯤ꯫ ꯃꯆꯥꯅꯨꯄꯥ ꯇꯔꯨꯛꯀꯤ ꯃꯅꯨꯡꯗ ꯇꯣꯅꯨꯈꯣꯝ, ꯖꯣꯂꯣꯟ ꯑꯃꯁꯨꯡ ꯃꯩꯄꯥꯛ, ꯃꯈꯣꯏ ꯑꯍꯨꯝꯗꯤ ꯉꯟꯇꯥꯅ ꯂꯩꯈꯤꯗ꯭ꯔꯦ꯫ ꯑꯗꯨꯒ ꯃꯤꯌꯥꯅ ꯏꯇꯣꯝ ꯇꯣꯝꯕ ꯃꯆꯥ ꯑꯣꯏꯅ ꯂꯩꯍꯧꯔꯦ꯫ ꯃꯔꯝ ꯑꯁꯤꯅ ꯑꯉꯥꯡ ꯑꯣꯏꯔꯤꯉꯩꯗ ꯃꯍꯥꯛꯀꯤ ꯃꯃꯤꯡ ꯆꯣꯡꯊꯥꯝ ꯏꯕꯣꯇꯣꯟ ꯍꯥꯏꯅ ꯈꯪꯅꯔꯝꯃꯤ꯫ ꯃꯤꯌꯥ ꯍꯥꯏꯕꯁꯤꯗꯤ ꯃꯥꯒꯤ ꯃꯃꯤꯡ ꯅꯠꯇꯦ, ꯅꯤꯡꯊꯧꯅ ꯄꯤꯕ ꯎꯄꯥꯙꯤꯅꯤ꯫ ꯃꯅꯤꯄꯨꯔꯒꯤ ꯏꯇꯤꯍꯥꯁꯇ ꯃꯤꯌꯥ ꯀꯧꯕ ꯃꯩꯇꯩ ꯃꯆꯥ ꯑꯃꯠꯇ ꯂꯩꯇꯦ꯫ ꯁꯨꯞꯅꯇꯪꯒꯤ ꯆꯣꯡꯊꯥꯃꯤꯌꯥ ꯃꯊꯟꯇꯅꯤ꯫ ꯎꯄꯥꯙꯤ ꯑꯁꯤꯃꯛꯅ ꯃꯃꯩꯊꯪꯗꯗꯤ ꯃꯃꯤꯡ ꯑꯣꯏꯅ ꯐꯥꯎꯈꯤꯕꯅꯤ꯫ ꯀꯔꯤ ꯃꯔꯝꯗꯒꯤ ꯃꯤꯌꯥ ꯊꯣꯟꯈꯤꯕꯅꯣ ꯍꯥꯏꯕꯒꯤ ꯃꯇꯥꯡꯗ ꯁꯝꯂꯞꯄ ꯋꯥꯔꯤ ꯑꯃ ꯂꯩ꯫ ꯍꯦꯛ ꯇꯥꯕꯃꯛꯇꯗ ꯃꯤꯌꯥ ꯍꯥꯏꯕ ꯋꯥꯍꯩ ꯑꯁꯤ ꯄꯥꯉꯟꯒꯤ ꯁꯛꯇꯝ ꯑꯃ ꯑꯣꯏꯅ ꯐꯥꯎꯍꯜꯂꯤ꯫ ꯈꯪꯗꯕꯁꯤꯡꯅ ꯆꯣꯡꯊꯥ ꯃꯤꯌꯥ ꯍꯥꯏꯕꯁꯤꯕꯨ ꯄꯥꯉꯜꯂꯥ, ꯃꯩꯇꯩꯔꯥ ꯑꯁꯨꯝꯅ ꯍꯪꯅꯩ꯫ ꯃꯦꯖꯔ ꯆꯣꯡꯊꯥ ꯃꯤꯌꯥ ꯃꯩꯇꯩꯅꯤ꯫ ꯃꯤꯌꯥ ꯍꯥꯏꯕ ꯋꯥꯍꯩ ꯑꯁꯤ ꯃꯨꯁꯂꯤꯝꯁꯤꯡꯒꯤ ꯌꯥꯝꯅ ꯏꯀꯥꯏ ꯈꯨꯝꯅꯕ ꯑꯃꯁꯨꯡ ꯊꯥꯛ ꯋꯥꯡꯕ ꯎꯄꯥꯙꯤꯅꯤ꯫ ꯄꯥꯉꯜ ꯈꯨꯗꯤꯡꯗ ꯃꯤꯌꯥ ꯀꯧꯕ ꯌꯥꯗꯦ꯫ ꯊꯣꯏꯗꯣꯛ ꯍꯦꯟꯗꯣꯛꯄ ꯃꯒꯨꯟ ꯂꯩꯕ ꯈꯔꯗꯇ ꯀꯧꯕꯅꯤ꯫ ꯃꯇꯧ ꯀꯔꯝꯅ ꯆꯣꯡꯊꯥ ꯃꯤꯌꯥ ꯀꯧꯈꯤꯕꯅꯣ ꯍꯥꯏꯕꯒꯤ ꯃꯔꯝꯗ ꯑꯁꯨꯝꯅ ꯍꯥꯏ꯫ ꯆꯟꯗ꯭ꯔꯀ꯭ꯔꯤꯇꯤ ꯃꯍꯥꯔꯥꯖ ꯁꯅꯥ ꯍꯥꯛꯇꯛꯇ ꯄꯥꯉꯜꯁꯤꯡꯅ ꯏꯔꯥꯡ ꯍꯧꯔꯛꯂꯕꯗ, ꯃꯈꯣꯏꯅ ꯂꯣꯟꯅ ꯁꯦꯝ ꯁꯥꯔꯤꯕ ꯃꯌꯥꯝ ꯑꯗꯨ ꯈꯪꯗꯣꯛꯅꯕ ꯅꯤꯡꯊꯧꯅ ꯃꯥꯒꯤ ꯃꯅꯥꯏ ꯆꯣꯡꯊꯥꯝ ꯏꯕꯣꯇꯣꯟꯗ ꯊꯧꯗꯥꯡ ꯁꯤꯟꯅꯈꯤ꯫ ꯃꯍꯥꯛꯀꯤ ꯃꯤꯑꯣꯏ ꯃꯤꯇꯧ ꯐꯕ, ꯋꯥꯡ ꯆꯥꯎꯕ ꯁꯛꯇꯝ ꯑꯗꯨꯗ ꯄꯥꯉꯜꯒꯤ ꯐꯤꯖꯦꯠ ꯁꯦꯠꯇꯨꯅ ꯄꯥꯉꯜꯁꯤꯡꯒꯤ ꯑꯔꯣꯟ ꯑꯊꯨꯞ ꯊꯧꯔꯥꯡ ꯈꯪꯗꯣꯛꯅꯕ ꯃꯥꯕꯨ ꯄꯥꯉꯜ ꯃꯔꯛꯇ ꯊꯥꯖꯤꯟꯈꯤ꯫ ꯊꯕꯛ ꯑꯗꯨ ꯃꯍꯥꯛꯅ ꯃꯥꯏ ꯄꯥꯛꯅ ꯄꯥꯡꯊꯣꯛꯈꯤꯕ ꯑꯃꯁꯨꯡ ꯄꯥꯉꯜ ꯁꯥꯕꯗ ꯃꯥꯟꯃꯟꯈꯤꯕꯗꯒꯤ ꯅꯤꯡꯊꯧꯅ ꯃꯍꯥꯛꯄꯨ ꯃꯤꯌꯥ ꯍꯥꯏꯅ ꯅꯨꯡꯁꯤꯅ ꯀꯧꯕꯤꯈꯤꯕꯅꯤ꯫ ꯅꯨꯃꯤꯠ ꯑꯗꯨꯗꯒꯤ ꯆꯣꯡꯊꯥꯝ ꯏꯕꯣꯇꯣꯟꯅ ꯆꯣꯡꯊꯥꯝ ꯃꯤꯌꯥ ꯑꯣꯏꯈꯤ ꯑꯃꯁꯨꯡ ꯃꯤꯡꯒꯧ ꯑꯁꯤꯒ ꯀꯣꯟꯅꯅ ꯁꯤꯈꯤꯕꯅꯤ꯫ ꯄꯤꯛꯂꯤꯉꯩꯗꯒꯤ ꯍꯧꯅ ꯂꯥꯛꯅ ꯐꯥꯅ ꯉꯝꯗꯕ ꯃꯊꯧꯅꯥ ꯂꯩꯕ ꯑꯉꯥꯡ ꯑꯃ ꯑꯣꯏꯅ ꯍꯧꯔꯛꯈꯤ꯫ ꯃꯇꯝꯗꯨꯒꯤ ꯆꯠꯅꯕꯤ, ꯊꯥꯡ ꯇꯥ ꯑꯃꯁꯨꯡ ꯌꯦꯛꯅꯕꯒ ꯂꯝꯕꯥ ꯇꯧꯅꯕ ꯕꯤꯗ꯭ꯌꯥ, ꯁꯒꯣꯜ ꯇꯣꯡꯕ, ꯃꯨꯛꯅꯥ ꯁꯥꯟꯅꯕ, ꯂꯝꯖꯦꯟ ꯆꯦꯟꯕ, ꯀꯥꯡꯖꯩ ꯁꯥꯟꯅꯕ ꯊꯣꯏꯗꯣꯛꯅ ꯄꯨꯛꯅꯤꯡ ꯆꯪꯂꯝꯃꯤ꯫ ꯃꯔꯝ ꯑꯁꯤꯅ ꯅꯍꯥ ꯑꯣꯏꯅ ꯃꯁꯥꯒꯤ ꯆꯍꯤ 20ꯃꯨꯛ ꯁꯨꯔꯛꯄꯗ ꯀꯣꯅꯨꯡ ꯈꯟꯗꯨꯅ ꯁꯥꯔ ꯆꯟꯗ꯭ꯔꯀ꯭ꯔꯤꯇꯤ ꯁꯅꯥ ꯍꯥꯛꯇꯛꯇ ꯃꯩꯇꯩ ꯂꯥꯟꯃꯤ ꯑꯃ ꯑꯣꯏꯅ ꯊꯕꯛ ꯇꯧꯔꯝꯃꯤ꯫ ꯃꯊꯧꯅꯥ ꯃꯔꯤꯡꯖꯦꯟ ꯂꯩꯕ ꯅꯨꯄꯥꯅꯤꯅ ꯂꯥꯟꯃꯤꯗ ꯌꯥꯝꯅ ꯊꯨꯅ ꯐꯝꯊꯣꯜ ꯃꯊꯪ ꯃꯊꯪ ꯀꯥꯈꯤ꯫ ꯃꯍꯥꯛꯀꯤ ꯃꯃꯤꯡ ꯑꯁꯤ ꯏꯍꯥꯟ ꯍꯥꯟꯕ ꯑꯣꯏꯅ ꯃꯅꯤꯄꯨꯔ ꯁꯤꯟ ꯊꯨꯡꯅ ꯇꯥꯈꯤꯕꯗꯤ ꯏꯪ ꯁꯣꯛ 1886ꯇ ꯁꯅꯥ ꯕꯣꯔꯥ ꯆꯥꯎꯕ ꯌꯥꯏꯁ꯭ꯀꯨꯜ ꯂꯥꯛꯄꯅ ꯂꯥꯜꯍꯧꯕꯗ ꯕꯣꯔꯥ ꯆꯥꯎꯕꯒꯤ ꯃꯤꯆꯪꯗ ꯌꯥꯎꯔꯨꯕꯗꯒꯤ ꯐꯥꯗꯨꯅ ꯖꯦꯜꯗ ꯇꯥꯈꯤꯕ ꯑꯗꯨꯗꯒꯤꯅꯤ ꯍꯥꯏꯕ ꯌꯥꯏ꯫ ꯁꯅꯥ ꯕꯣꯔꯥ ꯆꯥꯎꯕ ꯌꯥꯏꯁ꯭ꯀꯨꯜ ꯂꯥꯛꯄ꯫ ꯅꯔꯁꯤꯡꯍ ꯃꯍꯥꯔꯥꯖꯀꯤ ꯃꯆꯥ ꯏꯕꯨꯡꯉꯣꯅꯤ꯫ ꯕꯣꯔꯥ ꯆꯥꯎꯕꯅ ꯅꯤꯡꯊꯧ ꯈꯨꯕꯝ ꯃꯨꯟꯒꯗꯕꯒꯤ ꯂꯨꯝꯗꯨꯅ ꯂꯩꯔꯛꯄꯁꯤ ꯀꯨꯏꯔꯕꯅꯤ꯫ ꯋꯥꯐꯝ ꯑꯁꯤ ꯑꯔꯣꯟꯕ ꯅꯠꯇꯦ꯫ ꯃꯇꯝ ꯑꯗꯨꯗ ꯂꯩꯕꯥꯛ ꯁꯤꯟ ꯊꯨꯡꯅ ꯈꯪꯅꯔꯕꯅꯤ꯫ ꯕꯣꯔꯥ ꯆꯥꯎꯕꯅ ꯈꯨꯗꯣꯡꯆꯥꯕ ꯇꯥꯟꯖꯥ ꯉꯥꯏꯗꯨꯅ ꯂꯩꯕꯅꯤ꯫ ꯁꯝꯅ ꯍꯥꯏꯔꯕꯗ, ꯆꯟꯗ꯭ꯔꯀꯤꯔꯇꯤ ꯃꯍꯥꯔꯥꯖ ꯁꯤꯕ ꯉꯥꯏꯗꯨꯅ ꯂꯩꯕꯅꯤ ꯍꯥꯏꯕ ꯌꯥꯏ꯫ ꯁꯣꯛ 1886ꯀꯤ ꯃꯦꯒꯤ ꯇꯥꯡ 20ꯗ ꯆꯟꯗ꯭ꯔꯀꯤꯔꯇꯤ ꯃꯍꯥꯔꯥꯖ ꯅꯣꯡꯒꯥꯈꯤ꯫ ꯅꯤꯡꯊꯧ ꯁꯤꯔꯦ ꯍꯥꯏꯕ ꯄꯥꯎ ꯐꯪꯕꯒ ꯌꯥꯏꯁ꯭ꯀꯨꯜ ꯂꯥꯛꯄ ꯕꯣꯔꯥ ꯆꯥꯎꯕꯅ ꯅꯤꯡꯊꯧ ꯈꯨꯕꯝ ꯃꯨꯟꯅꯕ ꯂꯥꯟꯒꯤꯗꯃꯛ ꯁꯦꯝ ꯁꯥꯔꯝꯃꯤ꯫ ꯃꯩꯇꯩꯁꯤꯡꯒꯤ ꯆꯠꯅꯕꯤ ꯃꯇꯨꯡ ꯏꯟꯅ ꯅꯤꯡꯊꯧ ꯁꯤꯔꯒ ꯑꯇꯣꯞꯄ ꯅꯤꯡꯊꯧ ꯑꯃ ꯍꯥꯞꯇ꯭ꯔꯤꯉꯩ ꯅꯤꯡꯊꯧꯒꯤ ꯑꯁꯤꯕ ꯍꯛꯆꯥꯡ ꯑꯗꯨ ꯁꯪꯁꯀꯥꯔ ꯇꯧꯕ ꯌꯥꯗꯦ꯫ ꯃꯇꯧ ꯑꯁꯨꯝꯅ ꯀꯣꯅꯨꯡ ꯃꯅꯨꯡ ꯑꯗꯨ ꯄꯨꯝꯂꯥꯡ ꯂꯥꯡꯂꯤꯉꯩ ꯆꯩꯔꯛ ꯑꯁꯤꯗ ꯁꯅꯥ ꯕꯣꯔꯥ ꯆꯥꯎꯕꯅ ꯂꯥꯟ ꯍꯧꯔꯝꯃꯤ꯫ ꯅꯨꯃꯤꯠ ꯑꯗꯨꯗ ꯃꯍꯥꯛꯅ ꯁꯪꯒꯥꯏꯗꯒꯤ ꯆꯨꯝꯗ꯭ꯔꯤꯡ ꯀꯪꯂꯥ ꯇꯝꯁꯤꯜꯂꯛꯂꯝꯂꯕꯗꯤ ꯃꯅꯤꯄꯨꯔꯒꯤ ꯔꯥꯖ ꯁꯤꯡꯍꯥꯁꯟ ꯃꯍꯥꯛꯀꯤ ꯈꯨꯠꯇ ꯇꯥꯔꯝꯕꯁꯨ ꯑꯣꯏꯊꯣꯛꯂꯝꯕꯅꯤ꯫ ꯃꯍꯥꯛꯀꯤ ꯁꯪꯒꯥꯏꯗꯤ ꯍꯧꯖꯤꯛ ꯇꯝꯐꯥꯁꯅꯥ ꯒꯔꯜꯁ ꯍꯥꯌꯔ ꯁꯦꯀꯦꯟꯗꯔꯤ ꯁ꯭ꯀꯨꯜ ꯂꯩꯔꯤꯕ ꯃꯐꯝ ꯑꯁꯤꯗ ꯑꯣꯏꯔꯝꯃꯤ꯫ ꯃꯇꯝ ꯑꯗꯨꯗ ꯀꯪꯂꯥ ꯃꯅꯨꯡꯗ ꯃꯥꯒꯤ ꯃꯤꯆꯪ ꯑꯃꯁꯨꯡ ꯃꯍꯥꯛꯄꯨ ꯃꯕꯨꯛꯅꯤꯡꯗ ꯂꯣꯟꯅ ꯁꯧꯒꯠꯄ ꯃꯤꯑꯣꯏ ꯃꯁꯤꯡ ꯌꯥꯝꯅ ꯂꯩꯔꯝꯃꯤ꯫ ꯁꯧꯒꯥꯏꯖꯝꯕ ꯕꯂꯔꯥꯝ ꯖꯦꯅꯔꯦꯜ ꯃꯍꯥꯛꯀꯤ ꯃꯆꯦ ꯂꯧꯕ ꯃꯕꯥꯏꯅꯤ꯫ ꯐꯣꯡꯅ ꯁꯧꯒꯠꯂꯨꯕ ꯅꯠꯇ꯭ꯔꯕꯁꯨ, ꯃꯁꯦꯟ ꯅꯤꯄꯥꯅ ꯅꯤꯡꯊꯧ ꯑꯣꯏꯕ ꯑꯁꯤ ꯃꯕꯨꯛꯅꯤꯡꯗꯗꯤ ꯃꯍꯥꯛꯁꯨ ꯁꯣꯏꯗꯅ ꯄꯥꯝꯐꯝ ꯊꯣꯛꯄꯅꯤ꯫ ꯃꯇꯧ ꯑꯁꯨꯝꯅ ꯀꯪꯂꯥ ꯃꯅꯨꯡꯗ ꯂꯩꯔꯤꯕ ꯑꯉꯝ ꯑꯊꯧ ꯑꯌꯥꯝꯕ ꯃꯥꯒꯤ ꯃꯤ ꯉꯥꯛꯇ ꯉꯥꯏꯔꯕꯅꯤ꯫ ꯇꯧꯏꯒꯨꯝꯕꯁꯨꯡ ꯑꯍꯧꯕꯃꯛꯇꯗ ꯃꯍꯥꯛꯀꯤ ꯈꯣꯡꯊꯥꯡ ꯈꯔꯗꯪ ꯁꯣꯏꯈ꯭ꯔꯦ꯫ ꯀꯪꯂꯥ ꯇꯝꯅ ꯆꯪꯁꯤꯟꯕꯒꯤ ꯃꯍꯨꯠꯇ ꯍꯟꯗꯣꯛꯇꯨꯅ ꯑꯍꯥꯟꯕꯗ ꯀ꯭ꯋꯥꯀꯩꯊꯦꯜ ꯃꯃꯥꯡꯗ, ꯃꯊꯪꯗ ꯅꯝꯕꯣꯜꯗ ꯃꯍꯥꯛꯅ ꯇꯦꯡꯒꯣꯜ ꯁꯥꯔꯝꯃꯤ꯫ ꯃꯍꯥꯛꯄꯨ ꯂꯥꯟ ꯈꯥꯝꯅꯕ ꯑꯃꯁꯨꯡ ꯊꯦꯝꯖꯤꯟꯅꯕ ꯆꯣꯡꯊꯥꯃꯤꯌꯥꯕꯨ ꯅꯝꯕꯣꯜꯗ ꯊꯥꯔꯝꯃꯤ꯫ ꯑꯗꯨꯕꯨ ꯅꯤꯡꯊꯧ ꯄꯥꯈꯣꯟ ꯊꯥꯈꯤꯕ ꯆꯣꯡꯊꯥꯃꯤꯌꯥꯁꯨ ꯕꯣꯔꯥ ꯆꯥꯎꯕꯒꯤ ꯃꯤꯆꯪꯗ ꯌꯥꯎꯁꯤꯟꯈꯤꯔꯝꯃꯤ꯫ ꯃꯍꯥꯛꯇ ꯅꯠꯇꯦ, ꯄꯥꯎꯅꯥ ꯕ꯭ꯔꯖꯕꯥꯁꯤ, ꯄꯨꯈ꯭ꯔꯝꯕ ꯀꯖꯥꯎꯅꯆꯤꯡꯕ ꯁꯛꯅꯥꯏꯕ ꯃꯤꯑꯣꯏ ꯀꯌꯥꯁꯨ ꯕꯣꯔꯥ ꯆꯥꯎꯕꯒꯤꯗ ꯂꯥꯛꯇꯨꯅ ꯂꯥꯟ ꯌꯥꯎꯈ꯭ꯔꯦ꯫ "ꯑꯩꯅ ꯅꯤꯡꯊꯧ ꯑꯣꯏꯔꯕꯗꯤ ꯅꯈꯣꯏ ꯂꯣꯏꯅꯃꯛ ꯃꯦꯟꯖꯔꯐꯝ ꯊꯤꯟꯗꯣꯛꯀꯅꯤ" ꯍꯥꯏꯅ ꯕꯣꯔꯥ ꯆꯥꯎꯕꯅ ꯊꯥꯖꯕ ꯄꯤꯔꯝꯃꯤ꯫ ꯃꯁꯤꯗ ꯀꯔꯤꯁꯨ ꯉꯛꯅꯤꯡꯉꯥꯏ ꯊꯣꯏꯅ ꯂꯩꯇꯦ, ꯃꯔꯝꯗꯤ ꯊꯕꯛ ꯇꯧꯕ ꯃꯤꯁꯛ ꯈꯨꯗꯤꯡꯃꯛ ꯐꯝꯊꯣꯟ ꯀꯥꯅꯤꯡꯕ, ꯄ꯭ꯔꯃꯣꯁꯟ ꯄꯥꯝꯕ ꯍꯥꯏꯕꯁꯤ ꯃꯍꯧꯁꯥꯅꯤ꯫ ꯑꯍꯥꯟꯕ ꯃꯥꯌꯣꯛꯅꯕ ꯂꯥꯟꯐꯝꯗ ꯃꯍꯥꯔꯥꯖ ꯁꯨꯔꯆꯟꯗ꯭ꯔꯒꯤ ꯂꯥꯟꯃꯤꯁꯤꯡꯅ ꯃꯥꯏꯊꯤꯕ ꯄꯤꯗꯨꯅ ꯕꯣꯔꯥ ꯆꯥꯎꯕ ꯀꯁꯥꯔ ꯇꯝꯅ ꯆꯦꯟꯈꯤꯔꯝꯃꯤ꯫ ꯃꯐꯝ ꯑꯗꯨꯗꯒꯤ ꯃꯤ ꯈꯣꯝꯂꯒ ꯑꯅꯤꯔꯛꯁꯨꯕ ꯑꯣꯏꯅ ꯑꯃꯨꯛ ꯂꯥꯟꯗꯥꯔꯛꯏ꯫ ꯏꯔꯣꯏꯁꯦꯝꯕꯗ ꯇꯦꯡꯒꯣꯜ ꯁꯦꯝꯂꯦ꯫ ꯇꯧꯏꯒꯨꯝꯕꯁꯨꯡ ꯍꯟꯗꯃꯨꯛꯁꯨ ꯅꯤꯡꯊꯧꯒꯤ ꯂꯥꯟꯃꯤꯁꯤꯡꯅ ꯃꯥꯏꯊꯤꯕ ꯄꯤꯗꯨꯅ ꯌꯥꯏꯁ꯭ꯀꯨꯜ ꯂꯥꯛꯄ ꯕꯣꯔꯥ ꯆꯥꯎꯕ ꯕꯟꯗꯤ ꯑꯣꯏꯔꯦ꯫ ꯃꯍꯥꯛꯄꯨ ꯐꯥꯈꯤꯕ ꯃꯤꯁꯛꯇꯤ ꯈꯨꯠꯍꯩꯕ ꯀꯩꯔꯨꯡꯕ ꯈꯨꯂꯦꯝ ꯁꯥꯖꯧꯅꯤ꯫ ꯐꯥꯔꯕ ꯃꯇꯨꯡꯗ ꯃꯍꯥꯛ ꯃꯅꯤꯄꯨꯔ ꯋꯥꯡꯃꯗ ꯊꯥꯗꯣꯛꯈꯤ꯫ ꯁꯅꯥ ꯕꯣꯔꯥ ꯆꯥꯎꯕ ꯐꯥꯔꯕ ꯃꯇꯨꯡꯗ ꯅꯤꯡꯊꯧ ꯈꯣꯡꯖꯥ ꯙ꯭ꯔꯨꯝꯕꯁꯤꯡꯅ ꯂꯨꯆꯤꯡꯂꯗꯨꯅ ꯃꯍꯥꯔꯥꯖꯀꯤ ꯂꯥꯟꯃꯤ ꯈꯨꯠꯄꯨ ꯑꯃ ꯆꯣꯡꯊꯥ ꯃꯤꯌꯥꯕꯨ ꯐꯥꯅꯕ ꯏꯔꯣꯏꯁꯦꯝꯕ ꯆꯤꯡ ꯇꯥꯟꯅ ꯂꯥꯛꯈꯤ꯫ ꯑꯊꯥꯞꯄꯗꯒꯤ ꯃꯍꯥꯛꯄꯨ ꯐꯥꯕ ꯂꯥꯛꯂꯤꯕ ꯀꯥꯡꯕꯨ ꯑꯗꯨ ꯆꯣꯡꯊꯥ ꯃꯤꯌꯥꯅ ꯎꯔꯝꯃꯤ꯫ ꯃꯤꯌꯥꯝ ꯑꯗꯨ ꯈꯔ ꯅꯛꯁꯤꯜꯂꯛꯄ ꯃꯇꯝꯗ ꯃꯍꯥꯛꯅ ꯂꯥꯎꯔꯛꯏ, "ꯏꯕꯨꯡꯉꯣ ꯍꯜ! ꯏꯕꯨꯡꯉꯣ ꯍꯜ!" ꯁꯅꯥꯒꯤ ꯃꯆꯥꯕꯨ ꯏꯕꯨꯡꯉꯣ ꯍꯜ ꯀꯧꯏ꯫ ꯈꯣꯟꯖꯦꯜ ꯑꯗꯨ ꯇꯥꯕꯗ ꯙ꯭ꯔꯨꯝꯕꯁꯤꯡ ꯍꯥꯏꯔꯞ ꯉꯛꯆꯥꯟꯅꯗꯨꯅ ꯂꯦꯞꯄꯦ꯫ ꯃꯁꯛꯁꯨ ꯎꯗꯦ꯫ ꯈꯣꯟꯖꯦꯜ ꯑꯗꯨꯅ ꯂꯥꯎꯔꯛꯂꯤꯕꯗꯨ ꯀꯅꯥꯅꯣ? ꯃꯗꯨꯁꯨ ꯈꯪꯕ ꯉꯝꯗꯦ꯫ ꯃꯍꯥꯛꯅ ꯉꯛꯆꯥꯟꯅꯅ ꯂꯩꯕꯗꯨ ꯎꯕꯗ ꯆꯣꯡꯊꯥ ꯃꯤꯌꯥꯅ ꯑꯃꯨꯛ ꯍꯟꯅ ꯂꯥꯎꯔꯛꯏ, "ꯑꯣ, ꯅꯪꯕꯨꯅꯦ ꯑꯩꯅ ꯀꯧꯔꯤꯕꯁꯦ!" ꯙ꯭ꯔꯨꯝꯕꯁꯤꯡꯅ ꯅꯛꯁꯤꯜꯂꯛꯂꯕꯗ ꯆꯣꯡꯊꯥ ꯃꯤꯌꯥꯅ ꯍꯥꯏꯈꯤ, "ꯂꯥꯛꯑꯣ, ꯑꯩꯕꯨ ꯐꯥꯔꯔꯣ ꯂꯥꯛꯑꯣ꯫ ꯅꯪꯅ ꯐꯥꯔꯕꯗꯤ ꯌꯥꯔꯦ꯫ ꯅꯪꯕꯨ ꯄꯣꯛꯄ ꯁꯛꯅꯥꯏꯕ ꯑꯉꯝꯕꯗꯤ ꯑꯩꯒꯤ ꯏꯄꯥꯒꯁꯨ ꯂꯨꯅ ꯆꯥꯟꯅ ꯇꯤꯟꯅꯕ ꯃꯔꯨꯞꯅꯤ꯫ ꯑꯩꯕꯨ ꯐꯥꯕꯒꯤ ꯃꯅꯥ ꯐꯪꯕ ꯇꯥꯔꯕꯁꯨ ꯅꯪꯅ ꯐꯪꯖꯕꯅ ꯐꯩ꯫ ꯑꯗꯨ ꯅꯠꯇꯗꯨꯅ ꯀꯅꯥꯒꯨꯝꯕ ꯃꯤ ꯃꯆꯥ ꯃꯁꯨ ꯑꯃꯅ ꯑꯩꯕꯨ ꯐꯥꯒꯦ ꯁꯤꯡꯅꯔꯛꯂꯕꯗꯤ ꯁꯣꯏꯗꯅ ꯏꯃꯨ ꯅꯥꯏꯃꯨ ꯇꯥꯗꯨꯅ ꯇꯣꯛꯀꯅꯤ꯫ ꯑꯩꯅ ꯁꯤꯕ ꯑꯃ ꯅꯠꯇ꯭ꯔꯒꯅ ꯃꯥꯅ ꯁꯤꯕ ꯑꯃ꯫ ꯑꯩꯕꯨ ꯇꯔꯥꯏ ꯇꯔꯥꯏ ꯍꯦꯛꯇꯃꯛ ꯐꯥꯕ ꯑꯣꯏꯊꯣꯛꯂꯣꯏ꯫ ꯑꯗꯨꯅ ꯅꯪꯅ ꯐꯥꯕ ꯂꯥꯛꯂꯤꯕꯁꯤ ꯌꯥꯝꯅꯃꯛ ꯐꯔꯕꯅꯤ꯫" ꯃꯇꯧ ꯑꯁꯨꯝꯅ ꯆꯣꯡꯊꯥ ꯃꯤꯌꯥ ꯏꯔꯣꯏꯁꯦꯝꯕꯗꯒꯤ ꯐꯥꯔꯦ꯫ ꯑꯗꯨꯕꯨ ꯐꯥꯕ ꯍꯥꯏꯕꯁꯤ ꯅꯃꯥꯗꯅꯤ꯫ ꯌꯥꯝꯅ ꯏꯀꯥꯏ ꯈꯨꯝꯅꯕ ꯕꯦꯕꯍꯥꯔꯒ ꯂꯣꯏꯅꯅ ꯃꯔꯨꯞ ꯃꯄꯥꯡ ꯑꯃꯒꯨꯝ ꯍꯔꯥꯎ ꯍꯔꯥꯎ ꯅꯣꯛ ꯈꯦꯗꯨꯅ ꯋꯥꯔꯤ ꯁꯥꯅ ꯁꯥꯅ ꯏꯔꯣꯏꯁꯦꯝꯕꯗꯒꯤ ꯀꯪꯂꯥ ꯐꯥꯎꯕ ꯎꯔꯤꯄꯣꯛ ꯂꯝꯁꯥꯡ ꯑꯁꯤꯗ ꯄꯨꯟꯅ ꯂꯥꯛꯃꯤꯟꯅꯕꯅꯤ꯫ ꯀꯪꯂꯥꯒꯤ ꯅꯣꯡꯆꯨꯞꯊꯣꯡ ꯌꯧꯔꯛꯄꯗꯗꯤ ꯙ꯭ꯔꯨꯝꯕꯁꯤꯡꯅ ꯍꯥꯏꯔꯦ, "ꯋꯥꯔꯧꯕ ꯌꯥꯗꯦ, ꯍꯧꯖꯤꯛꯇꯤ ꯍꯧꯅꯕꯤ ꯇꯧꯕ ꯇꯥꯔꯦ꯫ ꯑꯩꯗꯤ ꯉꯁꯥꯏꯅ ꯍꯥꯏꯔꯦꯗꯅ, ꯅꯪꯅ ꯇꯧꯖꯗꯕꯅꯤ," ꯆꯣꯡꯊꯥꯃꯤꯌꯥꯅ ꯈꯨꯝꯃꯤ꯫ ꯁꯅꯥꯊꯣꯡ ꯃꯃꯥꯡꯗ ꯙ꯭ꯔꯨꯝꯕꯁꯤꯡꯅ ꯆꯣꯡꯊꯥꯃꯤꯌꯥꯒꯤ ꯃꯈꯨꯠ ꯑꯅꯤ ꯊꯧꯔꯤꯅ ꯄꯨꯜꯂꯒ ꯀꯪꯂꯥ ꯃꯅꯨꯡꯗ ꯄꯨꯁꯤꯜꯂꯛꯏ꯫ ꯑꯗꯨꯒ ꯖꯦꯜꯗ ꯊꯝꯃꯤ꯫ ꯃꯇꯝ ꯑꯗꯨꯗ ꯖꯦꯜ ꯈꯅꯥꯁꯤ ꯅꯨꯡꯖꯦꯡ ꯄꯨꯈ꯭ꯔꯤꯒꯤ ꯑꯋꯥꯡ ꯍꯦꯛ ꯊꯪꯕꯗ ꯂꯩꯔꯝꯃꯤ꯫ ꯆꯣꯡꯊꯥꯃꯤꯌꯥ ꯐꯥꯔꯦ ꯍꯥꯏꯕ ꯄꯥꯎ ꯑꯁꯤ ꯆꯤꯡꯗ ꯂꯥꯃꯩ ꯆꯥꯛꯄꯒꯨꯝ ꯂꯩꯄꯥꯛ ꯁꯤꯟꯕ ꯊꯨꯡꯅ ꯁꯟꯗꯣꯛꯈ꯭ꯔꯦ꯫ ꯌꯥꯏꯁ꯭ꯀꯨꯜ ꯂꯥꯛꯄ ꯕꯣꯔꯥ ꯆꯥꯎꯕꯒꯤ ꯂꯥꯟꯗ ꯊꯣꯏꯗꯣꯛꯄ ꯃꯊꯧꯅꯥ ꯃꯔꯤꯡꯖꯦꯜ ꯐꯨꯗꯣꯛꯇꯨꯅ ꯂꯥꯟꯊꯦꯡꯅꯈꯤꯕꯁꯤ ꯃꯤꯌꯥꯅꯤ꯫ ꯃꯥꯒꯤ ꯃꯃꯤꯡ ꯑꯁꯤ ꯃꯤꯄꯨꯝ ꯈꯨꯗꯤꯡꯒꯤ ꯃꯆꯤꯟꯗ ꯁꯣꯟꯅꯕ ꯑꯃꯁꯨꯡ ꯃꯅꯤꯄꯨꯔ ꯄꯨꯝꯕ ꯑꯁꯤ ꯃꯍꯥꯛꯀꯤ ꯋꯥ ꯉꯥꯛꯇꯅꯤ ꯉꯥꯡꯅꯈꯤꯕ꯫ ꯆꯣꯡꯊꯥꯃꯤꯌꯥ ꯐꯥꯔꯦ ꯇꯥꯕꯗ ꯃꯍꯥꯛꯀꯤ ꯃꯁꯛ ꯑꯁꯤ ꯌꯦꯡꯅꯤꯡꯕꯅ ꯄ꯭ꯔꯖꯥ ꯂꯤꯁꯤꯡ ꯂꯤꯁꯤꯡꯅ ꯀꯪꯂꯥ ꯇꯝꯅ ꯂꯥꯛꯅꯔꯝꯃꯤ꯫ ꯑꯗꯨꯕꯨ ꯂꯣꯏꯅꯃꯛꯅ ꯎꯕꯗꯤ ꯐꯪꯂꯝꯗꯦ, ꯃꯔꯝꯗꯤ ꯀꯩꯁꯨꯝꯁꯪꯗ ꯂꯩꯕꯅ꯫ ꯆꯍꯤ ꯅꯧꯔꯤꯕ ꯅꯤꯡꯊꯧ ꯈꯣꯡꯖꯝ ꯑꯉꯧꯁꯤꯡꯅ ꯃꯥꯒꯤ ꯃꯈꯨꯔꯥ ꯙꯨꯝꯕ꯭ꯔꯁꯤꯡꯗ ꯆꯣꯡꯊꯥꯃꯤꯌꯥ ꯍꯥꯏꯕꯗꯨ ꯑꯃꯨꯛꯇꯪ ꯌꯦꯡꯒꯦ, ꯀꯪꯂꯥꯗ ꯑꯃꯨꯛꯇꯪ ꯄꯨꯕꯤꯌꯨ ꯍꯥꯏꯅ ꯍꯟꯅ ꯍꯟꯅ ꯇꯛꯂꯝꯃꯤ꯫ ꯑꯉꯥꯡꯒꯤ ꯆꯀ꯭ꯔꯤꯗ ꯈꯥꯡꯕ ꯉꯝꯗ꯭ꯔꯗꯨꯅ ꯙꯨꯝꯕ꯭ꯔꯁꯤꯡꯅ ꯃꯆꯥꯅꯤꯄꯥ ꯑꯉꯧꯁꯤꯡꯕꯨ ꯀꯪꯂꯥꯗ ꯄꯨꯔꯝꯃꯤ꯫ ꯃꯇꯝꯗꯨꯗ ꯆꯣꯡꯊꯥꯃꯤꯌꯥꯗꯤ ꯁꯟꯇ꯭ꯔꯤ ꯃꯌꯥꯝꯅ ꯀꯣꯏꯅ ꯉꯥꯛ ꯁꯦꯟꯗꯨꯅ ꯆꯥꯛ ꯆꯥꯗꯨꯅ ꯂꯩꯔꯝꯃꯤ꯫ ꯃꯤ ꯃꯌꯥꯝꯅ ꯏꯀꯣꯏ ꯀꯣꯏꯅ ꯃꯥꯅ ꯆꯥꯛ ꯆꯥꯕ ꯌꯦꯡꯂꯤꯕꯗꯨ ꯃꯥꯅ ꯊꯣꯏꯅ ꯅꯥꯆꯨꯡꯗꯦ, ꯍꯟꯅ ꯐꯥꯎꯕ ꯌꯦꯡꯊꯣꯛꯇꯦ꯫ ꯖꯦꯜꯗ ꯂꯩꯔꯤꯉꯩ ꯃꯇꯝꯗ ꯆꯣꯡꯊꯥꯃꯤꯌꯥ ꯖꯦꯜꯒꯤ ꯆꯥꯛ ꯌꯦꯟꯁꯥꯡ ꯁꯣꯛꯈꯤꯗꯦ꯫ ꯃꯇꯝꯗꯨ ꯃꯍꯥꯛ ꯒꯧꯔꯤꯌꯥ ꯈꯝ ꯊꯦꯡꯕ ꯃꯇꯝꯅꯤ꯫ ꯃꯔꯝ ꯑꯁꯤꯅ ꯃꯥꯒꯤ ꯆꯥꯛꯁꯤ ꯅꯨꯃꯤꯠ ꯈꯨꯗꯤꯡꯒꯤ ꯃꯃꯧ ꯅꯨꯄꯤꯅ ꯀꯪꯂꯥꯗ ꯑꯅꯤꯔꯛ ꯊꯤꯟꯕ ꯂꯥꯛꯏ꯫ ꯆꯣꯡꯊꯥꯃꯤꯌꯥꯅ ꯅꯥꯃꯩꯔꯥꯛꯄꯝ ꯆꯅꯨ ꯉꯧꯅꯨ ꯌꯨꯝꯅꯥꯝ ꯂꯩꯀꯥꯏ ꯉꯀ꯭ꯔꯥꯕ ꯂꯩꯔꯛꯇ ꯂꯩꯕꯤ ꯑꯁꯤ ꯂꯧꯗꯨꯅ ꯃꯆꯥꯅꯨꯄꯥ ꯑꯅꯤ ꯄꯣꯛꯂꯝꯃꯤ, ꯆꯥꯎꯍꯜ ꯑꯃꯁꯨꯡ ꯇꯣꯝꯕ꯫ ꯇꯣꯝꯕꯒꯤ ꯅꯨꯄꯤ ꯃꯣꯏꯔꯥꯡꯊꯦꯝ ꯆꯅꯨ ꯏꯕꯦꯇꯣꯟ ꯁꯤꯡꯖꯃꯩ ꯆꯣꯡꯊꯥꯝ ꯂꯩꯀꯥꯏꯗꯒꯤꯅꯤ꯫ ꯅꯨꯃꯤꯠ ꯈꯨꯗꯤꯡ ꯃꯥꯒꯤ ꯆꯥꯛ ꯊꯤꯟꯅꯕ ꯃꯃꯧ ꯅꯨꯄꯤꯅ ꯋꯥꯕꯗꯨ ꯎꯕꯗ ꯆꯣꯡꯊꯥꯝ ꯃꯤꯌꯥꯅ, "ꯅꯪ ꯑꯅꯤꯔꯛ ꯂꯥꯛꯄꯁꯤ ꯇꯣꯛꯑꯣ, ꯋꯥꯅꯕꯅꯦ꯫ ꯆꯥꯛꯁꯤ ꯑꯃꯨꯛꯇꯪ ꯑꯌꯨꯛꯇ ꯑꯣꯏꯅ ꯄꯨꯔꯛꯑꯣ꯫ ꯑꯗꯨꯒ ꯆꯥꯛꯇꯤ ꯈꯔ ꯌꯥꯝ ꯄꯨꯔꯛꯎ, ꯏꯟꯁꯥꯡꯁꯨ ꯈꯔ ꯍꯥꯎꯍꯜꯂꯛꯎ꯫ ꯑꯩ ꯀꯌꯥ ꯀꯨꯏꯅ ꯍꯤꯡꯒꯅꯤ ꯇꯝꯕ ꯉꯝꯕ ꯅꯠꯇꯦ꯫ ꯅꯤꯡꯊꯧ ꯁꯦꯝꯕꯒꯤ ꯃꯔꯥꯜꯗꯤ ꯑꯉꯥꯡ ꯑꯣꯜꯍꯟꯕꯅꯤ꯫ ꯃꯍꯥꯛ ꯑꯁꯤ ꯃꯌꯥꯝꯗꯒꯤ ꯇꯣꯞ ꯇꯣꯞꯄ ꯃꯤ ꯃꯈꯜ ꯑꯃꯅꯤ꯫ ꯃꯊꯧꯅꯥ ꯂꯩꯕ ꯉꯥꯛ ꯅꯠꯇꯦ, ꯃꯤ ꯀꯅꯥꯕꯨꯁꯨ ꯊꯧꯑꯣꯏꯗꯕ, ꯃꯤꯅ ꯉꯥꯡꯕ ꯇꯥꯗꯕ ꯃꯤꯇꯥꯅꯤ꯫ ꯑꯗꯨꯃꯛꯅꯁꯨ ꯆꯣꯡꯊꯥ ꯃꯤꯌꯥ ꯑꯣꯏꯈꯤꯕꯅꯤ꯫ ꯕꯣꯔꯥ ꯆꯥꯎꯕꯒꯤ ꯂꯥꯟꯗ ꯁꯔꯨꯛ ꯌꯥꯔꯨꯕꯒꯤꯗꯃꯛ ꯆꯣꯡꯊꯥ ꯃꯤꯌꯥ ꯏꯪ ꯁꯣꯛ 1886ꯇꯒꯤ 1889 ꯐꯥꯎꯕ ꯐꯥꯗꯣꯛ ꯇꯥꯈꯤ꯫ ꯁꯨꯔꯆꯟꯗ꯭ꯔ ꯃꯍꯥꯔꯥꯖꯅ ꯁꯦꯞꯇꯦꯝꯕꯔ 23, 1890ꯗ ꯃꯅꯤꯄꯨꯔꯒꯤ ꯁꯤꯡꯍꯥꯁꯟ ꯊꯥꯗꯣꯛꯂꯝꯂꯒ ꯕ꯭ꯔꯤꯟꯗꯥꯕꯟ ꯕꯥꯁ ꯇꯧꯈ꯭ꯔꯒꯦ ꯍꯥꯏꯅ ꯂꯦꯡꯈ꯭ꯔꯕ ꯃꯇꯨꯡꯗ, ꯃꯅꯥꯎ ꯏꯕꯨꯡꯉꯣ ꯀꯨꯂꯆꯟꯗ꯭ꯔꯅ ꯅꯤꯡꯊꯧ ꯇꯤꯀꯦꯟꯗ꯭ꯔꯖꯤꯠ ꯖꯨꯕꯔꯥꯖ ꯍꯦꯛ ꯑꯣꯏꯔꯕꯗ ꯆꯣꯡꯊꯥ ꯃꯤꯌꯥꯕꯨ ꯀꯩꯁꯨꯝꯁꯪꯗꯒꯤ ꯊꯥꯗꯣꯛꯈꯤ ꯑꯃꯁꯨꯡ ꯃꯍꯥꯛꯀꯤ ꯑꯣꯏ ꯊꯪꯕ ꯄꯥꯝꯕꯣꯝ ꯑꯣꯏꯅ ꯃꯅꯥꯛꯇ ꯂꯦꯡꯗꯅ ꯊꯝꯈꯤ꯫ ꯆꯣꯡꯊꯥ ꯃꯤꯌꯥꯒ ꯖꯨꯕꯔꯥꯖ ꯇꯤꯀꯦꯟꯗ꯭ꯔꯖꯤꯠꯀ ꯀꯌꯥ ꯌꯥꯝꯅ ꯅꯛꯅ ꯃꯔꯤ ꯊꯝꯅꯈꯤꯕꯒꯦ ꯍꯥꯏꯕꯁꯤ ꯕ꯭ꯔꯤꯇꯤꯁꯁꯤꯡꯒꯤ ꯔꯦꯀꯣꯔꯗꯇ ꯌꯥꯎꯔꯤ꯫ ꯃꯈꯣꯏ ꯑꯅꯤ ꯑꯁꯤ ꯆꯥꯕꯗꯁꯨ ꯇꯨꯝꯕꯗꯁꯨ ꯉꯥꯏꯍꯥꯛꯇ ꯊꯥꯅꯗꯦ ꯍꯥꯏꯅ ꯏꯔꯝꯃꯤ꯫ ꯕ꯭ꯔꯤꯇꯤꯁꯁꯤꯡꯗ ꯅꯠꯇꯦ, ꯃꯍꯥꯛꯀꯤ ꯕꯤꯆꯥꯔꯒꯤ ꯃꯇꯝꯗ ꯃꯩꯇꯩ ꯁꯥꯈꯤꯁꯤꯡꯅꯁꯨ ꯖꯕꯥꯟ ꯄꯤꯕ ꯃꯇꯝꯗ ꯋꯥꯍꯩ ꯑꯁꯤꯃꯛ ꯁꯤꯖꯤꯟꯅꯈꯤ꯫ ꯏꯪ ꯁꯣꯛ 1891ꯒꯤ ꯃꯥꯔꯆ 22 ꯑꯃꯁꯨꯡ 23ꯗ ꯑꯁꯥꯝꯒꯤ ꯆꯤꯐ ꯀꯃꯤꯁꯅꯔ ꯃꯤꯁꯇꯔ ꯀ꯭ꯋꯤꯟꯇꯟꯅ ꯗꯔꯕꯥꯔ ꯀꯧꯗꯨꯅ ꯖꯨꯕꯔꯥꯖ ꯇꯤꯀꯦꯟꯗ꯭ꯔꯖꯤꯠꯄꯨ ꯐꯣꯡꯅ ꯐꯥꯒꯦ ꯍꯣꯠꯅꯕ ꯊꯧꯔꯥꯡ ꯑꯗꯨ ꯃꯥꯏ ꯄꯥꯛꯈꯤꯗ꯭ꯔꯦ꯫ ꯃꯔꯝ ꯑꯗꯨꯅ ꯃꯍꯥꯛꯅ ꯖꯨꯕꯔꯥꯖꯄꯨ ꯅꯝꯗꯨꯅ ꯐꯥꯅꯕ ꯊꯧꯔꯥꯡ ꯑꯣꯏꯅ ꯃꯥꯔꯆ 23ꯗ ꯕ꯭ꯔꯤꯇꯤꯁ ꯁꯤꯐꯥꯏꯁꯤꯡꯅ ꯀꯪꯂꯥꯗ ꯑꯍꯤꯡ ꯂꯣꯟꯅ ꯂꯥꯟꯗꯥꯅꯕ ꯍꯨꯀꯨꯝ ꯄꯤꯔꯝꯃꯤ꯫ ꯅꯣꯡ ꯉꯥꯟꯐꯨꯡ ꯉꯥꯟꯐꯨꯡ ꯇꯧꯔꯛꯄ ꯃꯇꯝꯗ ꯕ꯭ꯔꯤꯇꯤꯁ ꯂꯥꯟꯃꯤꯁꯤꯡꯅ ꯖꯨꯕꯔꯥꯖꯀꯤ ꯁꯪꯒꯥꯏꯗ ꯂꯥꯟꯗꯥꯔꯛꯇꯨꯅ ꯇꯤꯀꯦꯟꯗ꯭ꯔꯖꯤꯠꯄꯨ ꯐꯥꯅꯕ ꯍꯣꯠꯅꯔꯛꯄꯗ, ꯃꯇꯝ ꯑꯗꯨꯗ ꯁꯪꯒꯥꯏ ꯁꯪꯂꯤꯕꯁꯤꯡꯗꯤ ꯅꯤꯔꯟꯖꯟ ꯁꯨꯕꯦꯗꯥꯔ ꯑꯃꯁꯨꯡ ꯆꯣꯡꯊꯥ ꯃꯤꯌꯥꯅꯤ꯫ ꯖꯨꯕꯔꯥꯖꯇꯤ ꯅꯨꯃꯤꯠ ꯑꯗꯨꯗ ꯃꯥꯒꯤ ꯁꯪꯒꯥꯏꯗ ꯑꯍꯤꯡ ꯂꯦꯛꯈꯤꯗꯦ꯫ ꯀꯣꯅꯨꯡꯗ ꯃꯍꯥꯔꯥꯖꯀꯤ ꯂꯩꯐꯝꯗ ꯆꯪꯗꯨꯅ ꯂꯩꯔꯝꯃꯤ꯫ ꯇꯤꯀꯦꯟꯗ꯭ꯔꯖꯤꯠ ꯑꯔꯥꯏꯕ ꯃꯤꯁꯛ ꯅꯠꯇꯦ꯫ ꯇꯨꯡꯗ ꯊꯣꯔꯛꯀꯗꯕ ꯄꯥꯎꯃꯤꯠ ꯂꯣꯏꯅꯃꯛ ꯎꯕ ꯉꯝꯕ ꯃꯤꯁꯛꯅꯤ꯫ ꯃꯃꯥꯡꯒꯤ ꯅꯨꯃꯤꯠ, ꯍꯥꯏꯕꯗꯤ ꯇꯥꯡ 22 ꯑꯃꯁꯨꯡ 23ꯗ ꯆꯤꯐ ꯀꯃꯤꯁꯅꯔ ꯃꯤꯁꯇꯔ ꯀ꯭ꯋꯤꯟꯇꯟꯅ ꯍꯟꯅ ꯍꯟꯅ ꯀꯧꯕ ꯗꯔꯕꯥꯔꯗ ꯃꯍꯥꯛ ꯆꯠꯈꯤꯗꯦ꯫ ꯃꯍꯥꯔꯥꯖ ꯀꯨꯂꯆꯟꯗ꯭ꯔ ꯑꯃꯁꯨꯡ ꯑꯉꯝ ꯑꯊꯧ ꯄꯨꯝꯕ ꯁꯨꯅ ꯌꯥꯎꯔꯕꯁꯨ ꯇꯤꯀꯦꯟꯗ꯭ꯔꯖꯤꯠ ꯌꯥꯎꯗ꯭ꯔꯕꯗꯤ ꯗꯔꯕꯥꯔ ꯐꯝꯁꯤ ꯍꯥꯏꯕ ꯀ꯭ꯋꯤꯟꯇꯟꯅ ꯌꯥꯈꯤꯗꯦ꯫ ꯃꯁꯤꯗꯒꯤ ꯃꯌꯦꯛ ꯁꯦꯡꯂꯦ ꯃꯗꯨꯗꯤ ꯍꯟꯗꯛꯀꯤ ꯃꯤꯁꯇꯔ ꯀ꯭ꯋꯤꯟꯇꯟꯅ ꯀꯧꯔꯤꯕ ꯗꯔꯕꯥꯔ ꯑꯁꯤ ꯁꯨꯞꯅꯇꯒꯤ ꯇꯤꯀꯦꯟꯗ꯭ꯔꯖꯤꯠꯄꯨ ꯐꯥꯅꯕ ꯁꯤꯟꯕ ꯊꯧꯔꯥꯡ ꯑꯃꯅꯤ꯫ ꯃꯔꯝ ꯑꯁꯤꯅ ꯕ꯭ꯔꯤꯇꯤꯁꯅ ꯃꯈꯥ ꯇꯥꯅ ꯆꯠꯊꯔꯛꯄ ꯌꯥꯕ ꯊꯧꯔꯥꯡ ꯀꯌꯥꯕꯨ ꯆꯤꯡꯅꯔꯛꯄꯗꯒꯤ ꯑꯍꯤꯡ ꯑꯗꯨ ꯖꯨꯕꯔꯥꯖꯅ ꯃꯥꯒꯤ ꯁꯪꯒꯥꯏꯗ ꯂꯦꯛꯈꯤꯗꯦ꯫ ꯕ꯭ꯔꯤꯇꯤꯁꯁꯤꯡꯅꯗꯤ ꯃꯗꯨ ꯈꯪꯂꯝꯗꯦ꯫ ꯑꯗꯨꯕꯨ ꯖꯨꯕꯔꯥꯖꯀꯤ ꯁꯪꯒꯥꯏꯗꯤ ꯆꯣꯡꯊꯥ ꯃꯤꯌꯥ ꯑꯃꯁꯨꯡ ꯅꯤꯔꯟꯖꯟ ꯁꯨꯕꯦꯗꯥꯔꯅ ꯃꯤꯀꯨꯞ ꯅꯥꯍꯨꯝ ꯁꯤꯡꯅ ꯆꯦꯛꯁꯤꯟꯅ ꯉꯥꯛꯇꯨꯅ ꯂꯩꯈꯤ꯫ ꯃꯥꯔꯆ 23ꯒꯤ ꯅꯣꯡꯉꯥꯜꯂꯝꯗꯥꯏꯗ ꯕ꯭ꯔꯤꯇꯤꯁꯁꯤꯡꯒ ꯃꯇꯝ ꯈꯔ ꯅꯣꯡꯃꯩ ꯀꯥꯞꯅꯔꯕ ꯃꯇꯨꯡꯗ ꯆꯣꯡꯊꯥ ꯃꯤꯌꯥ ꯑꯃꯁꯨꯡ ꯅꯤꯔꯟꯖꯟ ꯁꯨꯕꯦꯗꯥꯔ ꯃꯈꯣꯏ ꯑꯅꯤꯃꯛ ꯅꯤꯡꯊꯧꯒꯤ ꯁꯪꯒꯥꯏ ꯇꯝꯅ ꯆꯦꯜꯂꯛꯈꯤ꯫ ꯃꯐꯝꯗꯨ ꯌꯧꯔꯒ ꯂꯥꯟꯃꯤꯁꯤꯡꯕꯨ ꯊꯧꯅꯥ ꯂꯩꯅ ꯁꯤꯕ ꯀꯤꯗꯅ ꯂꯥꯟꯊꯦꯡꯅꯒꯗꯕꯅꯤ ꯍꯥꯏꯅ ꯄꯨꯛꯅꯤꯡ ꯊꯧꯒꯠꯇꯨꯅ ꯂꯥꯎꯔꯝꯃꯤ꯫ ꯅꯤꯡꯊꯧꯅ ꯂꯩꯔꯤꯕ ꯁꯪꯒꯥꯏ ꯌꯨꯝꯐꯝꯒꯤ ꯍꯦꯛ ꯅꯣꯡꯄꯣꯛ ꯊꯪꯕꯗ ꯏꯝꯐꯥꯜ ꯇꯨꯔꯦꯜ ꯆꯦꯜꯂꯤ꯫ ꯇꯨꯔꯦꯜ ꯑꯁꯤꯒꯤ ꯃꯊꯛꯇ ꯊꯣꯡ ꯑꯃ ꯂꯩꯔꯝꯃꯤ, ꯅꯣꯡꯄꯣꯛ ꯊꯣꯡ ꯍꯥꯏꯅ ꯈꯪꯅꯩ꯫ ꯅꯣꯡꯄꯣꯛ ꯊꯣꯡ ꯃꯅꯥꯛꯇ ꯆꯤꯡꯅꯥꯡ ꯈꯣꯡꯅꯥꯡ ꯀꯧꯕ ꯌꯥꯝꯅ ꯃꯃꯤꯡ ꯂꯩꯕ ꯈꯣꯡꯅꯥꯡ ꯑꯃ ꯍꯧꯔꯝꯃꯤ꯫ ꯃꯅꯥꯛꯇ ꯃꯩꯇꯩꯒꯤ ꯌꯨꯝ ꯈꯔꯁꯨ ꯇꯥꯔꯝꯃꯤ꯫ ꯆꯤꯡꯅꯥꯡ ꯈꯣꯡꯅꯥꯡꯗ ꯂꯩꯕ ꯌꯨꯝ ꯃꯌꯥꯝ ꯑꯃ ꯃꯩ ꯊꯥꯗꯨꯅ ꯕ꯭ꯔꯤꯇꯤꯁꯅ ꯃꯔꯥꯜ ꯂꯩꯇꯕ ꯅꯨꯄꯤ ꯑꯉꯥꯡ ꯄ꯭ꯔꯖꯥ ꯀꯌꯥꯕꯨ ꯇꯝꯊꯤꯅ ꯍꯥꯠꯂꯕ ꯃꯇꯝꯗ ꯆꯣꯡꯊꯥ ꯃꯤꯌꯥꯅ ꯂꯩꯁꯥꯡ ꯖꯃꯟꯗꯥꯔ, ꯑꯊꯣꯛꯄꯝ ꯗꯦꯋꯥꯟ ꯃꯆꯥ ꯑꯃꯁꯨꯡ ꯈꯨꯝꯕꯣꯡ ꯁꯨꯕꯦꯗꯥꯔꯒ ꯂꯣꯏꯅꯅ ꯆꯤꯡꯅꯥꯡ ꯈꯣꯡꯅꯥꯡ ꯃꯈꯣꯡꯗ ꯕ꯭ꯔꯤꯇꯤꯁꯁꯤꯡꯒ ꯑꯀꯟꯕ ꯂꯥꯟ ꯁꯣꯛꯅꯈꯤ꯫ ꯁꯨꯞꯅꯒꯤ ꯆꯣꯡꯊꯥ ꯃꯤꯌꯥ ꯃꯊꯟꯇꯃꯛ ꯍꯤꯡꯍꯧꯏ꯫ ꯑꯇꯩ ꯑꯊꯧꯕ ꯑꯍꯨꯝꯗꯤ ꯀꯪꯂꯥꯕꯨ ꯀꯟꯅꯕ ꯍꯣꯠꯅꯕꯗ ꯕ꯭ꯔꯤꯇꯤꯁꯀꯤ ꯃꯈꯨꯠꯇ ꯃꯊ꯭ꯋꯥꯏ ꯃꯥꯡꯈꯤ꯫ ꯅꯨꯃꯤꯗꯥꯡ ꯋꯥꯏꯔꯝꯗ ꯂꯥꯟ ꯂꯦꯞꯅꯔꯦ꯫ ꯃꯤꯁꯇꯔ ꯀ꯭ꯋꯤꯟꯇꯟꯅ ꯆꯤꯡꯗꯨꯅ ꯁꯥꯍꯦꯕ ꯃꯉꯥ ꯀꯪꯂꯥ ꯃꯅꯨꯡꯗ ꯗꯔꯕꯥꯔ ꯇꯧꯕ ꯆꯪꯂꯛꯈꯤ꯫ ꯗꯔꯕꯥꯔ ꯍꯣꯜꯗꯨ ꯊꯣꯡ ꯂꯣꯟꯁꯤꯜꯂꯝꯗꯨꯅ ꯗꯔꯕꯥꯔ ꯃꯃꯥꯡꯗ ꯂꯝꯕꯤꯗ ꯆꯧꯀ꯭ꯔꯤ ꯈꯔ ꯊꯥꯔꯒ ꯗꯔꯕꯥꯔ ꯆꯠꯊꯈꯤ꯫ ꯃꯩꯇꯩꯁꯤꯡꯒꯤ ꯅꯥꯀꯜꯗ ꯖꯣꯕꯔꯥꯖ ꯇꯤꯀꯦꯟꯗ꯭ꯔꯖꯤꯠ, ꯊꯪꯒꯥꯜ ꯖꯦꯅꯔꯦꯜ, ꯒꯤꯔꯤꯙꯥꯔꯤ ꯁꯤꯡ ꯑꯉꯣꯝ ꯅꯤꯡꯊꯧ, ꯀꯔꯅꯦꯜ ꯁꯥꯃꯨꯅꯆꯤꯡꯕ ꯑꯉꯝ ꯑꯊꯧ ꯀꯌꯥ ꯌꯥꯎꯈꯤ꯫ ꯃꯇꯝ ꯑꯗꯨꯗ ꯆꯣꯡꯊꯥ ꯃꯤꯌꯥꯁꯨ ꯖꯨꯕꯔꯥꯖꯀꯤ ꯊꯧꯒꯜ ꯇꯧꯗꯨꯅ ꯂꯩꯈꯤ꯫ ꯇꯧꯏꯒꯨꯝꯕꯁꯨꯡ ꯈꯟꯅꯕ ꯑꯗꯨꯗꯗꯤ ꯃꯍꯥꯛ ꯁꯔꯨꯛ ꯌꯥꯈꯤꯗꯦ꯫ ꯆꯨꯝꯅꯒꯤ ꯚꯥꯕꯣꯛ ꯑꯃ ꯑꯣꯏꯅ ꯌꯦꯡꯕꯗꯅꯤ꯫ ꯑꯁꯥꯝꯒꯤ ꯆꯤꯐ ꯀꯃꯤꯁꯅꯔ ꯃꯤꯁꯇꯔ ꯀ꯭ꯋꯤꯟꯇꯟ ꯑꯃꯁꯨꯡ ꯃꯅꯤꯄꯨꯔꯒꯤ ꯄꯣꯂꯤꯇꯤꯀꯦꯜ ꯑꯦꯖꯦꯟꯠ ꯃꯤꯁꯇꯔ ꯒ꯭ꯔꯤꯝꯋꯨꯗꯅꯆꯤꯡꯕ ꯁꯥꯍꯦꯕ ꯃꯉꯥ ꯀꯪꯂꯥ ꯁꯥ ꯃꯃꯥꯡꯗ ꯁꯪꯂꯤꯡꯕꯅ ꯃꯉꯛ ꯀꯛꯇꯨꯅ ꯍꯥꯠꯈ꯭ꯔꯦ ꯍꯥꯏꯕꯁꯤ ꯚꯥꯔꯠ ꯁꯔꯀꯥꯔꯅ ꯃꯇꯝ ꯁꯥꯡꯅ ꯈꯪꯈꯤꯗꯦ꯫ ꯃꯈꯣꯏꯅ ꯈꯜꯂꯝꯕꯅ ꯃꯩꯇꯩꯁꯤꯡꯅ ꯁꯥꯍꯦꯕꯁꯤꯡ ꯑꯗꯨ ꯐꯥꯔꯒ ꯆꯨꯝꯅꯒꯤ ꯕꯟꯗꯤ ꯑꯣꯏꯅ ꯊꯝꯂꯤꯕꯅꯤ, ꯃꯁꯤꯇꯅꯤ꯫ ꯃꯔꯝ ꯑꯁꯤꯅ ꯃꯩꯇꯩꯁꯤꯡꯒꯤ ꯃꯈꯨꯠꯇꯒꯤ ꯕꯟꯗꯤꯁꯤꯡ ꯑꯗꯨ ꯀꯟꯅꯅꯕ ꯏꯍꯥꯟ ꯍꯥꯟꯅ ꯃꯅꯤꯄꯨꯔ ꯇꯝꯅ ꯆꯪꯁꯤꯜꯂꯛꯈꯤꯕ ꯕ꯭ꯔꯤꯇꯤꯁ ꯂꯥꯟꯃꯤꯗꯤ ꯂꯦꯐꯇꯤꯅꯦꯟꯠ C.J.W. ꯒ꯭ꯔꯥꯟꯠꯀꯤ ꯈꯨꯠꯄꯨꯅꯤ꯫ ꯂꯥꯡꯊꯕꯥꯜꯗ ꯖꯃꯥꯗꯥꯔ ꯕꯤꯔꯕꯜ ꯅꯥꯒꯞꯀꯣꯇꯤꯒꯤ ꯂꯨꯆꯤꯡ ꯃꯈꯥꯗ ꯕ꯭ꯔꯤꯇꯤꯁ ꯒꯦꯔꯤꯁꯟꯒꯤ ꯒꯣꯔꯈꯥ ꯁꯤꯐꯥꯏ 35 ꯇꯨꯃꯨꯔꯣꯝꯗ ꯆꯦꯜꯂꯛꯄ ꯀꯥꯡꯕꯨ ꯑꯁꯤꯒ 12ꯁꯨꯕ ꯃꯗ꯭ꯔꯥꯁ ꯏꯟꯐꯦꯟꯇ꯭ꯔꯤꯒꯤ ꯂꯦꯐꯇꯤꯅꯦꯟꯠ C.J.W. ꯒ꯭ꯔꯥꯟꯠꯀꯤ ꯁꯤꯐꯥꯏꯁꯤꯡꯒ ꯑꯄꯨꯟꯕ ꯂꯥꯟꯃꯤ 80 ꯂꯣꯏꯅꯅ ꯃꯥꯔꯆ 28, 1891 ꯏꯪꯗ ꯇꯨꯃꯨꯗꯒꯤ ꯃꯅꯤꯄꯨꯔ ꯇꯝꯅ ꯆꯪꯁꯤꯜꯂꯛꯈꯤ ꯑꯃꯁꯨꯡ ꯊꯧꯕꯥꯜ ꯑꯊꯣꯛꯄꯝꯗ ꯑꯔꯣꯡ ꯇꯨꯔꯦꯜ ꯃꯄꯥꯟꯗ ꯀꯦꯝꯞ ꯁꯥꯗꯨꯅ ꯂꯩꯔꯝꯃꯤ꯫ ꯕ꯭ꯔꯤꯇꯤꯁ ꯂꯥꯟꯃꯤ ꯈꯔ ꯊꯧꯕꯥꯜꯗ ꯇꯦꯡꯒꯣꯜ ꯁꯥꯗꯨꯅ ꯂꯩꯔꯦ ꯍꯥꯏꯕ ꯄꯥꯎ ꯑꯁꯤ ꯐꯪꯕꯗ ꯃꯍꯥꯔꯥꯖ ꯀꯨꯂꯆꯟꯗ꯭ꯔꯅ ꯃꯅꯥꯎ ꯏꯕꯨꯡꯉꯣ ꯁꯦꯅꯥꯄꯇꯤ ꯑꯉꯧ ꯁꯅꯥꯒꯤ ꯃꯈꯥꯗ ꯁꯤꯐꯥꯏ 800ꯒ ꯂꯣꯏꯅꯅ ꯆꯣꯡꯊꯥ ꯃꯤꯌꯥꯕꯨ ꯕ꯭ꯔꯤꯇꯤꯁ ꯇꯦꯡꯒꯣꯜ ꯊꯨꯒꯥꯏꯅꯕ ꯊꯧꯕꯥꯜꯗ ꯊꯥꯔꯝꯃꯤ꯫ ꯑꯍꯥꯟꯕ ꯈꯨꯠ ꯊꯣꯛꯅꯕ ꯃꯇꯝꯗ ꯕ꯭ꯔꯤꯇꯤꯁꯀꯤ ꯇꯦꯡꯒꯣꯜ ꯊꯨꯒꯥꯏꯕ ꯉꯝꯗ꯭ꯔꯗꯨꯅ ꯆꯣꯡꯊꯥ ꯃꯤꯌꯥ ꯀꯣꯅꯨꯡꯗ ꯍꯜꯂꯛꯂꯒ ꯇꯣꯞ ꯑꯅꯤ ꯄꯨꯕꯒ ꯂꯣꯏꯅꯅ ꯑꯃꯨꯛ ꯍꯟꯅ ꯊꯧꯕꯥꯜꯗ ꯂꯥꯛꯂꯝꯃꯤ꯫ ꯇꯣꯞ ꯑꯗꯨ ꯊꯧꯕꯥꯜꯒꯤ ꯇꯣꯝꯖꯤꯡ ꯆꯤꯡꯗꯨꯝ ꯃꯊꯛꯇ ꯈꯤꯜꯂꯒ ꯂꯦꯐꯇꯤꯅꯦꯟꯠ ꯒ꯭ꯔꯥꯟꯠ ꯑꯃꯁꯨꯡ ꯃꯍꯥꯛꯀꯤ ꯁꯤꯐꯥꯏꯁꯤꯡꯅ ꯑꯊꯣꯛꯄꯝꯗ ꯊꯨꯞꯇꯨꯅ ꯂꯩꯔꯤꯕ ꯃꯐꯝ ꯑꯗꯨ ꯇꯝꯅ ꯕꯣꯝ ꯀꯥꯞꯁꯤꯜꯂꯝꯃꯤ꯫ ꯊꯣꯏꯒꯨ ꯑꯃꯁꯨꯡ ꯁꯔꯀꯥꯔꯒꯤ ꯂꯥꯟꯃꯤꯁꯤꯡꯗ ꯊꯣꯏꯗꯣꯛꯅ ꯑꯃꯥꯡ ꯑꯇꯥ ꯊꯣꯛꯍꯟꯕ ꯉꯝꯂꯝꯗꯦ꯫ ꯕꯣꯝ ꯀꯥꯞꯄ ꯂꯦꯞꯂꯦ꯫ ꯆꯣꯡꯊꯥ ꯃꯤꯌꯥꯅ ꯃꯥꯡ ꯊꯥꯗꯨꯅ ꯕ꯭ꯔꯤꯇꯤꯁ ꯂꯥꯟꯃꯤꯁꯤꯡꯒ ꯍꯛꯊꯦꯡꯅꯅ ꯂꯥꯟꯊꯦꯡꯅꯕ ꯍꯧꯔꯝꯃꯤ꯫ ꯑꯀꯟꯕ ꯂꯥꯟ ꯁꯣꯛꯅꯗꯨꯅ ꯅꯣꯡꯃꯩ ꯀꯥꯞꯅꯔꯕ ꯐꯥꯎꯕꯗ ꯕ꯭ꯔꯤꯇꯤꯁ ꯂꯥꯟꯃꯤꯁꯤꯡꯕꯨ ꯃꯥꯏꯊꯤꯕ ꯄꯤꯕ ꯉꯝꯗ꯭ꯔꯗꯨꯅ ꯆꯣꯡꯊꯥ ꯃꯤꯌꯥ ꯑꯃꯁꯨꯡ ꯃꯩꯇꯩꯒꯤ ꯂꯥꯟꯃꯤꯁꯤꯡ ꯀꯣꯅꯨꯡ ꯇꯥꯅ ꯂꯥꯟ ꯍꯟꯗꯣꯔꯛꯈꯤ꯫ ꯂꯦꯐꯇꯤꯅꯦꯟꯠ ꯒ꯭ꯔꯥꯟꯠꯀꯤ ꯀꯥꯡꯕꯨ ꯑꯗꯨ ꯃꯥꯏꯊꯤꯕ ꯄꯤꯕ ꯉꯝꯗ꯭ꯔꯕꯁꯨ ꯆꯣꯡꯊꯥ ꯃꯤꯌꯥꯅ ꯁꯤꯕ ꯀꯤꯗꯅ ꯊꯧꯕꯥꯜ ꯑꯊꯣꯛꯄꯝꯗ ꯃꯊꯧꯅꯥ ꯂꯩꯅ ꯁꯣꯛꯅꯈꯤꯕ ꯂꯥꯟ ꯑꯗꯨ ꯊꯣꯏꯗꯣꯛꯅ ꯁꯤꯡꯊꯥꯅꯤꯡꯉꯥꯏ ꯑꯣꯏꯈꯤ꯫ ꯃꯁꯤꯒꯤ ꯄ꯭ꯔꯃꯥꯟꯗꯤ ꯃꯍꯥꯛꯅ ꯂꯥꯟ ꯑꯁꯤ ꯍꯦꯛ ꯍꯜꯂꯛꯄ ꯃꯇꯝꯗ ꯃꯍꯥꯔꯥꯖꯅ ꯃꯉꯣꯟꯗ ꯃꯦꯖꯔ ꯐꯝ ꯄꯤꯔꯝꯃꯤ꯫ ꯑꯃꯔꯣꯝꯗ ꯕ꯭ꯔꯤꯇꯤꯁ ꯁꯔꯀꯥꯔꯅꯁꯨ ꯃꯈꯣꯏꯒꯤ ꯂꯥꯟꯃꯤ ꯂꯨꯆꯤꯡꯕ ꯂꯦꯐꯇꯤꯅꯦꯟꯠ C.J.W. Grant ꯁꯨꯞꯅꯒꯤ ꯃꯥꯒꯤ ꯁꯤꯐꯥꯏ 80 ꯈꯛꯇꯅ ꯃꯩꯇꯩꯁꯤꯡꯅ ꯑꯍꯨꯝꯂꯛ ꯍꯟꯅ ꯂꯥꯛꯁꯤꯟꯅꯕ ꯍꯣꯠꯅꯔꯛꯄꯗꯨ ꯌꯥꯝꯅ ꯃꯊꯧꯅꯥ ꯂꯩꯅ ꯑꯃꯁꯨꯡ ꯍꯩꯁꯤꯡꯅ ꯊꯤꯡꯗꯨꯅ ꯊꯝꯈꯤꯕꯒꯤꯗꯃꯛ ꯃꯍꯥꯛꯄꯨ ꯃꯦꯖꯔ ꯑꯣꯏꯅ ꯄ꯭ꯔꯃꯣꯁꯟ ꯄꯤꯈꯤ꯫ ꯕꯤꯂꯥꯠꯀꯤ ꯃꯍꯥꯔꯥꯅꯤꯅꯁꯨ ꯃꯉꯣꯟꯗ ꯚꯤꯛꯇꯣꯔꯤꯌꯥ ꯀ꯭ꯔꯣꯁ ꯄꯤꯗꯨꯅ ꯏꯀꯥꯏ ꯈꯨꯝꯅꯈꯤ꯫ ꯃꯁꯤꯗꯒꯤ ꯑꯩꯈꯣꯏꯅ ꯈꯪꯕ ꯉꯝꯃꯤ, ꯊꯧꯕꯥꯜ ꯑꯊꯣꯛꯄꯝꯗ ꯆꯣꯡꯊꯥ ꯃꯤꯌꯥꯅ ꯁꯣꯛꯅꯈꯤꯕ ꯂꯥꯟ ꯑꯗꯨ ꯑꯆꯝꯕ ꯅꯠꯇꯦ, ꯇꯁꯦꯡꯅ ꯃꯥꯏꯀꯩ ꯑꯅꯤꯃꯛꯀꯤ ꯑꯀꯟꯕ ꯂꯥꯟꯐꯝꯅꯤ꯫ ꯇꯨꯃꯨꯔꯣꯝꯗꯒꯤ ꯁꯤꯐꯥꯏ 1000 ꯁꯒꯣꯜ ꯇꯣꯡꯕ ꯂꯥꯟꯃꯤ ꯑꯃꯁꯨꯡ ꯅꯣꯡꯃꯩ ꯇꯣꯞ ꯂꯣꯏꯅꯔꯗꯨꯅ ꯕ꯭ꯔꯤꯇꯤꯁꯀꯤ ꯂꯥꯟꯃꯤꯅ ꯀꯣꯅꯨꯡ ꯇꯝꯂꯛꯂꯦ ꯍꯥꯏꯕ ꯄꯥꯎ ꯐꯪꯕꯗ ꯀꯨꯂꯆꯟꯗ꯭ꯔ ꯃꯍꯥꯔꯥꯖꯅ ꯃꯅꯥꯎ ꯏꯕꯨꯡꯉꯣ ꯋꯥꯡꯈꯩꯔꯥꯛꯄ ꯃꯩꯄꯥꯛꯁꯅꯥ ꯑꯣꯔꯐꯦ ꯂꯣꯀꯦꯟꯗ꯭ꯔ ꯕꯤꯔꯖꯤꯠ ꯁꯤꯡꯕꯨ ꯁꯦꯅꯥꯄꯇꯤ ꯍꯥꯞꯇꯨꯅ ꯔꯨꯗ꯭ꯔ ꯁꯤꯡ ꯌꯦꯟꯈꯣꯏꯕ ꯃꯦꯖꯔꯅ ꯊꯧꯒꯜ ꯇꯧꯗꯨꯅ ꯂꯥꯛꯂꯒ ꯊꯧꯕꯥꯜꯗ ꯇꯦꯡꯒꯣꯜ ꯁꯥꯔꯝꯃꯤ꯫ ꯑꯦꯄ꯭ꯔꯤꯜ 19, 1891ꯗ ꯁꯤꯐꯥꯏ 400ꯒ ꯂꯣꯏꯅꯅ ꯃꯦꯖꯔ ꯆꯣꯡꯊꯥꯃꯤꯌꯥ ꯑꯃꯁꯨꯡ ꯃꯦꯖꯔ ꯄꯥꯎꯅꯥ ꯕ꯭ꯔꯖꯕꯥꯁꯤꯕꯨ ꯃꯅꯤꯄꯨꯔ ꯇꯝꯅ ꯆꯪꯁꯤꯜꯂꯛꯂꯤꯕ ꯕ꯭ꯔꯤꯇꯤꯁꯁꯤꯡꯒꯤ ꯂꯥꯟꯃꯤꯕꯨ ꯄꯂꯦꯜꯗ ꯊꯦꯡꯅꯅꯕ ꯋꯥꯡꯈꯩꯔꯥꯛꯄꯅ ꯌꯥꯊꯪ ꯄꯤꯔꯝꯃꯤ꯫ ꯆꯍꯤ ꯌꯦꯡꯅꯔꯨꯔꯕꯗꯤ ꯄꯥꯎꯅꯥ ꯃꯦꯖꯔꯅ ꯆꯣꯡꯊꯥꯃꯤꯌꯥꯗꯒꯤ ꯆꯍꯤ 8 ꯍꯜꯂꯤ꯫ ꯃꯦꯖꯔ ꯐꯝ ꯀꯥꯈꯤꯕꯗꯤ ꯅꯣꯡꯃꯇꯗꯅꯤ꯫ ꯊꯣꯏꯒꯨ ꯑꯃꯁꯨꯡ ꯅꯍꯥ ꯑꯣꯏꯔꯤꯕ ꯆꯣꯡꯊꯥꯃꯤꯌꯥꯕꯨ ꯅꯤꯡꯊꯧꯅ ꯃꯀꯣꯛ ꯊꯣꯡꯕ ꯂꯨꯆꯤꯡꯕ ꯍꯥꯞꯈꯤ꯫ ꯑꯍꯤꯡ ꯅꯣꯡꯌꯥꯏ ꯆꯪꯂꯛꯄ ꯃꯇꯝꯗ ꯏꯟꯗꯣ ꯕꯔꯃꯥ ꯔꯣꯗꯀꯤ ꯃꯇꯨꯡ ꯏꯟꯗꯨꯅ ꯄꯂꯦꯟ ꯇꯥꯅ ꯈꯣꯡꯁꯥꯜꯂꯝꯃꯤ꯫ ꯅꯣꯡ ꯉꯥꯜꯂꯛꯄ ꯃꯇꯝꯗ ꯃꯩꯇꯩ ꯂꯥꯟꯃꯤꯁꯤꯡꯅ ꯎꯔꯦ꯫ ꯕ꯭ꯔꯤꯇꯤꯁꯀꯤ ꯁꯒꯣꯜ ꯇꯣꯡꯕ ꯂꯥꯟꯃꯤꯁꯤꯡꯅ ꯅꯣꯡꯄꯣꯛꯂꯣꯝꯗ ꯅꯦꯝ ꯅꯦꯝ ꯁꯟꯗꯣꯛꯈ꯭ꯔꯤꯕ ꯂꯥꯡꯉꯊꯦꯟ ꯆꯤꯡꯖꯤꯟꯗꯒꯤ ꯈꯦꯕ ꯆꯤꯡ ꯐꯥꯎꯕ ꯊꯟꯅ ꯂꯩꯔꯝꯂꯦ꯫ ꯃꯁꯤꯅ ꯃꯔꯝ ꯑꯣꯏꯗꯨꯅ ꯄꯂꯦꯟ ꯌꯧꯅ ꯆꯪꯁꯤꯟꯕ ꯉꯝꯗ꯭ꯔꯗꯨꯅ ꯈꯣꯡꯖꯣꯝ ꯇꯨꯔꯦꯟꯒꯤ ꯇꯣꯔꯕꯥꯟꯗ ꯂꯥꯟꯕꯟ ꯁꯥꯔꯝꯃꯤ꯫ ꯇꯦꯡꯒꯣꯜ ꯁꯥꯔꯤꯕ ꯃꯐꯝ ꯑꯁꯤ ꯏꯟꯗꯣ ꯕꯔꯃꯥ ꯔꯣꯗꯇꯒꯤ ꯒꯖ 200 ꯊꯥꯞꯄꯤ ꯑꯃꯁꯨꯡ ꯕ꯭ꯔꯤꯇꯤꯁꯅ ꯇꯣꯞ ꯈꯤꯜꯂꯤꯕ ꯂꯝꯕꯤꯒꯤ ꯅꯣꯡꯄꯣꯛꯇ ꯂꯩꯕ ꯆꯤꯡꯗꯨꯝ ꯃꯆꯥ ꯑꯗꯨꯗꯒꯤꯅ ꯒꯖ 1000ꯅꯤ꯫ ꯃꯩꯇꯩꯅ ꯇꯦꯡꯒꯣꯜ ꯁꯥꯔꯝꯕ ꯈꯣꯡꯖꯣꯝꯒꯤ ꯃꯐꯝ ꯑꯗꯨ ꯉꯁꯤ ꯐꯥꯎꯕꯗ ꯇꯦꯡꯒꯣꯜ ꯇꯝꯄꯥꯛ ꯑꯃꯁꯨꯡ ꯕ꯭ꯔꯤꯇꯤꯁꯅ ꯇꯣꯞ ꯈꯤꯜꯂꯝꯕ ꯂꯥꯡꯉꯊꯦꯟꯒꯤ ꯆꯤꯡ ꯃꯆꯥ ꯑꯗꯨꯕꯨꯅ ꯂꯥꯟꯉꯝ ꯆꯤꯡ ꯍꯥꯏꯅ ꯈꯪꯅꯔꯤ꯫ ꯂꯥꯟꯉꯝ ꯆꯤꯡ ꯀꯧꯈꯤꯕꯗꯤ ꯆꯤꯡ ꯑꯁꯤꯗꯒꯤ ꯕ꯭ꯔꯤꯇꯤꯁꯅ ꯇꯣꯞ ꯀꯥꯞꯊꯔꯛꯇꯨꯅ ꯃꯩꯇꯩ ꯇꯦꯡꯒꯣꯜ ꯊꯨꯒꯥꯏꯈꯤ ꯑꯃꯁꯨꯡ ꯃꯈꯣꯏꯅ ꯂꯥꯟ ꯉꯝꯈꯤ ꯍꯥꯏꯕꯗꯒꯤꯅꯤ꯫ ꯃꯩꯇꯩꯁꯤꯡꯅ ꯈꯣꯡꯖꯣꯝ ꯇꯦꯡꯒꯣꯜ ꯁꯥꯔꯤꯕ ꯃꯐꯝ ꯑꯁꯤ ꯃꯥꯏꯀꯩ ꯑꯍꯨꯝꯗ ꯈꯣꯡꯖꯣꯝ ꯇꯨꯔꯦꯟꯒꯤ ꯈꯣꯡꯂꯝꯅ ꯏꯀꯣꯏ ꯀꯣꯏꯁꯤꯟꯕ ꯃꯐꯝꯅꯤ꯫ ꯕ꯭ꯔꯤꯇꯤꯁꯁꯤꯡꯅ ꯑꯣꯛꯁꯕꯣ ꯁꯦꯞ ꯍꯥꯏꯅ ꯏꯔꯝꯃꯤ꯫ ꯆꯣꯡꯊꯥ ꯃꯤꯌꯥꯅ ꯑꯅꯦꯝꯕ ꯃꯐꯝ ꯑꯁꯤꯗ ꯇꯦꯡꯒꯣꯜ ꯁꯥꯐꯝ ꯈꯜꯂꯤꯕꯒꯤ ꯃꯔꯝꯗꯤ ꯌꯦꯛꯅꯕꯅ ꯇꯦꯡꯒꯣꯜ ꯇꯝꯅ ꯐꯨꯖꯤꯜꯂꯛꯄ ꯃꯇꯝꯗ ꯇꯨꯔꯦꯜ ꯑꯗꯨꯅ ꯈꯔꯗꯪ ꯑꯣꯏꯔꯕꯁꯨ ꯑꯄꯟꯕ ꯄꯤꯅꯕ ꯎꯄꯥꯏ ꯊꯤꯔꯛꯄꯅꯤ꯫ ꯂꯥꯟꯕꯟꯒꯤ ꯅꯣꯡꯄꯣꯛ ꯊꯪꯕ ꯁꯔꯨꯛ ꯄꯜꯒꯤ ꯃꯃꯥꯡꯃꯛꯇꯗ ꯃꯥꯏꯀꯩ ꯑꯍꯨꯝꯗ ꯏꯀꯣꯏ ꯀꯣꯏꯅ ꯊꯥꯡꯒꯄꯥꯠ ꯑꯃ ꯇꯧꯔꯝꯃꯤ꯫ ꯈꯣꯡ ꯑꯁꯤ ꯐꯨꯠ 12ꯗꯒꯤ 15 ꯐꯥꯎꯕ ꯄꯥꯛꯏ, ꯐꯨꯠ 10ꯗꯒꯤ 12 ꯐꯥꯎꯕ ꯂꯨꯔꯝꯃꯤ꯫ ꯐꯨꯠ 10 ꯂꯨꯕ ꯊꯥꯡꯒꯄꯥꯠ ꯑꯗꯨ ꯈꯣꯡꯖꯣꯝ ꯇꯨꯔꯦꯟꯒꯤ ꯏꯁꯤꯡꯅ ꯐꯨꯠ 4-5ꯔꯣꯝ ꯊꯟꯅ ꯊꯥꯖꯤꯜꯂꯒ ꯃꯗꯨꯒꯤ ꯃꯅꯨꯡꯗ ꯃꯆꯤꯟ ꯇꯨꯝꯅ ꯏꯠꯂꯕ ꯋꯥ ꯃꯌꯥꯝ ꯑꯃ ꯁꯧ ꯊꯥꯛꯇꯨꯅ ꯌꯨꯡꯂꯝꯃꯤ꯫ ꯌꯦꯛꯅꯕꯅ ꯎꯗꯅꯕ ꯈꯣꯡ ꯑꯗꯨꯒꯤ ꯃꯊꯛꯇ ꯅꯥꯄꯤ ꯁꯤꯡꯅꯥꯡꯁꯤꯡꯅ ꯀꯨꯞꯁꯜꯂꯒ ꯊꯝꯃꯤ꯫ ꯈꯣꯡ ꯑꯗꯨ ꯃꯄꯥꯟ ꯆꯞ ꯉꯝꯃꯤ꯫ ꯈꯣꯡ ꯇꯧꯕꯒꯤ ꯂꯩꯕꯥꯛ ꯑꯗꯨꯅ ꯂꯥꯟꯕꯟꯒꯤ ꯑꯀꯣꯏꯕꯗꯨ ꯐꯨꯠ 3 ꯋꯥꯡꯅ ꯂꯩꯔꯪ ꯇꯥꯈꯠꯂꯝꯃꯤ꯫ ꯂꯩꯔꯪꯒꯤ ꯃꯔꯛ ꯃꯔꯛꯇ ꯃꯥꯔꯕꯣꯞ ꯋꯥ ꯑꯆꯧꯕꯒꯤ ꯎꯇꯣꯡ ꯀꯌꯥ ꯃꯔꯨꯝ ꯍꯥꯞꯇꯨꯅ ꯅꯣꯡꯃꯩ ꯀꯥꯞꯐꯝ ꯃꯈꯨꯟ ꯁꯦꯝꯂꯝꯃꯤ꯫ ꯂꯥꯟꯕꯟꯒꯤ ꯃꯅꯨꯡ ꯊꯪꯕ ꯁꯔꯨꯛꯇ ꯄꯜ ꯃꯌꯥ ꯅꯛꯅ ꯐꯨꯠ 4.5 ꯂꯨꯕ, ꯐꯨꯠ 4.5 ꯄꯥꯛꯄ ꯀꯣꯝ ꯑꯃꯁꯨ ꯏꯀꯣꯏ ꯀꯣꯏꯅ ꯇꯧꯔꯝꯃꯤ꯫ ꯀꯣꯝ ꯃꯅꯨꯡꯗ ꯄꯥꯛꯊꯗꯨꯅ ꯂꯩꯔꯒ ꯌꯦꯛꯅꯕꯒꯤ ꯒꯨꯂꯤꯅ ꯁꯣꯛꯇꯅꯕ ꯊꯧꯔꯥꯡ ꯇꯧꯔꯤꯕꯅꯤ꯫ ꯂꯥꯟꯕꯟ ꯃꯅꯨꯡꯗ ꯏꯅ ꯀꯨꯞꯄ ꯋꯥꯌꯨꯝ ꯀꯌꯥ ꯃꯔꯨꯝ ꯁꯥꯗꯨꯅ ꯊꯝꯃꯤ꯫ ꯂꯥꯟꯃꯤꯁꯤꯡꯒꯤ ꯄꯣꯊꯥꯐꯝꯅꯤ꯫ ꯂꯥꯟꯕꯟ ꯑꯁꯤ ꯑꯊꯥꯞꯄꯗꯒꯤ ꯌꯦꯡꯕꯗ ꯌꯦꯔꯨꯝ ꯃꯑꯣꯡ ꯃꯥꯜꯂꯤ ꯑꯃꯁꯨꯡ ꯂꯥꯟꯕꯟꯒꯤ ꯄꯥꯛ ꯆꯥꯎꯕꯅ ꯑꯁꯥꯡꯕ ꯒꯖ 50 ꯑꯃꯁꯨꯡ ꯑꯄꯥꯛꯄꯅ ꯒꯖ 40ꯅꯤ꯫ ꯂꯥꯟꯕꯟ ꯑꯁꯤ ꯁꯥꯕꯗ ꯃꯍꯥꯛꯅ ꯀꯃꯥꯟꯗꯔ ꯑꯣꯏꯖꯔꯕꯁꯨ ꯄꯥꯎꯅꯥ ꯃꯦꯟꯖꯔꯒ ꯇꯥꯊꯣꯛ ꯇꯥꯁꯤꯟ ꯇꯧꯗꯨꯅ ꯊꯕꯛ ꯆꯠꯊꯕꯅꯤ꯫ ꯄꯥꯎꯅꯥ ꯃꯦꯟꯖꯔꯅꯁꯨ ꯆꯣꯡꯊꯥ ꯃꯤꯌꯥꯕꯨ ꯃꯔꯤ ꯃꯇꯥ ꯑꯣꯏꯕꯒꯤ ꯌꯥꯝꯅ ꯅꯨꯡꯁꯤꯅ ꯂꯣꯏꯅꯈꯤꯕꯅꯤ꯫ ꯃꯁꯦꯟ ꯃꯕꯥꯏ ꯊꯣꯛꯅꯩ꯫ ꯄꯥꯎꯅꯥ ꯃꯦꯟꯖꯔꯅ ꯆꯣꯡꯊꯥ ꯃꯤꯌꯥꯕꯨ ꯏꯁꯦꯟ ꯆꯣꯡꯊꯥ ꯃꯦꯟꯖꯔ ꯍꯥꯏꯅ ꯀꯧꯏ꯫ ꯃꯁꯤꯗꯒꯤ ꯈꯪꯕ ꯉꯝꯕꯗꯤ ꯃꯦꯟꯖꯔ ꯑꯅꯤ ꯑꯁꯤ ꯄꯨꯛꯆꯦꯜ ꯈꯣꯏꯖꯦꯜ ꯇꯤꯟꯅꯅ ꯇꯥꯊꯣꯛ ꯇꯥꯁꯤꯟ ꯇꯧꯗꯨꯅ ꯃꯩꯇꯩ ꯇꯦꯡꯒꯣꯜ ꯉꯥꯛꯈꯤꯕꯅꯤ꯫ ꯃꯁꯤ ꯄꯨꯝꯅꯃꯛ ꯅꯥꯊꯩꯔꯝꯂꯒ ꯅꯠꯇ꯭ꯔꯒ ꯀꯔꯤꯃꯠꯇ ꯈꯪꯗꯕꯗꯒꯤ ꯈꯣꯡꯖꯣꯝ ꯄꯔꯕ ꯁꯛꯄ ꯑꯣꯖꯥ ꯈꯔꯅꯗꯤ ꯄꯥꯎꯅꯥꯒ ꯆꯣꯡꯊꯥ ꯃꯤꯌꯥꯒ ꯈꯣꯡꯖꯣꯝ ꯂꯥꯟ ꯍꯧꯗ꯭ꯔꯤꯉꯩꯗ ꯂꯥꯟꯕꯟ ꯃꯅꯨꯡꯗ ꯅꯤꯡꯉꯥꯏ ꯁꯪꯗꯥꯅꯔꯛꯇꯨꯅ ꯊꯥꯡ ꯀꯟꯅ ꯍꯥꯏꯅꯍꯜꯂꯤ꯫ ꯃꯗꯨꯗ ꯄꯥꯎꯅꯥꯅ ꯈꯣꯡꯐꯝ ꯍꯦꯟꯖꯜꯂꯛꯇꯨꯅ ꯆꯣꯡꯊꯥ ꯃꯤꯌꯥ ꯃꯦꯟꯖꯔ ꯃꯊ꯭ꯋꯥꯏ ꯃꯥꯡꯕ ꯇꯥꯔꯕꯗ ꯆꯤꯡꯂꯦꯟ ꯁꯅꯥꯅ ꯆꯦꯟꯁꯤꯜꯂꯛꯇꯨꯅ ꯆꯣꯡꯊꯥ ꯃꯤꯌꯥꯒꯤ ꯃꯊ꯭ꯋꯥꯏꯗꯗꯤ ꯅꯤꯖꯒꯦ ꯍꯥꯏꯅ ꯃꯥꯒꯤ ꯑꯣꯖꯥ ꯄꯥꯎꯅꯥꯗ ꯍꯥꯏꯖꯕꯗꯒꯤ ꯃꯤꯌꯥꯕꯨ ꯃꯊ꯭ꯋꯥꯏ ꯀꯟꯕꯤꯈꯤꯕꯅꯤ ꯍꯥꯏꯅ ꯈꯣꯡꯖꯣꯝ ꯄꯔꯕꯗ ꯁꯛꯂꯤ꯫ ꯃꯁꯤꯗꯤ ꯄꯥꯎꯅꯥ ꯑꯃꯁꯨꯡ ꯆꯣꯡꯊꯥ ꯃꯤꯌꯥ ꯑꯅꯤꯒꯤ ꯐꯖꯈ꯭ꯔꯕ ꯂꯪꯂꯕ ꯃꯔꯤ ꯑꯗꯨ ꯑꯃꯨꯕ ꯀꯥꯂꯤ ꯇꯩꯁꯤꯟꯕꯒ ꯑꯝꯍꯥꯅꯤ꯫ ꯋꯥꯔꯤ ꯑꯁꯤ ꯌꯨꯝꯐꯝ ꯌꯥꯎꯗꯕꯅꯤ꯫ ꯍꯥꯏꯕꯗꯤ ꯆꯩꯊꯥꯔꯣꯜ ꯀꯨꯝꯕꯥꯕ ꯑꯃꯗꯤ ꯕ꯭ꯔꯤꯇꯤꯁꯀꯤ ꯔꯦꯀꯣꯔꯗꯅꯆꯤꯡꯕꯗꯁꯨ ꯄꯥꯎꯅꯥ ꯕ꯭ꯔꯖꯕꯥꯁꯤꯒ ꯆꯣꯡꯊꯥ ꯃꯤꯌꯥꯒ ꯑꯁꯨꯝꯅ ꯇꯧꯅꯈꯤꯕ ꯑꯃꯠꯇ ꯊꯦꯡꯅꯗꯦ꯫ ꯈꯣꯡꯖꯣꯝ ꯄꯔꯕ ꯁꯛꯄ ꯑꯣꯖꯥꯁꯤꯡꯅ ꯁꯦꯝꯖꯤꯟꯕ ꯋꯥꯔꯤ ꯑꯣꯏꯒꯅꯤ꯫ ꯈꯣꯡꯖꯣꯝ ꯇꯦꯡꯒꯣꯜ ꯁꯥꯕ ꯂꯣꯏꯔꯕꯗ ꯕ꯭ꯔꯤꯇꯤꯁꯁꯤꯡꯒꯤ ꯑꯀꯟꯕ ꯂꯥꯟꯒꯤ ꯊꯧꯔꯥꯡ ꯑꯃꯁꯨꯡ ꯅꯣꯡꯃꯩ ꯇꯣꯞ ꯌꯥꯎꯔꯛꯄ ꯎꯕꯗ ꯄꯥꯎꯅꯥ ꯑꯃꯁꯨꯡ ꯆꯣꯡꯊꯥ ꯃꯦꯖꯔ ꯑꯅꯤꯅ ꯊꯧꯕꯥꯜꯗ ꯂꯩꯔꯤꯕ ꯄꯅꯤꯡꯗ ꯇꯣꯞ ꯊꯥꯕꯤꯔꯛꯅꯕ ꯍꯥꯏꯖꯈꯤ꯫ ꯑꯗꯨꯕꯨ ꯇꯣꯞ ꯄꯤꯈꯤꯗꯦ꯫ ꯇꯣꯞ ꯄꯤꯌꯨ ꯍꯥꯏꯕꯁꯤ ꯈꯣꯡꯖꯣꯝ ꯆꯠꯇ꯭ꯔꯤꯉꯩꯗꯒꯤ ꯍꯥꯟꯅ ꯍꯥꯏꯔꯕꯅꯤ꯫ ꯇꯣꯞꯀꯤ ꯋꯥꯐꯝ ꯑꯁꯤꯒꯤ ꯃꯇꯥꯡꯗ ꯆꯤꯟꯊꯥꯡꯒꯤ ꯋꯥꯔꯤ, ꯈꯣꯡꯖꯣꯝ ꯄꯔꯕꯒꯤ ꯏꯁꯩ ꯀꯌꯥ ꯑꯃ ꯂꯩꯈ꯭ꯔꯦ꯫ ꯆꯣꯡꯊꯥ ꯃꯤꯌꯥ ꯑꯃꯁꯨꯡ ꯄꯥꯎꯅꯥ ꯕ꯭ꯔꯖꯕꯥꯁꯤ ꯑꯅꯤꯃꯛ ꯌꯥꯏꯁ꯭ꯀꯨꯜ ꯂꯥꯛꯄ ꯕꯣꯔꯥ ꯆꯥꯎꯕꯒꯤ ꯂꯥꯟ ꯌꯥꯎꯔꯨꯕꯒꯤ ꯖꯦꯜꯗꯒꯤ ꯊꯥꯗꯣꯔꯛꯄ ꯀꯨꯏꯗ꯭ꯔꯤꯕ ꯃꯔꯝꯅ ꯆꯤꯡꯅꯗꯨꯅ ꯇꯣꯞ ꯄꯤꯈꯤꯗꯕꯅꯤ ꯍꯥꯏꯅ꯫ ꯃꯁꯤꯗꯤ ꯋꯥꯔꯤꯗ, ꯂꯥꯏꯔꯤꯛꯇ, ꯄꯦꯅꯥꯗ ꯄꯪꯁꯛ ꯁꯛꯄ ꯍꯥꯏꯕꯗꯨꯅꯤ꯫ ꯆꯞ ꯆꯥꯕ ꯀꯛꯄ ꯌꯥꯗ꯭ꯔꯕ ꯃꯔꯝ ꯐꯪꯗꯦ꯫ ꯆꯩꯊꯥꯔꯣꯜ ꯀꯨꯝꯕꯥꯕꯗꯁꯨ ꯌꯥꯎꯔꯝꯗꯦ꯫ ꯆꯣꯡꯊꯥ ꯃꯌꯥꯕꯨ ꯅꯤꯡꯊꯧꯅ ꯑꯃꯁꯨꯡ ꯊꯧꯕꯥꯜꯒꯤ ꯄꯅꯤꯡꯗ ꯂꯩꯔꯤꯕ ꯃꯩꯇꯩ ꯂꯥꯟꯃꯤꯒꯤ ꯁꯦꯅꯥꯄꯇꯤ ꯋꯥꯡꯈꯩꯔꯥꯛꯄ ꯃꯩꯄꯥꯛ ꯁꯅꯥꯅ ꯊꯥꯖꯗꯕꯒꯤ ꯃꯔꯝ ꯑꯃꯠꯇ ꯂꯩꯇꯦ꯫ ꯃꯤꯌꯥ ꯃꯦꯖꯔ ꯖꯨꯕꯔꯥꯖ ꯇꯤꯀꯦꯟꯗ꯭ꯔꯖꯤꯠꯀꯤ ꯑꯣꯏ ꯊꯪꯕ ꯄꯥꯝꯕꯣꯝꯅꯤ꯫ ꯑꯍꯤꯡ ꯅꯨꯡꯊꯤꯜ ꯅꯥꯏꯗꯅ ꯇꯨꯃꯤꯟ ꯆꯥꯃꯤꯟꯅꯗꯨꯅ ꯂꯩꯔꯤꯕ ꯑꯉꯝꯕꯅꯤ꯫ ꯃꯍꯥꯛꯄꯨ ꯊꯥꯖꯗꯨꯅ ꯈꯣꯡꯖꯣꯝꯗ ꯊꯥꯔꯤꯕꯅꯤ꯫ ꯑꯗꯨꯗꯤ ꯃꯈꯣꯏꯅ ꯍꯟꯅ ꯍꯟꯅ ꯍꯥꯏꯖꯔꯕ ꯐꯥꯎꯕꯗ ꯀꯔꯤ ꯃꯔꯝꯒꯤ ꯇꯣꯞ ꯄꯤꯈꯤꯗ꯭ꯔꯤꯕꯅꯣ? ꯈꯣꯡꯖꯣꯝꯒꯤ ꯂꯥꯟꯐꯝꯗ ꯇꯣꯞ ꯄꯤꯗꯕ ꯑꯗꯨ ꯌꯥꯝꯅ ꯃꯨꯟꯅ ꯈꯜꯂꯒ ꯄꯤꯈꯤꯗꯕꯅꯤ꯫ ꯑꯣꯏꯕ ꯌꯥꯕ ꯃꯔꯝ ꯑꯃꯗꯤ, ꯀꯔꯤꯒꯨꯝꯕ ꯕ꯭ꯔꯤꯇꯤꯁꯁꯤꯡꯒꯤ ꯃꯈꯨꯠꯇ ꯃꯥꯏꯊꯤꯕ ꯐꯪꯗꯨꯅ ꯇꯣꯞ ꯑꯗꯨ ꯃꯨꯟꯈꯤꯕ ꯇꯥꯔꯕꯗꯤ, ꯀꯣꯅꯨꯡꯗꯤ ꯀꯔꯤꯅ ꯉꯥꯛꯀꯅꯤ? ꯀꯣꯅꯨꯡ ꯉꯥꯛꯅꯕ ꯇꯣꯞ ꯈꯥꯛꯆꯤꯟꯗꯨꯅ ꯊꯝꯈꯤꯕꯅꯤ ꯍꯥꯏꯕꯗ ꯊꯣꯏꯅ ꯂꯥꯜꯂꯣꯏ ꯈꯜꯂꯤ꯫ ꯃꯅꯤꯄꯨꯔ ꯁꯅꯥ ꯂꯩꯕꯥꯛꯀꯤ ꯀꯣꯅꯨꯡ ꯀꯪꯂꯥ ꯀꯟꯕꯅ ꯃꯔꯨꯅꯤ꯫ ꯃꯩꯇꯩꯒꯤ ꯂꯩꯖꯕ ꯈꯨꯠꯁꯨ ꯈꯨꯠꯂꯥꯏ ꯄꯨꯝꯕ ꯈꯣꯡꯖꯣꯝ ꯂꯥꯟꯗ ꯂꯣꯏꯅꯃꯛ ꯄꯣꯟꯊꯥ ꯑꯣꯏꯅ ꯊꯥꯕ ꯑꯆꯨꯝꯕ ꯑꯣꯏꯔꯣꯏ ꯍꯥꯏꯕꯁꯤ ꯋꯥꯡꯈꯩꯔꯥꯛꯄ ꯑꯃꯁꯨꯡ ꯃꯍꯥꯛꯀ ꯂꯣꯏꯅꯅ ꯊꯧꯕꯥꯜꯗ ꯄꯅꯤꯡ ꯉꯥꯛꯂꯤꯕ ꯑꯉꯝ ꯑꯊꯧꯁꯤꯡꯒꯤ ꯐꯤꯔꯦꯞꯅꯤ꯫ ꯃꯔꯝꯗꯤ ꯕ꯭ꯔꯤꯇꯤꯁꯀꯤ ꯂꯥꯟꯃꯤꯁꯤꯡꯅ ꯃꯇꯝ ꯑꯃꯠꯇꯗ ꯃꯥꯏꯀꯩ ꯑꯍꯨꯝꯗꯒꯤ ꯃꯅꯤꯄꯨꯔꯗ ꯐꯨꯖꯤꯜꯂꯛꯄꯅꯤ꯫ ꯃꯗꯨꯃꯛꯅ ꯃꯔꯝ ꯑꯣꯏꯗꯨꯅ ꯇꯣꯞ ꯄꯤꯈꯤꯗꯕꯅꯤ꯫ ꯄꯥꯎꯅꯥ ꯑꯃꯁꯨꯡ ꯆꯣꯡꯊꯥ ꯖꯦꯜꯗꯒꯤ ꯊꯥꯗꯣꯛꯄ ꯀꯨꯏꯗ꯭ꯔꯤ ꯍꯥꯏꯗꯨꯅ ꯆꯤꯡꯅꯗꯨꯅ ꯄꯤꯈꯤꯗꯕ ꯅꯠꯇꯦ꯫ ꯃꯇꯥꯡ ꯑꯁꯤꯗ ꯃꯤꯌꯥꯝꯗ ꯆꯃꯝꯅꯕ ꯑꯃꯅ, ꯃꯦꯖꯔ ꯑꯅꯤꯅ ꯇꯣꯞ ꯄꯤꯌꯨ ꯍꯥꯏꯔꯛꯂꯤꯕꯁꯤ ꯈꯣꯡꯖꯣꯝ ꯂꯥꯟ ꯍꯧꯔꯛꯄ ꯃꯇꯝꯗ ꯃꯩꯇꯩꯒꯤ ꯇꯣꯞ ꯑꯁꯤ ꯀꯗꯥꯏꯋꯥꯏꯗ ꯂꯩꯕꯒꯦ? ꯀꯣꯅꯨꯡꯗꯒꯤ ꯂꯧꯔꯨꯒꯗꯧꯔꯤꯕ꯭ꯔꯥ ꯍꯥꯏꯕꯁꯤꯅꯤ꯫ ꯃꯗꯨ ꯅꯠꯇꯦ꯫ ꯀꯣꯅꯨꯡꯗꯒꯤ ꯑꯃꯨꯛ ꯂꯧꯔꯒꯗꯧꯕ ꯅꯠꯇ꯭ꯔꯦ꯫ ꯇꯣꯞꯇꯤ ꯃꯇꯝ ꯑꯗꯨꯗ ꯊꯧꯕꯥꯜ ꯄꯅꯤꯡꯗ ꯂꯩꯔꯕꯅꯤ꯫ ꯈꯣꯡꯖꯣꯝ ꯂꯥꯟꯒꯤ ꯃꯇꯥꯡꯗ ꯃꯤꯌꯥꯝꯅ ꯆꯨꯝꯗꯕ ꯋꯥꯔꯤ ꯀꯌꯥ ꯑꯃꯁꯨ ꯂꯤꯅꯩ꯫ ꯆꯨꯝꯗꯕ ꯋꯥꯔꯤ ꯈꯔꯗꯪ ꯂꯧꯈꯠꯆꯒꯦ꯫ ꯑꯍꯥꯟꯕꯗ, ꯈꯣꯡꯖꯣꯝ ꯂꯥꯟꯗ ꯇꯣꯞ ꯄꯤꯈꯤꯗꯕ ꯑꯁꯤ ꯊꯪꯒꯥꯜ ꯖꯦꯅꯔꯦꯜꯒꯤ ꯈꯨꯖꯤꯟ ꯊꯧꯔꯥꯡꯅꯤ ꯍꯥꯏꯕ ꯋꯥꯔꯤ ꯑꯃ ꯇꯠꯇꯅ ꯇꯥꯏ꯫ ꯋꯥꯐꯝ ꯑꯁꯤ ꯌꯨꯝꯐꯝ ꯌꯥꯎꯗꯕꯅꯤ꯫ ꯃꯔꯝꯗꯤ ꯇꯣꯞ ꯄꯤꯕ ꯑꯃꯁꯨꯡ ꯄꯤꯗꯕꯒ ꯊꯪꯒꯥꯜ ꯖꯦꯅꯔꯦꯜꯒ ꯃꯔꯤ ꯑꯃꯠꯇ ꯂꯩꯅꯗꯦ꯫ ꯑꯅꯤꯁꯨꯕꯗ, ꯇꯨꯃꯨꯗꯒꯤ ꯆꯪꯁꯤꯜꯂꯛꯄ ꯖꯦꯅꯔꯦꯜ ꯒ꯭ꯔꯥꯍꯝꯒꯤ ꯁꯤꯐꯥꯏꯁꯤꯡ ꯑꯁꯤ ꯁꯧꯒꯥꯏꯖꯝꯕ ꯖꯦꯅꯔꯦꯜ ꯑꯃꯁꯨꯡ ꯆꯣꯡꯊꯥ ꯃꯤꯌꯥ ꯑꯅꯤꯅ ꯇꯦꯡꯅꯧꯄꯜꯗ ꯊꯠꯇꯨꯅ ꯅꯣꯡꯃꯩ ꯀꯥꯞꯅꯩ꯫ ꯅꯣꯡꯃꯩꯅ ꯄꯥꯟꯗꯨꯅ ꯁꯧꯒꯥꯏꯖꯝꯕ ꯑꯃꯁꯨꯡ ꯆꯣꯡꯊꯥ ꯃꯤꯌꯥ ꯇꯦꯡꯅꯧꯄꯜꯗ ꯇꯨꯔꯦ꯫ ꯋꯥꯐꯝ ꯑꯁꯤꯗ ꯁꯦꯡꯗꯣꯛꯅꯤꯡꯕ ꯑꯃꯅ, ꯁꯧꯒꯥꯏꯖꯝꯕ ꯖꯦꯅꯔꯦꯜꯗꯤ ꯈꯣꯡꯖꯣꯝ ꯂꯥꯟ ꯍꯧꯒꯗꯕ ꯆꯍꯤ 2ꯒꯤ ꯃꯃꯥꯡꯗ ꯂꯩꯈꯤꯗ꯭ꯔꯕꯅꯤ ꯑꯃꯁꯨꯡ ꯆꯣꯡꯊꯥ ꯃꯤꯌꯥꯅ ꯀꯩꯗꯧꯅꯨꯡꯗ ꯇꯦꯡꯅꯧꯄꯜꯗ ꯂꯥꯟ ꯁꯣꯛꯅꯈꯤꯗꯦ꯫ ꯑꯍꯨꯝꯁꯨꯕꯗ, ꯈꯣꯡꯖꯣꯝ ꯂꯥꯟ ꯍꯧꯗ꯭ꯔꯤꯉꯩꯗ ꯂꯥꯟꯕꯟ ꯃꯅꯨꯡꯗ ꯄꯥꯎꯅꯥꯒ ꯆꯣꯡꯊꯥ ꯃꯤꯌꯥꯒ ꯇꯦꯡꯒꯣꯜ ꯁꯥꯐꯝꯗꯨ ꯂꯥꯜꯂꯤ ꯆꯨꯝꯃꯤ ꯍꯥꯏꯅ ꯌꯦꯠꯅꯔꯛꯄꯗꯒꯤ ꯊꯥꯡ ꯀꯟꯅ ꯍꯥꯏꯅꯈꯤ꯫ ꯄꯥꯎꯅꯥꯅ ꯊꯥꯡ ꯍꯩꯕ ꯍꯦꯟꯕꯅꯤꯅ ꯈꯣꯡꯐꯝ ꯈꯔ ꯂꯥꯛꯆꯔꯛꯇꯨꯅ ꯆꯣꯡꯊꯥ ꯃꯤꯌꯥ ꯃꯊ꯭ꯋꯥꯏ ꯃꯥꯡꯕ ꯇꯥꯔꯕ ꯃꯇꯝꯗ ꯆꯤꯡꯂꯦꯟ ꯁꯅꯥꯅ ꯆꯦꯟꯁꯤꯟꯗꯨꯅ ꯈꯨꯔꯨꯝꯂꯒ, "ꯑꯣꯖꯥꯕꯨ, ꯅꯅꯥꯏ ꯆꯣꯡꯊꯥꯒꯤ ꯃꯊ꯭ꯋꯥꯏ ꯑꯁꯤꯗꯪ ꯀꯟꯖꯒꯦ" ꯍꯥꯏꯗꯨꯅ ꯄꯥꯎꯅꯥꯗ ꯍꯥꯏꯖꯕꯗꯒꯤ ꯆꯣꯡꯊꯥ ꯃꯦꯖꯔ ꯍꯤꯡꯍꯧꯕꯅꯤ ꯑꯁꯤꯅꯆꯤꯡꯕ꯫ ꯃꯁꯤꯗꯤ ꯆꯣꯡꯊꯥ ꯃꯤꯌꯥ ꯑꯃꯁꯨꯡ ꯄꯥꯎꯅꯥ ꯕ꯭ꯔꯖꯕꯥꯁꯤ ꯑꯅꯤꯒꯤ ꯐꯖꯈ꯭ꯔꯕ ꯃꯔꯤꯗ ꯑꯃꯁꯨꯡ ꯃꯅꯤꯄꯨꯔ ꯏꯇꯤꯍꯥꯁꯇ ꯑꯃꯨꯕ ꯀꯥꯂꯤ ꯇꯩꯁꯤꯟꯕꯒ ꯄꯥꯡꯈꯛꯅꯤ꯫ ꯕ꯭ꯔꯤꯇꯤꯁꯀꯤ ꯂꯥꯟꯃꯤꯁꯤꯡꯅ ꯄꯨꯝꯀꯣꯏ ꯀꯣꯏꯈ꯭ꯔꯕ ꯑꯃꯁꯨꯡ ꯌꯦꯛꯅꯕꯒ ꯂꯥꯟ ꯁꯣꯛꯅꯒꯗꯧꯕ ꯉꯥꯏꯍꯥꯛꯇ ꯉꯥꯏꯔꯕ ꯇꯥꯟꯖꯥ ꯑꯁꯤꯗ ꯇꯦꯡꯒꯣꯜ ꯉꯥꯛꯂꯤꯕ ꯃꯩꯇꯩ ꯑꯊꯧꯕ ꯑꯅꯤ ꯅꯤꯡꯉꯥꯏ ꯁꯪꯗꯥꯅꯔꯛꯇꯨꯅ ꯊꯥꯡ ꯌꯥꯅꯒꯦ ꯇꯧꯅꯩ ꯍꯥꯏꯕꯁꯤ ꯌꯥꯝꯅ ꯆꯨꯝꯗꯕꯗ ꯅꯠꯇꯅ ꯃꯩꯇꯩ ꯍꯥꯏꯕ ꯖꯥꯇꯤ ꯑꯁꯤꯕꯨ ꯃꯤꯅ ꯍꯟꯊꯅ ꯈꯟꯈꯤꯒꯗꯕ ꯊꯧꯑꯣꯡꯅꯤ꯫ ꯃꯔꯤꯁꯨꯕꯗ, ꯆꯤꯡꯂꯦꯟ ꯁꯅꯥ ꯍꯥꯏꯕꯁꯤ ꯌꯥꯝꯅ ꯅꯧꯔꯤꯕ ꯑꯉꯥꯡ ꯑꯃꯒꯨꯝꯅ ꯃꯇꯥꯡ ꯑꯁꯤꯗ ꯍꯦꯛ ꯍꯦꯛ ꯇꯥꯕ ꯐꯪꯏ꯫ ꯆꯤꯡꯂꯦꯟ ꯁꯅꯥꯗꯤ ꯈꯣꯡꯖꯣꯝ ꯂꯥꯟꯒꯤ ꯃꯇꯝꯗ ꯅꯨꯄꯤ ꯅꯍꯥ ꯊꯤꯗꯨꯅ ꯃꯆꯥ ꯃꯉꯥ ꯂꯩꯔꯕꯅꯤ꯫ ꯆꯤꯡꯂꯦꯟ ꯁꯅꯥ ꯐꯨꯡꯒꯥ ꯅꯥꯏ ꯁꯪꯂꯥꯛꯄꯅ ꯁꯒꯣꯜꯕꯟ ꯃꯣꯏꯔꯥꯡ ꯃꯌꯨꯝ ꯂꯩꯔꯛꯇꯒꯤ ꯖꯨꯂꯣꯟ ꯈꯣꯝꯕꯤ ꯂꯧꯗꯨꯅ ꯃꯆꯥꯅꯤꯄꯥ ꯑꯅꯤ ꯑꯃꯁꯨꯡ ꯅꯨꯄꯤ ꯑꯍꯨꯝ ꯄꯣꯛꯂꯝꯃꯤ꯫ ꯃꯉꯥꯁꯨꯕꯗ, ꯃꯦꯖꯔ ꯆꯣꯡꯊꯥ ꯃꯤꯌꯥꯗꯤ ꯈꯣꯡꯖꯣꯝ ꯂꯥꯟꯐꯝꯗꯒꯤ ꯆꯦꯟꯈ꯭ꯔꯕ ꯃꯤꯆꯦꯜꯅꯤ꯫ ꯃꯁꯤꯗꯒꯤ ꯍꯦꯟꯅ ꯂꯥꯟꯕ ꯋꯥꯐꯝ ꯑꯃ ꯑꯃꯨꯛ ꯂꯩꯔꯔꯣꯏ꯫ ꯆꯣꯡꯊꯥ ꯃꯤꯌꯥ ꯈꯣꯡꯖꯣꯝ ꯂꯥꯟꯗꯒꯤ ꯆꯦꯟꯈꯤ ꯍꯥꯏꯕꯁꯤ ꯄ꯭ꯔꯃꯥꯟ ꯂꯩꯇꯕ ꯋꯥꯐꯝꯅꯤ꯫ ꯃꯦꯖꯔ ꯃꯦꯛꯁꯋꯦꯜꯅ ꯏꯔꯝꯕ ꯑꯏꯕ ꯔꯦꯀꯣꯔꯗꯇꯒꯤ ꯐꯪꯕꯗꯤ ꯆꯣꯡꯊꯥ ꯃꯤꯌꯥꯅ ꯃꯍꯥꯛꯀꯤ ꯕꯤꯆꯥꯔ ꯃꯇꯝꯗ ꯍꯥꯏꯈꯤ, "ꯈꯣꯡꯖꯣꯝ ꯂꯥꯟꯗ ꯃꯩꯇꯩ ꯂꯥꯟꯃꯤꯒꯤ ꯂꯨꯆꯤꯡ ꯄꯨꯔꯦꯟ ꯑꯩꯍꯥꯛꯅꯤ꯫ ꯂꯥꯟꯃꯤꯒꯤ ꯀꯃꯥꯟꯗꯔ ꯑꯣꯏꯅ ꯑꯆꯧꯕ ꯊꯧꯗꯥꯡ ꯂꯧꯈꯤꯕ ꯆꯣꯡꯊꯥ ꯃꯌꯥꯕꯨ ꯂꯥꯟꯐꯝꯗꯒꯤ ꯆꯦꯟꯈ꯭ꯔꯦ ꯍꯥꯏꯕꯁꯤ ꯆꯨꯝꯊꯣꯛꯍꯧꯗ꯭ꯔꯕꯗꯤ ꯇꯨꯡꯒꯤ ꯃꯤꯔꯣꯜꯅ ꯈꯣꯡꯖꯣꯝ ꯂꯥꯟꯒꯤ ꯏꯇꯤꯍꯥꯁ ꯑꯁꯤ ꯂꯥꯟꯅ ꯂꯧꯈꯤꯕ ꯌꯥꯕꯒꯤ ꯑꯀꯤꯕ ꯂꯩꯔꯦ꯫ ꯇꯁꯦꯡꯕꯗꯤ ꯑꯦꯄ꯭ꯔꯤꯜ 25ꯗ ꯕ꯭ꯔꯤꯇꯤꯁꯁꯤꯡꯒ ꯃꯩꯇꯩ ꯂꯥꯟꯃꯤꯒ ꯇꯦꯡꯒꯣꯜ ꯃꯅꯨꯡꯗ ꯍꯛꯊꯦꯡꯅꯅ ꯊꯥꯡꯒ ꯈꯨꯔꯤꯒ ꯌꯥꯅꯔꯛꯄ ꯂꯥꯟꯐꯝ ꯑꯗꯨꯗꯗꯤ ꯁꯨꯞꯅꯇꯪꯒꯤ ꯃꯦꯖꯔ ꯆꯣꯡꯊꯥ ꯃꯌꯥ ꯃꯊꯟꯇ ꯉꯥꯏꯍꯧꯕꯅꯤ꯫ ꯃꯩꯇꯩꯒꯤ ꯑꯊꯧꯕ ꯑꯌꯥꯝꯕꯗꯤ ꯑꯦꯄ꯭ꯔꯤꯜ 23ꯗ ꯃꯥꯡꯖꯧꯅꯅ ꯁꯤꯈ꯭ꯔꯕꯅꯤ꯫ ꯇꯔꯨꯛꯁꯨꯕꯗ, ꯕ꯭ꯔꯤꯇꯤꯁꯀꯤ ꯃꯥꯏꯀꯩꯗ ꯈꯣꯡꯖꯣꯝ ꯂꯥꯟ ꯁꯣꯛꯅꯕ ꯌꯥꯎꯕ ꯀꯁꯥꯔꯒꯤ ꯃꯩꯇꯩ ꯁꯨꯕꯦꯗꯥꯔ ꯂꯈꯟ ꯁꯤꯡ ꯍꯥꯏꯕ ꯑꯃꯁꯨ ꯄꯥꯎꯅꯥ ꯕ꯭ꯔꯖꯕꯥꯁꯤꯅ ꯃꯉꯛ ꯀꯛꯍꯜꯂꯤ꯫ ꯊꯧꯗꯣꯛ ꯑꯁꯤ ꯁꯧꯒꯠꯄ ꯌꯥꯕ ꯄ꯭ꯔꯃꯥꯟ ꯅꯠꯇ꯭ꯔꯒ ꯑꯏꯕ ꯑꯃꯠꯇ ꯂꯩꯇꯦ꯫ ꯆꯨꯝꯅ ꯅꯨꯡꯉꯥꯏꯅꯕ ꯂꯤꯕ ꯋꯥꯔꯤꯅꯤ꯫ ꯕ꯭ꯔꯤꯇꯤꯁꯁꯤꯡꯅ ꯁꯨꯕꯦꯗꯥꯔ ꯂꯈꯟ ꯀꯧꯕ ꯀꯁꯥꯔꯒꯤ ꯃꯩꯇꯩ ꯑꯃꯠꯇ ꯂꯣꯏꯅꯔꯛꯈꯤꯗꯦ꯫ ꯕ꯭ꯔꯤꯇꯤꯁꯁꯤꯡꯒ ꯂꯣꯏꯅꯔꯛꯈꯤꯕ ꯑꯃꯁꯨꯡ ꯇꯤꯀꯦꯟꯗ꯭ꯔꯖꯤꯠ ꯐꯥꯈꯤꯕ ꯀꯁꯥꯔꯒꯤ ꯃꯩꯇꯩ ꯃꯆꯥ ꯑꯗꯨꯒꯤ ꯃꯃꯤꯡꯗꯤ ꯈꯦꯂꯦꯟꯗ꯭ꯔ ꯁꯨꯕꯦꯗꯥꯔ ꯀꯧꯏ꯫ ꯑꯃꯁꯨꯡ ꯇꯔꯦꯠꯁꯨꯕꯗ, ꯃꯅꯤꯄꯨꯔꯒꯤ ꯄꯣꯂꯤꯇꯤꯀꯦꯜ ꯑꯦꯖꯦꯟꯠ ꯃꯤꯁꯇꯔ ꯒ꯭ꯔꯤꯝꯋꯨꯗꯀꯤ ꯅꯨꯄꯤꯕꯨ ꯕꯁꯟꯗ꯭ꯔꯤ ꯃꯦꯝ ꯁꯥꯍꯦꯕ ꯀꯧꯏ, ꯀꯣꯏꯕꯤ ꯃꯦꯝꯁꯨ ꯀꯧꯏ ꯍꯥꯏꯅ ꯑꯣꯟꯊꯣꯛꯅ ꯊꯋꯥꯏ ꯇꯥꯅ ꯉꯥꯡꯅꯔꯤ꯫ ꯑꯉꯥꯡ ꯈꯪꯗꯕꯅ ꯇꯥꯔꯕꯗꯤ ꯆꯨꯝꯕꯣꯏ ꯅꯤꯡꯒꯅꯤ꯫ ꯃꯍꯥꯛꯀꯤ ꯃꯃꯤꯡꯗꯤ ꯃꯤꯁꯦꯁ ꯏꯊꯦꯜ ꯒ꯭ꯔꯤꯝꯋꯨꯗ ꯀꯧꯕꯅꯤ꯫ ꯕ꯭ꯔꯤꯇꯤꯁꯁꯤꯡꯅ ꯂꯥꯡꯉꯊꯦꯜ ꯆꯤꯡꯊꯛꯇ ꯈꯤꯜꯂꯒ ꯈꯣꯡꯖꯣꯝꯒꯤ ꯃꯩꯇꯩ ꯇꯦꯡꯒꯣꯜ ꯃꯊꯛꯇ ꯀꯥꯞꯊꯔꯛꯈꯤꯕ ꯇꯣꯞ ꯑꯅꯤ ꯑꯗꯨ 12 ꯄꯥꯎꯟꯗꯔ ꯃꯥꯎꯟꯇꯦꯟ ꯒꯟ ꯀꯧꯏ꯫ ꯃꯁꯤ ꯀꯔꯝꯕ ꯃꯈꯜꯒꯤ ꯇꯣꯞꯅꯣ ꯍꯥꯏꯔꯕꯗꯤ, ꯅꯣꯡꯃꯩ ꯎꯇꯣꯡꯒꯤ ꯑꯁꯥꯡꯕ ꯏꯟꯆꯤ 53ꯅꯤ, ꯑꯗꯨꯒ ꯅꯣꯡꯃꯩ ꯎꯇꯣꯡꯒꯤ ꯑꯔꯨꯝꯕꯅ ꯄꯥꯎꯟ 798ꯅꯤ꯫ ꯅꯣꯡꯃꯩ ꯃꯆꯤꯟꯒꯤ ꯑꯔꯥꯎꯕꯅ ꯏꯟꯆꯤ 4.62, ꯑꯗꯨꯒ ꯅꯣꯡꯃꯩ ꯁꯥꯔꯤꯕ ꯙꯥꯇꯨꯅ ꯁꯦꯟꯖꯦꯡꯅꯤ꯫ ꯃꯁꯤ ꯒꯖ 1100 ꯂꯥꯞꯄ ꯃꯐꯝ ꯐꯥꯎꯕ ꯁꯥꯟꯅ ꯀꯥꯞꯄ ꯉꯝꯃꯤ, ꯑꯗꯨꯒ ꯃꯔꯨ ꯑꯗꯨꯅ ꯁꯦꯀꯦꯟ ꯑꯃꯗ ꯐꯨꯠ 1054 ꯌꯥꯡꯅ ꯄꯥꯏꯕ ꯉꯝꯃꯤ, ꯑꯗꯨꯒ ꯅꯣꯡꯃꯩ ꯃꯔꯨꯒꯤ ꯑꯔꯨꯝꯕꯅ ꯄꯥꯎꯟ 2.5ꯅꯤ꯫ 19ꯁꯨꯕ ꯁꯇꯥꯕꯗꯤꯒꯤ ꯑꯔꯣꯏꯕ ꯁꯔꯨꯛꯇ 12 ꯄꯥꯎꯟꯗꯔ ꯍꯥꯏꯔꯤꯕ ꯇꯣꯞ ꯃꯈꯜ ꯑꯁꯤ ꯈ꯭ꯋꯥꯏꯗꯒꯤ ꯁꯥꯊꯤꯕ ꯑꯃꯁꯨꯡ ꯈ꯭ꯋꯥꯏꯗꯒꯤ ꯃꯁꯤꯡ ꯌꯥꯝꯅ ꯇꯣꯏꯅ ꯁꯤꯖꯤꯟꯅꯕ ꯈꯨꯠꯂꯥꯏ ꯑꯃ ꯑꯣꯏꯔꯝꯃꯤ꯫ ꯃꯁꯤꯒꯤ ꯃꯔꯨ ꯑꯁꯤ ꯌꯥꯝꯅ ꯌꯥꯡꯅ ꯄꯥꯏꯕ ꯃꯔꯝꯅ ꯃꯤꯠꯅ ꯎꯕ ꯐꯥꯎꯕ ꯐꯪꯍꯧꯗꯦ꯫ ꯑꯗꯨꯒꯤꯁꯨ ꯃꯊꯛꯇ ꯁ꯭ꯔꯦꯞꯅꯦꯜ ꯃꯔꯨ ꯀꯥꯞꯄ ꯃꯇꯝꯗꯗꯤ ꯂꯩꯕꯥꯛꯇ ꯇꯥꯗ꯭ꯔꯤꯉꯩꯗ ꯃꯔꯨ ꯑꯗꯨ ꯅꯣꯡꯊꯛꯇ ꯄꯣꯛꯈꯥꯏ꯫ ꯕ꯭ꯔꯤꯇꯤꯁꯁꯤꯡꯒꯤ ꯇꯣꯞ ꯑꯅꯤ ꯑꯗꯨꯅ ꯑꯣꯔꯗꯤꯅꯔꯤ ꯁꯦꯜ ꯑꯃꯁꯨꯡ ꯁ꯭ꯔꯦꯞꯅꯦꯜ ꯃꯈꯜ ꯑꯅꯤꯃꯛ ꯃꯩꯇꯩ ꯇꯦꯡꯒꯣꯜꯗ ꯀꯥꯞꯊꯔꯛꯈꯤ꯫ ꯁꯀꯥꯞꯇ 1813 ꯁꯖꯤꯕꯨꯒꯤ 14ꯅꯤ ꯄꯥꯟꯕ, ꯈ꯭ꯔꯤꯁꯇꯥꯕꯗ 1891 ꯑꯦꯄ꯭ꯔꯤꯜꯒꯤ ꯇꯥꯡ 23, ꯁꯒꯣꯜꯁꯦꯟ ꯅꯨꯃꯤꯠꯀꯤ ꯅꯨꯃꯤꯗꯥꯡ ꯋꯥꯏꯔꯝꯗ ꯄꯥꯎꯅꯥ ꯕ꯭ꯔꯖꯕꯥꯁꯤ ꯇꯨꯈꯤ꯫ ꯑꯦꯄ꯭ꯔꯤꯜ 25ꯗ ꯄꯥꯎꯅꯥ ꯁꯤꯕꯒꯤ ꯄꯥꯎ ꯐꯪꯕꯗ ꯃꯍꯥꯛꯀꯤ ꯃꯌꯥꯅꯤꯄꯥ ꯂꯥꯏꯁꯪꯕꯝ ꯖꯣꯂꯣꯟꯅ ꯆꯤꯡꯗꯨꯅ ꯈꯣꯡꯖꯣꯝꯗ ꯆꯠꯂꯒ ꯇꯥꯡ 26ꯀꯤ ꯑꯌꯨꯛꯇ ꯕ꯭ꯔꯖꯕꯥꯁꯤꯒꯤ ꯑꯁꯤꯕ ꯍꯛꯆꯥꯡ ꯑꯗꯨ ꯂꯧꯔꯨꯔꯒ ꯂꯥꯛꯈꯤ꯫ ꯑꯗꯨꯕꯨ ꯏꯝꯐꯥꯜ ꯌꯧꯕ ꯈꯨꯗꯣꯡ ꯆꯥꯗ꯭ꯔꯗꯨꯅ ꯑꯔꯥꯞꯇꯤ ꯏꯔꯤꯜ ꯇꯨꯔꯦꯟ ꯃꯄꯥꯟꯗ ꯂꯩꯕ ꯌꯨꯝꯈꯥꯏꯕꯝ ꯍꯤꯗꯦꯟꯗ ꯄꯣꯠꯂꯣꯏꯈꯤ꯫ ꯑꯦꯄ꯭ꯔꯤꯜ 23ꯗ ꯄꯥꯎꯅꯥ ꯇꯨꯔꯦ꯫ ꯅꯨꯃꯤꯠ ꯑꯁꯤꯃꯛꯇꯗ ꯋꯥꯡꯈꯩ ꯃꯩꯔꯥꯕ ꯄꯣꯏꯂꯥꯁꯨ ꯀꯛꯆꯤꯡꯒꯤ ꯃꯅꯥꯎꯆꯤꯡꯗ ꯁꯥꯔ ꯆꯥꯔꯂꯁ ꯂꯦꯁꯂꯤꯅ ꯂꯨꯆꯤꯡꯕ ꯕ꯭ꯔꯤꯇꯤꯁ ꯁꯤꯐꯥꯏ ꯀꯥꯡꯕꯨ ꯑꯃꯒꯤ ꯃꯈꯨꯠꯇ ꯃꯩꯇꯩ ꯁꯤꯐꯥꯏ 20ꯒ ꯂꯣꯏꯅꯅ ꯃꯊ꯭ꯋꯥꯏ ꯊꯥꯔꯦ꯫ ꯑꯦꯄ꯭ꯔꯤꯜ 23ꯗ ꯇꯨꯃꯨ ꯊꯥꯗꯣꯛꯂꯝꯂꯒ ꯖꯦꯅꯔꯦꯜ ꯒ꯭ꯔꯥꯍꯝ ꯑꯦꯄ꯭ꯔꯤꯜ ꯇꯥꯡ 24ꯗ ꯇꯦꯡꯅꯧꯄꯜ ꯑꯃꯁꯨꯡ ꯑꯦꯄ꯭ꯔꯤꯜ ꯇꯥꯡ 25ꯒꯤ ꯑꯌꯨꯛꯇ ꯄꯂꯦꯟꯗ ꯊꯨꯡꯈꯤ꯫ ꯃꯍꯥꯛꯅ ꯍꯦꯛ ꯊꯨꯡꯂꯕꯒ ꯃꯍꯥꯛꯀꯤ ꯑꯣꯐꯤꯁꯥꯔꯁꯤꯡ ꯀꯦꯞꯇꯦꯟ ꯔꯟꯗꯥꯜ, ꯀꯦꯞꯇꯦꯟ ꯀꯥꯔꯅꯦꯒꯤ, ꯀꯦꯞꯇꯦꯟ ꯗ꯭ꯔꯥꯎꯔꯤ, ꯂꯦꯐꯇꯤꯅꯦꯟꯠ ꯒ꯭ꯔꯥꯟꯠ, ꯂꯦꯐꯇꯤꯅꯦꯟꯠ ꯀꯣꯛꯁꯅꯆꯤꯡꯕꯁꯤꯡꯗ ꯃꯩꯇꯩ ꯇꯦꯡꯒꯣꯜꯗ ꯂꯥꯟꯗꯥꯅꯕ ꯍꯨꯀꯨꯝ ꯄꯤꯔꯦ꯫ ꯑꯌꯨꯛꯇꯒꯤ ꯁꯣꯛꯅꯕ ꯂꯥꯟꯅ ꯑꯦꯄ꯭ꯔꯤꯜ 25ꯒꯤ ꯅꯨꯃꯤꯗꯥꯡ ꯋꯥꯏꯔꯝꯗ ꯂꯥꯟ ꯂꯣꯏꯈꯤ꯫ ꯂꯥꯟ ꯑꯗꯨꯗ ꯃꯩꯇꯩꯁꯤꯡ ꯕ꯭ꯔꯤꯇꯤꯁꯀꯤ ꯃꯈꯨꯠꯇ ꯃꯥꯏꯊꯤꯕ ꯐꯪꯈꯤ꯫ ꯈꯣꯡꯖꯣꯝꯗ ꯕ꯭ꯔꯤꯇꯤꯁ ꯂꯥꯟꯃꯤꯁꯤꯡꯒꯤ ꯀꯃꯥꯟꯗꯔ ꯀꯦꯞꯇꯦꯟ ꯔꯟꯗꯥꯜꯅꯤ꯫ ꯃꯩꯇꯩ ꯂꯥꯟꯃꯤꯁꯤꯡꯒꯤ ꯀꯃꯥꯟꯗꯔꯅ ꯃꯦꯖꯔ ꯆꯣꯡꯊꯥꯃꯤꯌꯥꯅꯤ꯫ ꯑꯦꯄ꯭ꯔꯤꯜ 25ꯗ ꯈꯣꯡꯖꯣꯝ ꯇꯦꯡꯒꯣꯜ ꯃꯅꯨꯡꯗ ꯕ꯭ꯔꯤꯇꯤꯁꯁꯤꯡꯒ ꯃꯩꯇꯩ ꯂꯥꯟꯃꯤꯁꯤꯡꯒ ꯍꯛꯊꯦꯡꯅꯅ ꯊꯥꯡꯒ ꯊꯥꯡꯒ ꯌꯥꯅꯕ ꯅꯨꯃꯤꯠ ꯑꯁꯤꯗꯗꯤ ꯃꯩꯇꯩ ꯇꯦꯡꯒꯣꯜꯗ ꯁꯨꯞꯅꯇꯪꯒꯤ ꯃꯦꯖꯔ ꯆꯣꯡꯊꯥꯃꯤꯌꯥ ꯃꯊꯟꯇ ꯉꯥꯏꯍꯧꯔꯦ꯫ ꯁꯛꯅꯥꯏꯔꯕ ꯃꯩꯇꯩ ꯑꯉꯝ ꯑꯊꯧ ꯃꯈꯩꯗꯤ ꯃꯥꯡꯖꯧꯅꯅ ꯂꯣꯏꯅꯃꯛ ꯇꯨꯈ꯭ꯔꯦ꯫ ꯑꯦꯄ꯭ꯔꯤꯜ 25ꯗ ꯕ꯭ꯔꯤꯇꯤꯁꯁꯤꯡꯒ ꯍꯛꯊꯦꯡꯅꯅ ꯁꯣꯛꯅꯈꯤꯕ ꯂꯥꯟꯗ ꯃꯦꯖꯔ ꯆꯣꯡꯊꯥꯃꯤꯌꯥ ꯃꯍꯥꯛꯀꯤ ꯍꯛꯆꯥꯡꯒꯤ ꯃꯐꯝ ꯑꯍꯨꯝꯗ ꯅꯣꯡꯃꯩꯅ ꯄꯥꯟꯗꯨꯅ ꯌꯥꯝꯅ ꯊꯤꯅ ꯁꯣꯛꯈꯤ꯫ ꯂꯥꯟꯃꯤ 200 ꯍꯦꯟꯅ ꯂꯥꯟꯐꯝꯗ ꯊꯋꯥꯏ ꯊꯥꯈꯤ꯫ ꯀꯌꯥ ꯃꯔꯨꯝ ꯑꯃꯁꯨ ꯑꯁꯣꯛ ꯑꯄꯟ ꯅꯪꯈꯤ꯫ ꯂꯥꯟꯃꯤꯒꯤ ꯂꯨꯆꯤꯡꯕꯁꯨ ꯁꯣꯛꯂꯦ꯫ ꯈꯣꯡꯖꯣꯝ ꯇꯦꯡꯒꯣꯜ ꯀꯥꯏꯔꯦ꯫ ꯆꯣꯡꯊꯥꯃꯤꯌꯥ ꯂꯥꯟꯐꯝꯗ ꯁꯣꯛꯂꯕ ꯃꯇꯨꯡꯗ ꯂꯥꯟꯃꯤꯁꯤꯡꯅ ꯁꯒꯥꯏ ꯁꯥꯗꯨꯅ ꯁꯥꯄꯝꯒꯤ ꯂꯧꯕꯨꯛ ꯐꯥꯎꯕ ꯄꯨꯊꯣꯔꯛꯈꯤ꯫ ꯃꯈꯣꯏ ꯊꯧꯕꯥꯜꯗ ꯂꯩꯕ ꯃꯩꯇꯩꯒꯤ ꯄꯟꯅꯤꯡ ꯌꯧꯅꯕ ꯂꯥꯛꯄꯅꯤ꯫ ꯇꯧꯏꯒꯨꯝꯕꯁꯨꯡ ꯃꯈꯣꯏꯅ ꯊꯧꯕꯥꯜ ꯌꯧꯕ ꯃꯇꯝꯗ ꯃꯤ ꯑꯃꯠꯇ ꯂꯩꯔꯝꯗ꯭ꯔꯦ꯫ ꯈꯣꯡꯖꯣꯝ ꯇꯦꯡꯒꯣꯜ ꯀꯥꯏꯔꯦ ꯍꯥꯏꯕ ꯄꯥꯎ ꯐꯪꯕꯗ ꯄꯟꯅꯤꯡꯗ ꯂꯩꯍꯧꯕ ꯋꯥꯡꯈꯩ ꯏꯔꯥꯛꯄ ꯃꯩꯄꯥꯛ ꯁꯅꯥ ꯑꯃꯁꯨꯡ ꯌꯦꯡꯈꯣꯏꯕ ꯃꯦꯖꯔ ꯅꯨꯃꯤꯠ ꯑꯗꯨꯃꯛꯀꯤ ꯑꯦꯄ꯭ꯔꯤꯜ 25ꯒꯤ ꯅꯨꯃꯤꯗꯥꯡꯗ ꯃꯅꯤꯄꯨꯔꯒꯤ ꯁꯅꯥ ꯀꯣꯅꯨꯡ ꯀꯪꯂꯥ ꯌꯧꯅ ꯍꯟꯗꯣꯔꯛꯈꯤ꯫ ꯃꯔꯝ ꯑꯁꯤꯗꯒꯤ ꯑꯦꯄ꯭ꯔꯤꯜ 26ꯇ ꯕ꯭ꯔꯤꯇꯤꯁꯁꯤꯡꯅ ꯆꯣꯡꯊꯥꯃꯤꯌꯥꯕꯨ ꯊꯧꯕꯥꯜꯗꯒꯤ ꯐꯥꯈꯤ ꯑꯃꯁꯨꯡ ꯃꯍꯥꯛꯀꯤ ꯕꯤꯆꯥꯔ ꯂꯣꯏꯗ꯭ꯔꯤ ꯐꯥꯎꯕ ꯖꯦꯜꯗ ꯊꯝꯈꯤ꯫ ꯏꯪ ꯁꯣꯛ 1891, ꯑꯦꯄ꯭ꯔꯤꯜ 26ꯇ ꯃꯦꯖꯔ ꯆꯣꯡꯊꯥꯃꯤꯌꯥ ꯕ꯭ꯔꯤꯇꯤꯁꯅ ꯐꯥꯔꯦ꯫ ꯈꯣꯡꯖꯣꯝ ꯂꯥꯟ ꯂꯣꯏꯔꯦ꯫ ꯃꯍꯥꯛꯀꯤ ꯕꯤꯆꯥꯔ ꯕ꯭ꯔꯤꯇꯤꯁꯀꯤ Chief Political Officer, Manipur Field Force, Major ꯃꯦꯛꯁꯋꯦꯜꯅ ꯀꯪꯂꯥ ꯃꯅꯨꯡꯗ ꯃꯦ 5ꯗꯒꯤ 12 ꯐꯥꯎꯕ ꯆꯠꯊꯈꯤ꯫ ꯁꯨꯕꯦꯗꯥꯔ ꯅꯤꯔꯟꯖꯟ ꯑꯃꯁꯨꯡ ꯃꯤꯌꯥ ꯃꯦꯖꯔ ꯑꯅꯤꯃꯛꯀꯤ ꯀꯦꯁ ꯑꯃꯠꯇꯗ ꯄꯨꯟꯅ ꯄꯥꯜꯂꯒ ꯕꯤꯆꯥꯔ ꯇꯧꯈꯤ꯫ ꯕꯥꯗꯤꯒꯤ ꯑꯍꯥꯟꯕ ꯁꯥꯈꯤ ꯒꯨꯂꯥꯞ ꯁꯤꯡ, ꯑꯄꯣꯛꯄ ꯕ꯭ꯔꯖꯕꯥꯁꯤ, ꯂꯩꯐꯝ ꯎꯔꯤꯄꯣꯛ, ꯆꯍꯤ 30꯫ ꯃꯍꯥꯛꯅ ꯑꯁꯨꯝꯅ ꯍꯥꯏꯈꯤ, ꯑꯅꯤꯁꯨꯕ ꯑꯦꯀ꯭ꯌꯨꯁ ꯃꯤꯌꯥ ꯁꯤꯡ ꯑꯁꯤꯁꯨ ꯀꯣꯏꯔꯦꯡ ꯁꯦꯅꯥꯄꯇꯤ ꯈꯟꯗꯨꯅ ꯃꯍꯥꯛꯀ ꯄꯨꯟꯅ ꯂꯩꯃꯤꯟꯅꯩ, ꯆꯥꯃꯤꯟꯅꯩ ꯑꯃꯁꯨꯡ ꯃꯍꯥꯛꯀꯤ ꯃꯤ ꯑꯣꯏꯅ ꯊꯕꯛ ꯇꯧꯗꯨꯅ ꯂꯩꯕ ꯃꯤꯁꯛꯅꯤ꯫ ꯑꯩꯁꯨ ꯀꯣꯏꯔꯦꯡ ꯁꯦꯅꯥꯄꯇꯤꯒꯤꯗ ꯍꯕꯤꯜꯗꯥꯔ ꯑꯣꯏꯅ ꯂꯩꯕꯅꯤ꯫ ꯃꯥꯔꯆ 24, 1891 ꯏꯪꯗ ꯕ꯭ꯔꯤꯇꯤꯁꯁꯤꯡꯅ ꯁꯦꯅꯥꯄꯇꯤꯒꯤ ꯁꯪꯒꯥꯏꯗ ꯂꯥꯟꯗꯥꯔꯛꯄ ꯃꯇꯝꯗ ꯑꯩ ꯏꯁꯥꯃꯛ ꯃꯐꯝ ꯑꯗꯨꯗ ꯂꯩꯔꯝꯃꯤ꯫ ꯉꯁꯤ ꯀꯣꯔꯠ ꯑꯁꯤꯗ ꯍꯖꯤꯔ ꯑꯣꯏꯔꯤꯕ ꯑꯦꯀ꯭ꯌꯨꯁ ꯑꯅꯤꯃꯛꯁꯨ ꯃꯐꯝ ꯑꯗꯨꯗ ꯂꯩꯔꯝꯃꯤ ꯑꯃꯁꯨꯡ ꯁꯤꯐꯥꯏꯁꯤꯡꯒ ꯂꯣꯏꯅꯅ ꯃꯈꯣꯏꯅ ꯑꯪꯒ꯭ꯔꯦꯖꯁꯤꯡꯒ ꯂꯥꯟ ꯁꯣꯛꯅꯕꯗꯨ ꯑꯩꯅ ꯎꯈꯤ꯫ ꯉꯥꯏꯍꯥꯛ ꯂꯩꯔꯒ ꯑꯩ ꯀꯣꯅꯨꯡꯂꯣꯝꯗ ꯆꯠꯂꯦ꯫ ꯃꯐꯝ ꯑꯗꯨꯗꯁꯨ ꯃꯤꯌꯥꯒ ꯃꯈꯣꯏ ꯑꯅꯤꯅ ꯕꯣꯔ ꯁꯥꯍꯦꯕꯀꯤ ꯕꯪꯒ꯭ꯂꯥ ꯇꯝꯅ ꯇꯣꯞ ꯀꯥꯞꯄꯤ ꯑꯃꯁꯨꯡ ꯁꯦꯅꯥꯄꯇꯤꯒꯤ ꯁꯪꯒꯥꯏꯗ ꯂꯩꯔꯤꯕ ꯕ꯭ꯔꯤꯇꯤꯁ ꯂꯥꯟꯃꯤꯁꯤꯡꯗꯁꯨ ꯅꯣꯡꯃꯩ ꯀꯥꯞꯁꯤꯜꯂꯝꯃꯤ꯫ ꯃꯈꯣꯏ ꯑꯅꯤꯃꯛ ꯃꯁꯛ ꯅꯥꯏꯕ ꯑꯆꯧꯕ ꯐꯝꯅꯥꯏꯕ ꯉꯥꯛꯇꯅꯤ ꯑꯃꯁꯨꯡ ꯃꯈꯣꯏ ꯑꯅꯤꯅ ꯑꯩꯈꯣꯏ ꯄꯨꯝꯕ ꯁꯤꯗ꯭ꯔꯤ ꯐꯥꯎꯕ ꯍꯟꯕ ꯅꯥꯏꯗꯅ ꯂꯥꯟ ꯊꯦꯡꯅꯒꯗꯕꯅꯤ ꯍꯥꯏꯅ ꯄꯨꯛꯅꯤꯡ ꯊꯧꯒꯠꯇꯨꯅ ꯂꯥꯎꯈꯤ꯫ ꯃꯇꯝ ꯈꯔ ꯂꯩꯔꯒ ꯄꯥꯎ ꯑꯃ ꯇꯥꯏ, ꯁꯥꯍꯦꯕ ꯑꯃꯒ ꯁꯤꯐꯥꯏ ꯈꯔꯒ ꯊꯧꯕꯥꯜꯗ ꯂꯩꯔꯦ ꯍꯥꯏꯅ꯫ ꯑꯩꯈꯣꯏ ꯃꯩꯇꯩ ꯂꯥꯟꯃꯤ ꯈꯔ ꯊꯧꯕꯥꯜ ꯇꯥꯟꯅ ꯆꯠꯂꯝꯃꯤ꯫ ꯃꯤꯌꯥꯅ ꯀꯥꯡꯂꯨꯞ ꯑꯗꯨ ꯂꯨꯆꯤꯡꯈꯤ꯫ ꯅꯣꯡꯃ ꯅꯤꯅꯤ ꯂꯩꯔꯒ ꯃꯍꯥꯛ ꯑꯃꯨꯛ ꯍꯜꯂꯛꯇꯨꯅ ꯇꯣꯞ ꯑꯅꯤ ꯄꯨꯔꯒ ꯑꯃꯨꯛ ꯆꯠꯈꯤ꯫ ꯑꯅꯤꯁꯨꯕ ꯑꯦꯀ꯭ꯌꯨꯁ ꯆꯣꯡꯊꯥ ꯃꯤꯌꯥꯅ ꯊꯧꯕꯥꯜꯗꯒꯤ ꯍꯜꯂꯛꯄ ꯃꯇꯝꯗ ꯃꯉꯣꯟꯗ ꯃꯦꯖꯔ ꯐꯝ ꯄꯤꯈꯤ꯫ ꯑꯅꯤꯁꯨꯕ ꯁꯥꯈꯤ ꯑꯆꯧꯕ ꯁꯤꯡ, ꯑꯄꯣꯛꯄ ꯇꯨꯕꯣꯟ ꯁꯤꯡ, ꯁꯥꯡ ꯉꯥꯡꯕꯝ ꯂꯩꯀꯥꯏ, ꯆꯍꯤ 30꯫ ꯃꯍꯥꯛꯁꯨ ꯑꯍꯥꯟꯕ ꯁꯥꯈꯤ ꯒꯨꯂꯥꯞ ꯁꯤꯡꯅ ꯄꯤꯕ ꯖꯕꯥꯟꯒ ꯆꯞ ꯃꯥꯟꯅꯩ, ꯊꯣꯏꯗꯣꯛꯄ ꯑꯍꯦꯟꯕ ꯌꯥꯎꯗꯦ꯫ ꯑꯗꯨꯒ ꯑꯍꯨꯝꯁꯨꯕ ꯁꯥꯈꯤ ꯐꯩꯖꯥꯎ ꯁꯤꯡ, ꯑꯄꯣꯛꯄ ꯖꯨꯂꯣꯟ ꯁꯤꯡ, ꯁꯥꯡ ꯀꯕꯣ ꯂꯩꯀꯥꯏ, ꯆꯍꯤ 25꯫ ꯃꯍꯥꯛꯅ ꯍꯥꯏꯈꯤ, "ꯑꯩ ꯀꯨꯂꯆꯟꯗ꯭ꯔ ꯃꯍꯥꯔꯥꯖꯀꯤ ꯑꯄꯣꯛꯄꯤ ꯃꯃꯥ ꯁꯤꯖꯒꯤ ꯃꯤꯅꯥꯏꯅꯤ꯫ ꯄꯥꯈꯣꯟ ꯆꯠꯄ, ꯏꯟꯁꯥꯡ ꯅꯥꯄꯤ ꯂꯩꯕ ꯑꯁꯤꯅꯆꯤꯡꯕꯒꯤ ꯊꯕꯛ ꯇꯧꯏ꯫ ꯊꯧꯕꯥꯜꯗ ꯂꯥꯟ ꯆꯠꯂꯨꯔꯒ ꯍꯜꯂꯛꯄꯗ ꯆꯣꯡꯊꯥ ꯃꯤꯌꯥ ꯃꯦꯖꯔ ꯐꯝ ꯄꯤꯈꯤ꯫ ꯃꯤꯌꯥ ꯑꯁꯤ ꯂꯥꯟ ꯁꯣꯛꯅꯕꯗ ꯑꯁꯨꯛꯀꯤ ꯃꯇꯤꯛ ꯍꯩꯁꯤꯡꯕ ꯑꯃꯁꯨꯡ ꯃꯔꯤꯡꯖꯦꯜ ꯂꯩꯕ ꯃꯤꯁꯛꯅꯤ꯫ ꯑꯗꯨꯅ ꯃꯍꯥꯛꯄꯨ ꯃꯦꯖꯔ ꯐꯝ ꯀꯥꯍꯟꯈꯤꯕꯅꯤ꯫" ꯁꯥꯈꯤ ꯑꯍꯨꯝꯅ ꯑꯁꯨꯝꯅ ꯖꯕꯥꯟ ꯄꯤꯔꯕ ꯃꯇꯨꯡꯗ ꯕꯤꯆꯥꯔꯄꯇꯤ ꯑꯣꯏꯔꯤꯕ ꯃꯦꯖꯔ ꯃꯦꯛꯁꯋꯦꯜꯅ ꯍꯪꯉꯤ, "ꯅꯪ ꯁꯥꯈꯤꯁꯤꯡ ꯑꯁꯤꯅ ꯄꯤꯔꯤꯕ ꯖꯕꯥꯟꯁꯤꯡꯒꯤ ꯃꯥꯌꯣꯛꯇ ꯌꯦꯠꯀꯗꯕ ꯂꯩꯕ꯭ꯔꯥ?" ꯆꯣꯡꯊꯥ ꯃꯤꯌꯥꯅ ꯈꯨꯝꯈꯤ, "ꯑꯃꯠꯇ ꯂꯩꯇꯦ꯫" ꯕꯤꯆꯥꯔ ꯆꯠꯊꯕꯒꯤ ꯅꯤꯌꯣꯝ ꯃꯇꯨꯡ ꯏꯟꯅ ꯁꯥꯈꯤꯒꯤ ꯖꯕꯥꯟ ꯄꯤꯕ ꯂꯣꯏꯔꯕ ꯃꯇꯝꯗ ꯑꯦꯀ꯭ꯌꯨꯁ ꯆꯣꯡꯊꯥ ꯃꯤꯌꯥꯅ ꯃꯁꯥꯒꯤ ꯖꯕꯥꯟ ꯄꯤꯕ ꯃꯇꯝ ꯌꯧꯔꯛꯂꯕꯗ ꯑꯁꯨꯝꯅ ꯍꯥꯏꯈꯤ, "ꯑꯩ ꯃꯤꯌꯥ ꯁꯤꯡ, ꯑꯄꯣꯛꯄ ꯕꯨꯙꯤꯔꯥꯝ, ꯂꯩꯐꯝ ꯂꯂꯥꯝꯕꯨꯡ, ꯆꯍꯤ 50꯫ ꯑꯩꯍꯥꯛ ꯃꯅꯤꯄꯨꯔ ꯂꯥꯟꯃꯤꯒꯤ ꯃꯦꯖꯔ ꯑꯃꯅꯤ꯫ ꯊꯕꯛꯇꯤ ꯁꯦꯅꯥꯄꯇꯤ ꯀꯣꯏꯔꯦꯡꯒꯤ ꯇꯧꯏ꯫ ꯃꯥꯔꯆ 24ꯒꯤ ꯑꯌꯨꯛꯇ ꯑꯩꯍꯥꯛ ꯁꯦꯅꯥꯄꯇꯤꯒꯤ ꯁꯪꯒꯥꯏꯗ ꯂꯩꯔꯝꯃꯤ ꯑꯃꯁꯨꯡ ꯏꯈꯪ ꯈꯪꯍꯧꯗꯅ ꯅꯣꯡ ꯉꯥꯟꯐꯨꯡ ꯉꯥꯟꯐꯨꯡ ꯇꯧꯔꯛꯄ ꯑꯗꯨꯋꯥꯏꯗ ꯂꯥꯟꯗꯥꯔꯛꯈꯤ꯫ ꯑꯩꯈꯣꯏ ꯃꯐꯝ ꯑꯗꯨ ꯊꯥꯗꯣꯛꯂꯒ ꯁꯪꯒꯥꯏ ꯌꯨꯝꯐꯝ ꯇꯥꯟꯅ ꯆꯦꯜꯂꯤ꯫ ꯑꯩꯅ ꯑꯍꯥꯟꯕ ꯈꯜꯂꯨꯕꯗ ꯁꯦꯅꯥꯄꯇꯤ ꯅꯨꯃꯤꯠ ꯑꯗꯨꯗ ꯃꯥꯒꯤ ꯁꯪꯒꯥꯏꯗ ꯆꯦꯞꯂꯤ ꯍꯥꯏꯅ꯫ ꯑꯗꯨꯕꯨ ꯉꯥꯏꯍꯥꯛ ꯂꯩꯔꯒ ꯈꯪꯂꯛꯂꯦ, ꯅꯨꯃꯤꯠ ꯑꯗꯨꯗꯗꯤ ꯃꯍꯥꯛ ꯅꯤꯡꯊꯧꯒꯤ ꯁꯪꯒꯥꯏꯗ ꯂꯩꯈꯤ꯫ ꯅꯨꯃꯤꯠ ꯆꯨꯞꯄ ꯑꯃ ꯑꯩ ꯁꯪꯒꯥꯏꯗ ꯂꯩꯗꯨꯅ ꯂꯥꯟ ꯁꯣꯛꯅꯕ ꯑꯗꯨ ꯌꯥꯎꯈꯤ꯫ ꯅꯨꯃꯤꯗꯥꯡ ꯋꯥꯏꯔꯝ ꯂꯥꯟ ꯂꯦꯞꯅꯕ ꯕꯦꯡꯒꯨꯜ ꯈꯣꯡꯂꯕ ꯃꯇꯨꯡꯗ ꯆꯤꯐ ꯀꯃꯤꯁꯅꯔꯅ ꯄꯣꯂꯤꯇꯤꯀꯦꯜ ꯑꯦꯖꯦꯟꯠ ꯌꯥꯎꯅ ꯁꯥꯍꯦꯕ ꯃꯔꯤꯒ ꯂꯣꯏꯅꯅ ꯗꯔꯕꯥꯔ ꯇꯧꯕ ꯂꯥꯛꯏ꯫ ꯗꯔꯕꯥꯔ ꯑꯗꯨꯗ ꯁꯔꯨꯛ ꯌꯥꯈꯤꯕꯁꯤꯡꯗꯤ ꯁꯦꯅꯥꯄꯇꯤ ꯑꯣꯔꯐꯦ ꯖꯨꯕꯔꯥꯖ, ꯀꯔꯅꯦꯜ ꯁꯥꯃꯨ, ꯑꯉꯣꯝ ꯅꯤꯡꯊꯧ, ꯊꯪꯒꯥꯜ ꯖꯦꯅꯔꯦꯜ, ꯑꯌꯥꯄꯨꯔꯦꯜ ꯃꯦꯖꯔ ꯑꯃꯁꯨꯡ ꯅꯤꯉꯣꯝꯕ ꯁꯨꯕꯦꯗꯥꯔꯒꯤ ꯃꯆꯥꯅꯨꯄꯥ ꯁꯃꯥꯅ ꯃꯣꯍꯣꯔꯤ ꯑꯣꯏꯅ꯫ ꯗꯔꯕꯥꯔ ꯇꯧꯔꯤꯕ ꯃꯐꯝ ꯑꯗꯨꯒꯤ ꯋꯥꯡꯃꯗ ꯂꯥꯟꯃꯤ ꯀꯌꯥ ꯃꯔꯨꯝ ꯄꯨꯟꯗꯨꯅ ꯂꯩ꯫ ꯗꯔꯕꯥꯔ ꯑꯗꯨ ꯃꯈꯥ ꯆꯠꯊꯕ ꯌꯥꯗ꯭ꯔꯦ, ꯑꯗꯨꯅ ꯂꯣꯏꯁꯤꯜꯂꯦ꯫ ꯑꯩꯁꯨ ꯖꯨꯕꯔꯥꯖꯀꯤ ꯊꯧꯒꯜ ꯇꯧꯗꯨꯅ ꯍꯜꯂꯛꯄꯗ ꯀꯪꯂꯥ ꯁꯥ ꯃꯅꯥꯛꯇ ꯂꯩꯕ ꯊꯣꯡ ꯑꯗꯨꯒꯤ ꯃꯅꯥꯛꯇ ꯂꯩꯕ ꯄ꯭ꯔꯖꯥ ꯃꯤꯌꯥꯝꯅ ꯌꯥꯝꯅ ꯀꯟꯅ ꯂꯥꯡꯕ ꯇꯥꯔꯛꯏ꯫ ꯑꯩꯅ ꯍꯟꯅ ꯌꯦꯡꯈꯤꯕꯗ ꯁꯥꯍꯦꯕꯁꯤꯡ ꯑꯗꯨ ꯃꯤꯌꯥꯝꯅ ꯏꯟꯕ ꯑꯃꯁꯨꯡ ꯃꯗꯨꯒꯤ ꯇꯨꯡꯗ ꯁꯥꯍꯦꯕꯁꯤꯡ ꯑꯗꯨ ꯗꯔꯕꯥꯔ ꯍꯣꯜ ꯇꯥꯟꯅ ꯆꯦꯜꯂꯛꯄ ꯎꯔꯝꯃꯤ꯫ ꯃꯗꯨꯗ ꯄꯣꯂꯤꯇꯤꯀꯦꯜ ꯑꯦꯖꯦꯟꯠ ꯃꯤꯁꯇꯔ ꯒ꯭ꯔꯤꯝꯋꯨꯗꯇꯤ ꯌꯥꯎꯔꯛꯇꯦ꯫ ꯃꯍꯥꯛꯅ ꯀꯣꯟꯅ ꯆꯦꯜꯂꯛꯄꯗ ꯗꯔꯕꯥꯔꯒꯤ ꯁꯤꯔꯤ ꯌꯧꯕ ꯃꯇꯝꯗ ꯅꯦꯄ꯭ꯔꯥ ꯀꯨꯠ ꯀꯧꯕ ꯅꯤꯄꯥ ꯑꯃꯅ ꯃꯍꯥꯛꯄꯨ ꯂꯥꯛꯇꯨꯅ ꯏꯜꯂꯝꯃꯤ ꯑꯃꯁꯨꯡ ꯄꯨꯈ꯭ꯔꯝꯕ ꯐꯤꯉꯥꯡ ꯀꯖꯥꯎꯅ ꯃꯍꯥꯛꯄꯨ ꯇꯥꯅ ꯊꯤꯟꯗꯨꯅ ꯃꯍꯥꯛ ꯇꯨꯔꯦ꯫ ꯑꯣꯏꯔꯛꯂꯤꯕ ꯃꯇꯧ ꯑꯗꯨ ꯎꯕꯗ ꯑꯉꯣꯝ ꯅꯤꯡꯊꯧꯅ ꯁꯥꯍꯦꯕꯁꯤꯡ ꯑꯗꯨ ꯗꯔꯕꯥꯔ ꯃꯅꯨꯡꯗ ꯍꯣꯏꯖꯤꯜꯂꯒ ꯊꯣꯡ ꯊꯤꯡꯖꯤꯜꯂꯦ꯫ ꯖꯨꯕꯔꯥꯖ ꯁꯦꯅꯥꯄꯇꯤꯗꯤ ꯑꯩꯒ ꯂꯣꯏꯅꯅ ꯑꯁꯨꯃꯛ ꯆꯠꯂꯦ꯫ ꯃꯩꯇꯩ ꯑꯉꯝꯕ ꯑꯇꯩꯗꯤ ꯗꯔꯕꯥꯔ ꯍꯣꯜ ꯃꯅꯨꯡꯗ ꯂꯩꯍꯧꯔꯤ꯫ ꯑꯩ ꯉꯥꯏꯍꯥꯛ ꯂꯦꯞꯇꯨꯅ ꯌꯦꯡꯉꯝꯃꯤ, ꯑꯗꯨꯒ ꯁꯦꯅꯥꯄꯇꯤꯒ ꯑꯗꯨꯝ ꯆꯠꯃꯤꯟꯅꯔꯦ꯫ ꯃꯇꯝ ꯑꯁꯤ ꯐꯥꯎꯕꯗ ꯁꯥꯍꯦꯕ ꯑꯇꯩꯁꯤꯡ ꯑꯗꯨ ꯑꯃꯠꯇ ꯍꯥꯠꯇ꯭ꯔꯤ, ꯗꯔꯕꯥꯔ ꯃꯅꯨꯡꯗ ꯂꯣꯏꯅꯃꯛ ꯂꯩꯍꯧꯔꯤ꯫ ꯑꯩꯅ ꯀꯣꯟꯅ ꯄꯥꯎ ꯇꯥꯔꯛꯏ, ꯃꯈꯣꯏꯁꯤꯡ ꯑꯗꯨ ꯊꯪꯒꯥꯜ ꯖꯦꯅꯔꯦꯜꯒꯤ ꯌꯥꯊꯪ ꯃꯇꯨꯡ ꯏꯟꯅ ꯂꯣꯏꯅꯃꯛ ꯍꯥꯠꯈ꯭ꯔꯦ ꯍꯥꯏꯅ꯫ ꯁꯥꯍꯦꯕ ꯑꯃꯒ ꯕ꯭ꯔꯤꯇꯤꯁ ꯂꯥꯟꯃꯤ ꯈꯔꯒ ꯊꯧꯕꯥꯜꯗ ꯀꯦꯝꯞ ꯁꯥꯗꯨꯅ ꯂꯩꯔꯦ ꯍꯥꯏꯕ ꯄꯥꯎ ꯐꯪꯕꯗ ꯁꯦꯅꯥꯄꯇꯤꯒꯤ ꯃꯅꯥꯎꯅꯨꯄꯥ ꯑꯉꯧ ꯁꯅꯥꯅ ꯂꯨꯆꯤꯡꯗꯨꯅ ꯑꯩꯈꯣꯏ ꯊꯧꯕꯥꯜ ꯇꯥꯟꯅ ꯆꯠꯂꯤ꯫ ꯇꯧꯏꯒꯨꯝꯕꯁꯨꯡ ꯂꯥꯟ ꯑꯗꯨ ꯃꯥꯏꯊꯤꯗꯨꯅ ꯍꯜꯂꯛꯏ꯫ ꯑꯗꯨꯒꯤ ꯃꯇꯨꯡꯗ ꯑꯩꯕꯨ ꯃꯦꯖꯔ ꯐꯝ ꯍꯥꯞꯂꯒ ꯇꯣꯞ ꯄꯨꯔꯒ ꯑꯃꯨꯛ ꯍꯟꯅ ꯊꯧꯕꯥꯜꯗ ꯆꯠꯂꯨ ꯍꯥꯏꯅ ꯌꯥꯊꯪ ꯄꯤꯔꯛꯏ꯫ ꯑꯩ ꯆꯠꯂꯤ꯫ ꯑꯗꯨꯕꯨ ꯑꯃꯨꯛꯀꯁꯨ ꯃꯥꯏꯊꯤꯗꯨꯅ ꯍꯜꯂꯛꯏ꯫ ꯕ꯭ꯔꯤꯇꯤꯁꯀꯤ ꯇꯨꯃꯨ ꯀꯂꯝꯅ ꯃꯅꯤꯄꯨꯔ ꯇꯝꯅ ꯆꯪꯁꯤꯜꯂꯛꯄ ꯑꯗꯨ ꯊꯤꯡꯅꯕ ꯍꯣꯠꯅꯕꯗ ꯑꯩꯍꯥꯛꯅ ꯈꯣꯡꯖꯣꯝꯗ ꯃꯩꯇꯩ ꯂꯥꯟꯃꯤꯒꯤ ꯂꯨꯆꯤꯡꯕ ꯑꯣꯏꯈꯤ ꯑꯃꯁꯨꯡ ꯑꯩ ꯌꯥꯝꯅ ꯊꯤꯅ ꯁꯣꯛꯈꯤ꯫ ꯃꯗꯨ ꯑꯦꯄ꯭ꯔꯤꯜ 24 ꯅꯠꯇ꯭ꯔꯒ 25ꯗ ꯑꯣꯏꯒꯅꯤ꯫ ꯆꯣꯡꯊꯥ ꯃꯤꯌꯥꯅ ꯃꯁꯥꯒꯤ ꯖꯕꯥꯟ ꯄꯤꯔꯕ ꯃꯇꯨꯡꯗ ꯃꯦꯖꯔ ꯃꯦꯛꯁꯋꯦꯜꯅ ꯅꯁꯥ ꯀꯟꯖꯅꯕ ꯁꯥꯈꯤ ꯄꯨꯊꯣꯛꯀꯗ꯭ꯔꯥ ꯍꯪꯕꯗ ꯃꯤꯌꯥ ꯃꯦꯖꯔꯅ ꯄꯨꯊꯣꯛꯂꯣꯏ ꯈꯨꯝꯈꯤ꯫ ꯃꯦ 12, 1891ꯗ ꯃꯦꯖꯔ ꯃꯦꯛꯁꯋꯦꯜꯅ ꯕꯤꯆꯥꯔꯒꯤ ꯔꯥꯏ ꯇꯥꯈꯤ꯫ ꯑꯅꯤꯁꯨꯕ ꯑꯦꯀ꯭ꯌꯨꯁ ꯃꯤꯌꯥ ꯁꯤꯡ ꯍꯥꯏꯕꯁꯤ ꯃꯅꯤꯄꯨꯔꯤ ꯑꯃꯅꯤ ꯑꯃꯁꯨꯡ ꯃꯅꯤꯄꯨꯔ ꯍꯥꯏꯕ ꯂꯩꯕꯥꯛ ꯑꯁꯤꯒꯤ ꯄ꯭ꯔꯖꯥꯅꯤ꯫ ꯃꯥꯔꯆ 24 ꯑꯃꯁꯨꯡ 25ꯗ ꯃꯍꯥꯛꯅ ꯕ꯭ꯔꯤꯇꯤꯁꯀꯤ ꯃꯥꯌꯣꯛꯇ ꯂꯥꯟ ꯁꯣꯛꯅꯕ ꯌꯥꯎꯏ ꯍꯥꯏꯕꯁꯤ ꯃꯁꯥꯅ ꯌꯥꯖꯔꯦ꯫ ꯑꯗꯨꯒ ꯊꯧꯕꯥꯜꯗ ꯊꯦꯡꯈꯥꯡ ꯑꯅꯤꯔꯛꯁꯨ ꯂꯥꯟ ꯊꯦꯡꯅꯈꯤ ꯍꯥꯏꯔꯤ꯫ ꯑꯅꯤꯔꯛ ꯍꯟꯅ ꯅꯣꯡꯃꯩ ꯇꯣꯞ ꯄꯨꯗꯨꯅ ꯆꯪꯂꯛꯄ ꯂꯥꯟ ꯑꯗꯨꯗꯤ ꯃꯍꯥꯛꯅ ꯃꯀꯣꯛ ꯆꯤꯡꯕꯅꯤ꯫ ꯃꯥꯔꯆ 24 ꯑꯃꯁꯨꯡ 25ꯒꯤ ꯂꯥꯟꯗ ꯁꯔꯨꯛ ꯌꯥꯕꯒꯤꯗꯃꯛꯇꯗꯤ ꯑꯦꯀ꯭ꯌꯨꯁ ꯑꯁꯤꯕꯨ ꯑꯩꯅ ꯊꯣꯏꯗꯣꯛꯅ ꯃꯔꯥꯜ ꯁꯤꯅꯤꯡꯗꯦ, ꯃꯔꯝꯗꯤ ꯂꯥꯟ ꯑꯗꯨ ꯈꯪꯍꯧꯗꯅ ꯍꯧꯈꯤꯕꯅꯤ ꯑꯃꯁꯨꯡ ꯃꯨꯟꯅ ꯈꯟꯊꯅꯕꯒꯤ ꯃꯇꯝ ꯐꯪꯈꯤꯗꯦ꯫ ꯇꯧꯏꯒꯨꯝꯕꯁꯨꯡ ꯊꯧꯕꯥꯜꯗ ꯂꯩꯕ ꯕ꯭ꯔꯤꯇꯤꯁ ꯁꯤꯐꯥꯏꯁꯤꯡꯒꯤ ꯃꯊꯛꯇ ꯃꯍꯥꯛꯅ ꯂꯥꯟꯗꯥꯕ ꯑꯗꯨꯗꯤ ꯇꯁꯦꯡꯅ ꯂꯥꯟ ꯍꯧꯕꯒꯤ ꯃꯔꯥꯜ ꯑꯃꯅꯤ ꯂꯧꯒꯅꯤ꯫ ꯕ꯭ꯔꯤꯇꯤꯁꯅ ꯂꯩꯕꯥꯛꯀꯤ ꯏꯔꯥꯡ ꯅꯝꯊꯗꯨꯅ ꯁꯥꯟꯇꯤ ꯑꯣꯏꯕ ꯐꯤꯕꯝ ꯑꯃꯨꯛ ꯍꯟꯖꯟꯍꯟꯅꯕꯒꯤ ꯄꯥꯟꯗꯝꯒ ꯂꯣꯏꯅꯅ ꯃꯅꯤꯄꯨꯔ ꯇꯝꯅ ꯆꯪꯁꯤꯜꯂꯛꯄ ꯑꯗꯨꯕꯨ ꯊꯤꯡꯅꯅꯕ ꯑꯦꯀ꯭ꯌꯨꯁ ꯑꯁꯤꯅ ꯃꯩꯇꯩꯒꯤ ꯂꯥꯟꯃꯤꯒꯤ ꯃꯀꯣꯛ ꯊꯣꯡꯕ ꯑꯣꯏꯅ ꯂꯥꯛꯈꯤꯕ ꯑꯗꯨꯒꯤꯗꯃꯛ ꯃꯍꯥꯛꯀꯤ ꯃꯔꯥꯜ ꯑꯁꯤ ꯊꯣꯏꯗꯣꯛꯅ ꯍꯛꯆꯤꯟꯕ ꯑꯃ ꯑꯣꯏꯍꯜꯂꯦ꯫ ꯑꯦꯄ꯭ꯔꯤꯜ 25ꯗ ꯃꯍꯥꯛꯅ ꯇꯨꯃꯨꯗꯒꯤ ꯆꯪꯁꯤꯜꯂꯛꯄ ꯀꯂꯝ ꯑꯗꯨꯕꯨ ꯈꯣꯡꯖꯣꯝꯗ ꯃꯥꯌꯣꯛꯅꯔꯝꯃꯤ ꯑꯃꯁꯨꯡ ꯂꯥꯟ ꯑꯗꯨ ꯆꯥꯟꯅꯅ ꯌꯥꯝꯅ ꯀꯟꯕ ꯂꯥꯟ ꯑꯃ ꯑꯣꯏꯈꯤ꯫ ꯂꯥꯟꯐꯝ ꯑꯗꯨꯗ ꯑꯩꯈꯣꯏꯒꯤ ꯁꯤꯐꯥꯏ ꯈꯔ ꯁꯤꯈꯤ, ꯈꯔ ꯑꯃꯅ ꯑꯁꯣꯛ ꯑꯄꯟ ꯅꯪꯈꯤ꯫ ꯑꯦꯀ꯭ꯌꯨꯁ ꯃꯁꯥꯃꯛꯁꯨ ꯁꯣꯛꯏ ꯍꯥꯏꯕꯁꯤ ꯑꯩꯈꯣꯏꯅ ꯎꯔꯦ꯫ ꯃꯍꯥꯛꯅ ꯕ꯭ꯔꯤꯇꯤꯁ ꯂꯥꯟꯃꯤꯕꯨ ꯃꯥꯌꯣꯛꯅꯒꯅꯤ ꯍꯥꯏꯅ ꯆꯣꯡꯊꯣꯔꯛꯂꯤꯕꯁꯤ ꯒꯚꯔꯅꯔ ꯖꯦꯅꯔꯦꯜꯅ ꯃꯅꯤꯄꯨꯔꯗ ꯁꯥꯟꯇꯤꯒꯤ ꯐꯤꯕꯝ ꯑꯃꯨꯛ ꯍꯟꯅ ꯍꯟꯖꯤꯟꯅꯕꯒꯤ ꯄꯥꯟꯗꯝꯗ ꯂꯥꯟꯃꯤ ꯊꯥꯔꯛꯂꯒꯅꯤ ꯑꯃꯁꯨꯡ ꯃꯤꯄꯨꯝ ꯈꯨꯗꯤꯡꯃꯛ ꯁꯔꯀꯥꯔꯒꯤ ꯍꯨꯀꯨꯝ ꯉꯥꯛꯇꯨꯅ ꯁꯥꯟꯇꯤ ꯑꯣꯏꯅ ꯂꯩꯒꯗꯕꯅꯤ ꯍꯥꯏꯕ ꯄꯥꯎꯖꯦꯜ ꯂꯥꯎꯊꯣꯛꯈ꯭ꯔꯕ ꯃꯇꯨꯡ ꯀꯥꯏꯅꯊꯪꯗꯅꯤ꯫ ꯑꯁꯤꯒꯨꯝꯕ ꯁꯔꯀꯥꯔꯒꯤ ꯍꯨꯀꯨꯝ ꯊꯧꯑꯣꯏꯗꯕ ꯕꯤꯂꯥꯠꯀꯤ ꯃꯍꯥꯔꯥꯅꯤ ꯚꯤꯛꯇꯣꯔꯤꯌꯥꯒꯤ ꯃꯊꯛꯇ ꯂꯥꯟ ꯍꯧꯕ ꯈꯣꯡꯖꯣꯝ ꯂꯥꯟꯒꯤ ꯃꯀꯣꯛ ꯊꯣꯡꯕ ꯂꯨꯆꯤꯡꯕ ꯑꯃ ꯑꯣꯏꯕ ꯃꯔꯝꯅ ꯑꯦꯀ꯭ꯌꯨꯁ ꯑꯁꯤꯒꯤ ꯃꯊꯛꯇ ꯈ꯭ꯋꯥꯏꯗꯒꯤ ꯑꯍꯛꯄ ꯗꯟꯗꯤ ꯄꯤꯕ ꯃꯇꯤꯛ ꯆꯞ ꯆꯥꯔꯦ꯫ ꯃꯔꯝ ꯑꯁꯤꯅ ꯑꯩꯍꯥꯛꯅ ꯑꯅꯤꯁꯨꯕ ꯑꯦꯀ꯭ꯌꯨꯁ ꯃꯤꯌꯥꯁꯤꯡꯕꯨ ꯃꯉꯛꯇ ꯊꯧꯔꯤ ꯊꯨꯔꯒ ꯁꯤꯗ꯭ꯔꯤ ꯐꯥꯎꯕ ꯌꯥꯟꯗꯨꯅ ꯐꯥꯔꯁꯤ ꯇꯧꯕꯒꯤ ꯍꯨꯀꯨꯝ ꯄꯤꯔꯦ꯫ ꯍꯥꯏꯔꯤꯕ ꯗꯟꯗꯤ ꯑꯁꯤ ꯃꯅꯤꯄꯨꯔ ꯐꯤꯜꯗ ꯐꯣꯔꯁꯀꯤ ꯖꯦꯅꯔꯦꯜ ꯑꯣꯐꯤꯁꯔ ꯀꯃꯥꯟꯗꯤꯡꯒꯤ ꯑꯌꯥꯕ ꯑꯃ ꯆꯪꯏ꯫ ꯃꯔꯝ ꯑꯁꯤꯅ ꯃꯍꯥꯛꯅ ꯑꯁꯨꯝꯅ ꯐꯩ ꯈꯟꯕ ꯍꯨꯀꯨꯝ ꯇꯥꯔꯛꯅꯕ ꯃꯔꯤ ꯂꯩꯅꯕ ꯀꯦꯁꯀꯤ ꯆꯦ ꯆꯥꯡ ꯄꯨꯝꯕ ꯃꯉꯣꯟꯗ ꯊꯥꯔꯦ꯫ ꯃꯅꯤꯄꯨꯔ ꯐꯤꯜꯗ ꯐꯣꯔꯁꯀꯤ general officer commanding major general ꯀꯣꯂꯦꯠꯅ ꯅꯨꯃꯤꯠ ꯑꯁꯤꯃꯛꯇꯗ ꯑꯌꯥꯕ ꯄꯤꯗꯨꯅ ꯃꯈꯥ ꯇꯥꯅ ꯍꯨꯀꯨꯝ ꯄꯤꯈꯤ꯫ ꯃꯦ 15, 1891, ꯏꯔꯥꯏ ꯅꯨꯃꯤꯠꯇ ꯀꯪꯂꯥꯒꯤ ꯅꯣꯡꯆꯨꯞ ꯁꯅꯥꯊꯣꯡ ꯃꯃꯥꯡꯗ ꯅꯤꯔꯟꯖꯟ ꯁꯨꯕꯦꯗꯥꯔ ꯑꯃꯁꯨꯡ ꯃꯦꯖꯔ ꯆꯣꯡꯊꯥ ꯃꯤꯌꯥꯕꯨ ꯐꯥꯔꯁꯤ ꯇꯧꯒꯗꯕꯅꯤ꯫ ꯐꯥꯔꯁꯤꯒꯤ ꯍꯨꯀꯨꯝ ꯑꯁꯤ ꯐꯪꯕꯗ ꯃꯦꯖꯔ ꯆꯣꯡꯊꯥ ꯃꯤꯌꯥ ꯍꯨꯀꯨꯝ ꯀꯛꯄꯤꯌꯨ ꯍꯥꯏꯅ ꯑꯄꯤꯜ ꯇꯧꯈꯤꯗꯦ꯫ ꯐꯥꯔꯁꯤꯒꯤ ꯍꯨꯀꯨꯝ ꯑꯁꯤ ꯒꯚꯔꯅꯔ ꯖꯦꯅꯔꯦꯜꯅ ꯃꯍꯥꯛꯀꯤ ꯀꯥꯎꯟꯁꯤꯜꯒꯤ ꯃꯤꯑꯣꯏꯁꯤꯡꯒ ꯀꯨꯞꯅ ꯈꯟꯅꯔꯕ ꯃꯇꯨꯡꯗ ꯅꯤꯔꯟꯖꯟ ꯁꯨꯕꯦꯗꯥꯔꯕꯨ ꯐꯥꯔꯁꯤ ꯇꯧꯕ ꯍꯥꯏꯕꯁꯤ ꯑꯌꯥꯕ ꯄꯤꯈꯤ꯫ ꯇꯧꯏꯒꯨꯝꯕꯁꯨꯡ ꯑꯅꯤꯁꯨꯕ ꯑꯦꯀ꯭ꯌꯨꯁ ꯃꯤꯌꯥꯁꯤꯡꯕꯨꯗꯤ ꯃꯄꯨꯟꯁꯤ ꯆꯨꯞꯄ ꯕꯟꯗꯤ ꯄꯤꯔꯒ ꯖꯤꯂꯥ ꯈꯔꯤꯖ ꯇꯧꯕ ꯑꯣꯏꯅ ꯍꯟꯊꯍꯟꯈꯤ꯫ ꯃꯤꯌꯥꯠ ꯀꯛꯊꯔꯤꯕ ꯑꯁꯤ ꯃꯦꯖꯔ ꯃꯦꯛꯁꯋꯦꯜꯅ ꯍꯥꯟꯅ ꯄꯤꯔꯝꯂꯤꯕ ꯗꯟꯗꯤ ꯑꯁꯤ ꯂꯥꯜꯂꯤ ꯍꯥꯏꯕꯒꯤ ꯋꯥꯐꯝ ꯅꯠꯇꯦ꯫ ꯒꯚꯔꯅꯔ ꯖꯦꯅꯔꯦꯜ ꯏꯟ ꯀꯥꯎꯟꯁꯤꯜꯒꯤ ꯃꯇꯨꯡ ꯏꯟꯅ ꯃꯥꯒꯤ ꯀꯦꯁ ꯑꯁꯤ ꯊꯧꯖꯥꯜ ꯑꯃꯁꯨꯡ ꯃꯤꯅꯨꯡꯁꯤꯒ ꯂꯣꯏꯅꯅ ꯌꯦꯡꯕꯗ ꯃꯇꯤꯛ ꯆꯥꯕ ꯑꯃꯅꯤ ꯍꯥꯏꯅ ꯂꯧꯕꯗꯒꯤꯅꯤ꯫ ꯋꯥꯐꯝ ꯑꯁꯤ ꯖꯦꯅꯔꯦꯜ ꯀꯣꯂꯦꯠꯅ ꯖꯨꯟꯒꯤ ꯇꯥꯡ 4ꯗ ꯁꯤꯝꯂꯥꯗ ꯂꯩꯕ ꯐꯣꯔꯦꯟ ꯁꯦꯀ꯭ꯔꯦꯇꯔꯤꯗ ꯇꯦꯂꯤꯒ꯭ꯔꯥꯝ ꯇꯧꯗꯨꯅ ꯈꯪꯍꯟꯈꯤ꯫ ꯅꯨꯃꯤꯠ ꯑꯁꯤꯃꯛꯇꯗ ꯚꯥꯏꯁꯔꯣꯏꯅ ꯁꯤꯝꯂꯥꯗꯒꯤ ꯂꯟꯗꯟꯗ ꯃꯤꯌꯥꯁꯤꯡꯒꯤ ꯃꯤꯌꯥꯠ ꯀꯛꯊꯔꯦ ꯍꯥꯏꯅ ꯄꯥꯎ ꯊꯥꯈꯤ꯫ ꯃꯦꯖꯔ ꯆꯣꯡꯊꯥꯃꯤꯌꯥꯗ ꯄꯤꯈꯤꯕ ꯐꯥꯔꯁꯤꯒꯤ ꯍꯨꯀꯨꯝ ꯑꯁꯤ ꯀꯛꯊꯗ꯭ꯔꯤꯉꯩ ꯃꯃꯥꯡꯗ ꯒꯕꯔꯅꯔ ꯖꯦꯅꯔꯦꯜꯒꯤ ꯂꯦꯖꯤꯁꯂꯦꯇꯤꯚ ꯗꯤꯄꯥꯔꯠꯃꯦꯟꯠꯅ ꯃꯤꯌꯥ ꯃꯦꯖꯔꯅ ꯇꯧꯈꯤꯕ ꯃꯔꯥꯜꯒꯤ ꯃꯔꯝꯗ ꯌꯥꯝꯅ ꯀꯨꯞꯅ ꯈꯟꯅꯈꯤ꯫ ꯑꯅꯤꯁꯨꯕ ꯑꯦꯀ꯭ꯌꯨꯁ ꯃꯤꯌꯥꯁꯤꯡꯒꯤ ꯀꯦꯁ ꯑꯁꯤ ꯌꯥꯝꯅ ꯂꯨꯔꯦ꯫ ꯃꯥꯔꯆ 23 ꯑꯃꯗꯤ 24ꯗ ꯁꯔꯨꯛ ꯌꯥꯈꯤꯕ ꯃꯤꯑꯣꯏꯁꯤꯡ ꯑꯗꯨꯅ ꯇꯧꯈꯤꯕ ꯃꯔꯥꯜꯁꯤꯡ ꯑꯗꯨꯗꯒꯤ ꯅꯤꯄꯥ ꯑꯁꯤꯅ ꯀꯔꯤꯁꯨ ꯊꯣꯏꯅ ꯑꯍꯦꯟꯕ ꯍꯛꯆꯤꯟꯕ ꯑꯃꯠꯇ ꯇꯧꯗꯦ꯫ ꯑꯩꯅ ꯈꯟꯕꯗꯤ ꯅꯨꯃꯤꯠ ꯑꯗꯨꯗ ꯄꯩꯗꯨꯅ ꯂꯩꯔꯝꯂꯤꯕ ꯄ꯭ꯔꯖꯥ ꯃꯤꯌꯥꯝ ꯑꯗꯨꯒꯤ ꯃꯔꯥꯜꯗꯒꯤ ꯃꯍꯥꯛꯀꯤ ꯃꯔꯥꯜꯅ ꯑꯩꯈꯣꯏꯅ ꯑꯗꯨꯝ ꯆꯥꯡ ꯍꯟꯊꯩ ꯈꯜꯂꯤ꯫ ꯃꯔꯝꯗꯤ ꯂꯥꯟꯃꯤ ꯑꯃ ꯑꯣꯏꯅ ꯃꯍꯥꯛꯀꯤ ꯀꯃꯥꯟꯗꯤꯡ ꯑꯣꯐꯤꯁꯔ ꯍꯥꯏꯕꯗꯤ ꯁꯦꯅꯥꯄꯇꯤꯒꯤ ꯍꯨꯀꯨꯝ ꯏꯟꯕ ꯇꯥꯕꯅꯤ꯫ ꯃꯍꯥꯛꯅ ꯃꯊꯛ ꯊꯣꯡꯕꯒꯤ ꯍꯨꯀꯨꯝ ꯐꯪꯕꯗꯒꯤ ꯂꯥꯟ ꯁꯣꯛꯅꯕ ꯌꯥꯎꯈꯤ ꯍꯥꯏꯕꯁꯤꯗꯒꯤ ꯍꯦꯟꯅ ꯃꯍꯥꯛꯀꯤ ꯃꯊꯛꯇ ꯑꯇꯩ ꯄ꯭ꯔꯃꯥꯟ ꯑꯃꯠꯇ ꯐꯪꯗꯦ꯫ ꯑꯍꯥꯟꯕꯗ ꯁꯦꯅꯥꯄꯇꯤꯕꯨ ꯐꯥꯒꯦ ꯍꯥꯏꯅ ꯕ꯭ꯔꯤꯇꯤꯁꯅ ꯂꯥꯟꯗꯥꯔꯛꯄ ꯑꯗꯨꯗ ꯃꯍꯥꯛꯅ ꯊꯤꯡꯅꯕ ꯍꯣꯠꯅꯕ, ꯑꯅꯤꯁꯨꯕꯗ ꯑꯃꯨꯛ ꯊꯧꯕꯥꯜꯗ ꯂꯥꯜꯍꯧꯕꯁꯤꯡꯅ ꯃꯊꯪ ꯃꯊꯪ ꯆꯠꯊꯔꯛꯄ ꯊꯧꯔꯝꯁꯤꯡ ꯑꯗꯨ ꯃꯍꯥꯛꯀ ꯇꯥꯟꯅꯔꯒ ꯇꯧꯈꯤꯕ ꯑꯃꯠꯇ ꯃꯥꯟꯗꯦ꯫ ꯊꯧꯕꯥꯜꯗ ꯂꯥꯟ ꯆꯠꯈꯤꯕ ꯑꯗꯨꯃꯛꯁꯨ ꯃꯍꯥꯛꯅ ꯃꯀꯣꯛ ꯊꯣꯡꯕ ꯂꯨꯆꯤꯡꯕ ꯅꯠꯇꯦ, ꯃꯍꯥꯔꯥꯖꯀꯤ ꯃꯅꯥꯎ ꯏꯕꯨꯡꯉꯣ ꯑꯉꯧ ꯁꯅꯥꯅ ꯂꯨꯆꯤꯡꯕꯅꯤ꯫ ꯀꯪꯂꯥ ꯃꯅꯨꯡꯗ ꯕ꯭ꯔꯤꯇꯤꯁ ꯑꯣꯐꯤꯁꯥꯔꯁꯤꯡꯒ ꯃꯩꯇꯩ ꯑꯉꯝ ꯑꯊꯧꯁꯤꯡꯒ ꯐꯝꯈꯤꯕ ꯗꯔꯕꯥꯔ ꯑꯗꯨꯗꯁꯨ ꯃꯍꯥꯛꯀꯤ ꯊꯧꯗꯥꯡꯗꯤ ꯆꯨꯝꯅꯇꯒꯤ ꯚꯥꯕꯣꯛ ꯑꯃꯒꯨꯝꯕꯅꯤ꯫ ꯃꯍꯥꯛ ꯃꯐꯝ ꯑꯗꯨꯗ ꯍꯖꯤꯔ ꯑꯣꯏꯅ ꯂꯩ ꯍꯥꯏꯕꯇꯅꯤ꯫ ꯗꯔꯕꯥꯔꯒꯤ ꯋꯥ ꯈꯟꯅꯕꯗꯤ ꯁꯔꯨꯛ ꯌꯥꯈꯤꯕ ꯅꯠꯇꯦ꯫ ꯃꯇꯥꯡ ꯑꯁꯤꯗ ꯆꯤꯡꯅꯕ ꯌꯥꯕ ꯋꯥꯈꯜ ꯑꯅꯤꯈꯛ ꯂꯩ꯫ ꯃꯍꯥꯛꯅ ꯊꯧꯕꯥꯜꯒꯤ ꯂꯥꯟꯗꯒꯤ ꯍꯜꯂꯛꯄ ꯃꯇꯝꯗ ꯁꯦꯅꯥꯄꯇꯤꯅ ꯃꯍꯥꯛꯄꯨ ꯐꯝꯊꯣꯟ ꯀꯥꯍꯟꯈꯤ꯫ ꯂꯥꯟ ꯑꯗꯨꯗ ꯃꯍꯥꯛ ꯑꯁꯣꯛ ꯑꯄꯟ ꯑꯃꯠꯇ ꯅꯪꯈꯤꯗꯦ꯫ ꯑꯗꯨꯕꯨ ꯍꯧꯖꯤꯛꯇꯤ ꯁꯣꯛꯇꯨꯅ ꯂꯩꯕ ꯎꯔꯦ꯫ ꯑꯍꯥꯟꯕꯒꯤ ꯋꯥꯐꯝ ꯑꯁꯤꯗ ꯑꯦꯀ꯭ꯌꯨꯁꯀꯤ ꯃꯊꯛꯇ ꯑꯥꯏꯟꯅ ꯌꯥꯗꯕ ꯑꯔꯥꯟꯕ ꯑꯃꯠꯇ ꯄ꯭ꯔꯃꯥꯟ ꯇꯧꯗꯦ꯫ ꯊꯣꯏꯗꯣꯛ ꯍꯦꯟꯗꯣꯛꯅ ꯍꯦꯟꯅ ꯁꯔꯧ ꯁꯤꯟꯕ ꯌꯥꯎꯏ, ꯅꯠꯇ꯭ꯔꯒ ꯂꯥꯜꯍꯧ ꯑꯁꯤꯗ ꯑꯦꯀ꯭ꯌꯨꯁ ꯑꯁꯤꯅ ꯃꯌꯥꯝꯗꯒꯤ ꯍꯦꯟꯗꯣꯛ ꯊꯣꯏꯗꯣꯛꯄ ꯊꯧꯗꯥꯡ ꯂꯧꯈꯤ ꯍꯥꯏꯕꯒꯤ ꯄ꯭ꯔꯃꯥꯟꯁꯨ ꯐꯪꯗꯦ꯫ ꯃꯃꯩꯊꯪꯗ ꯃꯤꯌꯥꯁꯤꯡꯅ ꯃꯁꯥꯗ ꯑꯁꯣꯛ ꯑꯄꯟ ꯅꯪꯂꯤꯕꯁꯤ ꯀꯔꯝꯅ ꯑꯃꯁꯨꯡ ꯃꯐꯝ ꯀꯗꯥꯏꯗꯒꯤ ꯁꯣꯛꯂꯛꯄꯅꯣ ꯍꯥꯏꯕꯁꯤ ꯑꯩꯈꯣꯏꯅ ꯈꯪꯗꯕ ꯃꯔꯝꯅ ꯊꯣꯏꯅ ꯀꯥꯟꯅꯕ ꯃꯆꯥꯛ ꯅꯠꯇꯦ꯫ ꯃꯦꯖꯔ ꯃꯦꯛꯁꯋꯦꯜꯒꯤ ꯋꯥꯈꯜꯂꯣꯟꯗꯗꯤ ꯃꯤꯌꯥꯁꯤꯡꯒꯤ ꯍꯛꯆꯥꯡꯗ ꯁꯣꯛꯂꯤꯕꯁꯤꯡ ꯑꯁꯤ ꯂꯦꯐꯇꯤꯅꯦꯟꯠ ꯒ꯭ꯔꯥꯟꯠꯀ ꯊꯦꯡꯅꯕ ꯂꯥꯟꯐꯝ ꯑꯗꯨꯗ ꯁꯣꯛꯄꯅꯤ꯫ ꯋꯥꯐꯝ ꯑꯗꯨ ꯃꯦꯖꯔ ꯃꯦꯛꯁꯋꯦꯜꯅ ꯈꯪꯐꯝ ꯊꯣꯛꯇꯕꯅꯤ꯫ ꯃꯍꯥꯛꯅ ꯆꯨꯝꯅ ꯚꯥꯞꯅ ꯁꯥꯔꯒ ꯍꯥꯏꯕ ꯑꯣꯏꯒꯅꯤ꯫ ꯃꯦꯖꯔ ꯃꯦꯛꯁꯋꯦꯜꯅ ꯃꯤꯌꯥꯁꯤꯡꯒꯤ ꯕꯤꯆꯥꯔ ꯃꯇꯝꯗ ꯍꯥꯏꯈꯤ, "ꯑꯦꯀ꯭ꯌꯨꯁ ꯑꯁꯤ ꯃꯅꯤꯄꯨꯔꯗ ꯂꯩꯕꯅꯤ, ꯖꯨꯕꯔꯥꯖꯀꯤ ꯊꯧꯒꯜ ꯇꯧꯕ, ꯃꯍꯥꯛꯀ ꯇꯨꯃꯤꯟ ꯆꯥꯃꯤꯟꯅꯗꯨꯅ ꯂꯩꯕ ꯃꯤꯁꯛꯅꯤ꯫ ꯃꯔꯝ ꯑꯁꯤꯅ ꯚꯥꯔꯠ ꯁꯔꯀꯥꯔꯅ ꯃꯅꯤꯄꯨꯔꯗ ꯁꯥꯟꯇꯤ ꯍꯟꯖꯤꯜꯍꯟꯗꯨꯅ ꯄ꯭ꯔꯖꯥꯁꯤꯡꯗ ꯇꯪ ꯇꯥꯕ ꯄꯨꯟꯁꯤ ꯑꯃ ꯂꯦꯟꯖꯕ ꯉꯝꯅꯕ ꯄꯣꯔꯝ ꯑꯃ ꯃꯤꯌꯥꯝꯗ ꯂꯥꯎꯊꯣꯛꯄꯗꯨ ꯃꯍꯥꯛ ꯈꯪꯐꯝ ꯊꯣꯛꯏ꯫" ꯋꯥꯐꯝ ꯑꯁꯤꯃꯁꯨ ꯂꯦꯖꯤꯁꯂꯦꯇꯤꯚ ꯑꯦꯁꯦꯝꯕ꯭ꯂꯤꯅ ꯌꯥꯅꯤꯡꯗꯕ ꯃꯣꯠ ꯐꯣꯡꯗꯣꯛꯈꯤ꯫ ꯃꯔꯝꯗꯤ ꯚꯥꯔꯠ ꯁꯔꯀꯥꯔꯒꯤ ꯄꯥꯎꯖꯦꯜ ꯑꯗꯨ ꯂꯥꯟꯐꯝꯗ ꯂꯥꯟ ꯁꯣꯛꯅꯕ ꯀꯟꯅ ꯌꯥꯎꯔꯤꯕ ꯁꯤꯐꯥꯏ ꯈꯨꯗꯤꯡꯃꯛꯀꯤ ꯃꯅꯥꯀꯣꯡ ꯌꯧꯔꯝꯒꯅꯤ ꯍꯥꯏꯅ ꯂꯧꯕ ꯂꯥꯟꯒꯅꯤ꯫ ꯃꯔꯝꯗꯤ ꯃꯇꯝꯗꯨꯗ ꯄꯥꯎ ꯊꯥꯗꯣꯛ ꯊꯥꯖꯤꯟꯒꯤ ꯈꯨꯗꯣꯡꯆꯥꯗꯕ ꯀꯌꯥ ꯂꯩꯔꯝꯕꯇ ꯅꯠꯇꯅ ꯂꯥꯏꯔꯤꯛ ꯃꯌꯦꯛ ꯆꯠꯄ, ꯏꯕ ꯄꯥꯕ ꯉꯝꯕ ꯃꯤꯒꯤ ꯃꯁꯤꯡꯁꯨ ꯋꯥꯠꯂꯤ꯫ ꯑꯩꯅ ꯈꯪꯏ, ꯃꯥꯔꯆ 24ꯒꯤ ꯊꯧꯗꯣꯛ ꯑꯗꯨꯗ ꯆꯦꯟꯅꯕ ꯃꯅꯤꯄꯨꯔꯤ ꯈꯨꯗꯤꯡꯃꯛ ꯑꯃꯁꯨꯡ ꯃꯗꯨꯗ ꯃꯤꯁꯤ ꯃꯤꯅꯥ ꯊꯣꯛꯈ꯭ꯔꯤꯕ ꯃꯤꯌꯥꯝꯗꯨꯒꯤ ꯗꯥꯏ ꯃꯈꯣꯏꯅ ꯄꯨꯒꯗꯕꯅꯤ꯫ ꯃꯔꯝ ꯑꯁꯤꯅ ꯃꯤ ꯑꯌꯥꯝꯕꯅ ꯃꯤꯌꯥꯝꯗ ꯑꯀꯤ ꯇꯨꯖꯨꯡ ꯄꯣꯛꯍꯟꯕ ꯑꯗꯨꯒ ꯍꯦꯛ ꯌꯥꯔꯤꯃꯈꯩ ꯃꯩꯇꯩꯁꯤꯡꯕꯨ ꯍꯥꯠꯇꯣꯛꯄ ꯄꯥꯝꯃꯤ꯫ ꯑꯃꯔꯣꯝꯗ ꯕ꯭ꯔꯤꯇꯤꯁꯀꯤ ꯃꯤꯑꯣꯏꯁꯤꯡꯗꯅ ꯃꯄꯨꯛꯅꯤꯡ ꯍꯦꯟꯅ ꯆꯥꯎꯊꯣꯛꯍꯟꯕ ꯄꯥꯝꯃꯤ꯫ ꯇꯧꯏꯒꯨꯝꯕꯁꯨꯡ ꯑꯩꯒꯤ ꯃꯣꯠꯇꯤ ꯃꯗꯨꯒꯤ ꯑꯣꯟꯅ ꯇꯩꯅꯕꯅꯤ꯫ ꯑꯃꯁꯨꯡ ꯑꯩꯅ ꯊꯥꯖꯩ, ꯁꯔꯀꯥꯔꯒꯤ ꯃꯤꯍꯨꯠ ꯑꯃꯠꯇꯒꯤ ꯋꯥꯈꯜꯂꯣꯟꯁꯨ ꯃꯗꯨ ꯑꯣꯏꯔꯝꯂꯣꯏ꯫ ꯑꯁꯨꯝꯅ ꯖꯨꯟꯒꯤ ꯇꯥꯡ 1, 1891 ꯏꯪꯗ ꯑꯂꯦꯛꯖꯦꯟꯗꯔ ꯃꯤꯂꯔꯅ ꯐꯣꯡꯗꯣꯛꯈꯤ꯫ ꯑꯂꯦꯛꯖꯦꯟꯗꯔ ꯃꯤꯂꯔꯒꯤ ꯋꯥꯐꯝ ꯑꯁꯤ ꯒꯚꯔꯅꯔ ꯖꯦꯅꯔꯦꯜ ꯏꯟ ꯀꯥꯎꯟꯁꯤꯜꯅ ꯈꯟꯅꯅꯕ ꯊꯥꯡꯒꯠꯂꯛꯏ꯫ ꯃꯤꯌꯥꯁꯤꯡꯒꯤ ꯃꯔꯝꯗ ꯚꯥꯏꯁꯔꯣꯏꯅ ꯇꯥꯈꯤꯕ ꯍꯨꯀꯨꯝ ꯑꯗꯨꯗꯤ, ꯃꯦꯖꯔ ꯃꯤꯌꯥꯒꯤ ꯃꯊꯛꯇ ꯁꯤꯔꯤꯕ ꯃꯔꯥꯜ, ꯍꯥꯏꯕꯗꯤ ꯂꯨꯆꯤꯡꯕꯒꯤ ꯊꯧꯗꯥꯡ ꯂꯧꯈꯤꯕ ꯑꯃꯁꯨꯡ ꯂꯥꯜꯍꯧꯕꯁꯤꯡꯕꯨ ꯏꯟꯁꯤꯟꯕ ꯍꯥꯏꯕꯁꯤꯒꯤꯗꯃꯛꯇ ꯑꯩꯈꯣꯏꯒꯤ ꯍꯨꯀꯨꯝ ꯃꯇꯨꯡ ꯏꯟꯅ ꯁꯤꯕꯒꯤ ꯗꯟꯗꯤ ꯄꯤꯈꯤꯕ ꯑꯗꯨꯗꯤ ꯑꯆꯨꯝꯕ ꯈꯣꯡꯊꯥꯡꯅꯤ꯫ ꯃꯍꯥꯛ ꯃꯁꯥꯅꯁꯨ ꯌꯥꯖꯔꯦ꯫ ꯃꯍꯥꯛꯅ ꯑꯩꯈꯣꯏꯒꯤ ꯃꯥꯌꯣꯛꯇ ꯆꯣꯡꯊꯣꯛꯇꯨꯅ ꯂꯥꯟ ꯁꯣꯛꯅꯩ ꯑꯃꯁꯨꯡ ꯑꯍꯥꯟꯕ ꯂꯥꯜꯍꯧꯒꯤ ꯃꯇꯝꯗ ꯑꯗꯨꯒ ꯃꯈꯥ ꯇꯥꯔꯛꯄꯗꯁꯨ ꯑꯆꯧꯕ ꯊꯧꯗꯥꯡ ꯂꯧꯈꯤ ꯍꯥꯏꯕꯁꯤ ꯆꯞ ꯆꯥꯕ ꯄ꯭ꯔꯃꯥꯟ ꯂꯩꯔꯦ꯫ ꯃꯍꯥꯛ ꯑꯁꯤ ꯁꯦꯅꯥꯄꯇꯤꯒ ꯉꯥꯏꯍꯥꯛꯇ ꯊꯥꯗꯣꯛꯅꯗꯕ ꯌꯥꯝꯅ ꯅꯛꯁꯤꯟꯅꯅ ꯂꯩꯕ ꯃꯤꯁꯛ ꯑꯃꯅꯤ꯫ ꯃꯁꯤꯃꯛꯅ ꯃꯔꯝ ꯑꯣꯏꯗꯨꯅ ꯃꯍꯥꯛ ꯑꯁꯤ ꯁꯛꯅꯥꯏꯕ ꯃꯤꯁꯛ ꯑꯃꯅꯤ ꯂꯧꯔꯗꯨꯅ ꯃꯦꯖꯔ ꯃꯦꯛꯁꯋꯦꯜ ꯑꯃꯁꯨꯡ ꯖꯦꯅꯔꯦꯜ ꯀꯣꯂꯦꯠꯅ ꯃꯍꯥꯛꯄꯨ ꯈ꯭ꯋꯥꯏꯗꯒꯤ ꯃꯀꯣꯛ ꯊꯣꯡꯕ ꯂꯤꯗꯔ ꯑꯃꯅꯤ ꯂꯧꯕꯗ ꯀꯔꯤꯁꯨ ꯂꯥꯟꯗꯦ꯫ ꯃꯍꯥꯛꯅ ꯃꯩꯇꯩꯁꯤꯡꯕꯨ ꯂꯥꯟ ꯀꯟꯅ ꯁꯣꯛꯅꯅꯕ ꯀꯣꯏꯆꯦꯟ ꯆꯦꯟꯗꯨꯅ ꯄꯨꯛꯅꯤꯡ ꯊꯧꯒꯠꯄ ꯋꯥꯍꯩ ꯀꯌꯥ ꯂꯥꯎꯗꯨꯅ ꯂꯩꯈꯤ ꯍꯥꯏꯕꯒꯤ ꯄ꯭ꯔꯃꯥꯟ ꯃꯇꯤꯛ ꯆꯥꯅ ꯂꯩꯔꯦ꯫ ꯑꯗꯨꯃꯛꯄꯨ ꯂꯥꯜꯍꯧꯕ ꯌꯥꯎꯈꯤꯕ ꯃꯩꯇꯩ ꯄꯨꯝꯅꯃꯛꯀꯤ ꯕꯤꯆꯥꯔ ꯄꯨꯝꯂꯣꯏ ꯂꯣꯏꯔꯒ ꯃꯤꯌꯥꯁꯤꯡꯗ ꯃꯈꯥ ꯇꯥꯅ ꯀꯔꯤ ꯊꯕꯛ ꯆꯠꯊꯒꯗꯒꯦ ꯑꯃꯁꯨꯡ ꯀꯔꯤ ꯃꯔꯥꯜ ꯄꯤꯒꯗꯒꯦ ꯍꯥꯏꯕꯗꯨ ꯀꯣꯟꯅ ꯈꯟꯅꯔꯁꯤ꯫ ꯂꯣꯔꯗ ꯂꯦꯟꯁꯗꯥꯎꯟ꯫ ꯃꯗꯨꯒꯤ ꯃꯇꯨꯡꯗ ꯌꯥꯝꯅ ꯃꯨꯟꯅ ꯈꯟꯅꯔꯕ ꯃꯇꯨꯡꯗ ꯁꯤꯕꯒꯤ ꯗꯟꯗꯤ ꯑꯗꯨ ꯃꯃꯩꯊꯪꯗ ꯄꯨꯟꯁꯤ ꯆꯨꯞꯄ ꯖꯦꯜꯗ ꯊꯝꯕ ꯑꯣꯏꯅ ꯍꯟꯊꯈꯤ꯫ ꯐꯥꯔꯁꯤꯒꯤ ꯍꯨꯀꯨꯝꯗꯒꯤ ꯄꯨꯟꯁꯤ ꯆꯨꯞꯄ ꯖꯦꯜ ꯍꯥꯏꯅ ꯍꯟꯊꯔꯒ ꯃꯦꯖꯔ ꯆꯣꯡꯊꯥ ꯃꯤꯌꯥꯁꯤꯡꯕꯨ ꯕꯣꯟꯗꯤꯁꯤꯡꯒꯤ ꯈꯨꯟꯗꯥꯐꯝ ꯑꯣꯏꯅ ꯆꯦꯛꯁꯤꯟꯅ ꯉꯥꯛ ꯁꯦꯟꯗꯨꯅ ꯊꯝꯈ꯭ꯔꯕ ꯑꯟꯗꯃꯥꯟꯒꯤ ꯀꯣꯅꯨꯡ ꯄꯣꯔꯠ ꯕ꯭ꯂꯦꯌꯔ ꯁꯦꯂꯨꯂꯔ ꯖꯦꯜꯗ ꯊꯝꯈꯤ꯫ ꯃꯍꯥꯛ ꯃꯊꯟꯇ ꯅꯠꯇꯦ ꯑꯟꯗꯃꯥꯟꯒꯤ ꯖꯦꯜꯗ ꯊꯝꯈꯤꯕ꯫ ꯏꯪ ꯁꯣꯛ 1891ꯒꯤ ꯊꯧꯗꯣꯛꯇ ꯆꯦꯟꯅꯕ ꯃꯤꯑꯣꯏ ꯄꯨꯟꯅ 22ꯅꯤ꯫ ꯁꯃꯨꯗ꯭ꯔ ꯋꯥꯡꯃꯗ ꯂꯩꯕ ꯑꯟꯗꯃꯥꯟ ꯍꯥꯏꯕ ꯏꯊꯠꯁꯤ ꯃꯇꯝ ꯑꯗꯨꯗꯗꯤ ꯑꯣꯟꯊꯣꯛꯅ ꯂꯥꯞꯈ꯭ꯔꯦ꯫ ꯃꯐꯝ ꯑꯗꯨꯗ ꯊꯥꯈꯤꯕ ꯕꯟꯗꯤ ꯑꯃꯠꯇ ꯑꯃꯨꯛ ꯍꯜꯂꯛꯀꯅꯤ ꯍꯥꯏꯅ ꯊꯥꯖꯅꯗꯦ꯫ ꯃꯔꯝ ꯑꯁꯤꯅ ꯑꯟꯗꯃꯥꯟꯗ ꯖꯤꯂꯥ ꯈꯥꯔꯤꯖ ꯇꯧꯕꯕꯨ ꯀꯥꯂꯥꯄꯥꯅꯤ ꯊꯥꯕ ꯍꯥꯏꯅ ꯈꯪꯅꯔꯝꯃꯤ꯫ ꯀꯥꯂꯥꯄꯥꯅꯤꯗꯒꯤ ꯄꯥꯛ ꯆꯥꯎꯔꯕ ꯁꯃꯨꯗ꯭ꯔ ꯂꯥꯟꯗꯨꯅ ꯆꯦꯜꯂꯛꯄ ꯉꯝꯒꯅꯤ ꯍꯥꯏꯕꯁꯤ ꯑꯣꯏꯊꯣꯛꯇꯕꯅꯤ꯫ ꯉꯁꯤꯗꯤ ꯂꯝꯕꯤ ꯊꯣꯡ ꯐꯒꯠꯂꯛꯄ ꯑꯃꯁꯨꯡ ꯕꯤꯒ꯭ꯌꯥꯟ ꯆꯥꯎꯈꯠꯂꯛꯄꯒꯤ ꯃꯇꯨꯡ ꯏꯟꯅ ꯆꯠꯊꯣꯛ ꯆꯠꯁꯤꯟꯒꯤ ꯄꯥꯝꯕꯩ ꯍꯦꯟꯅ ꯈꯨꯗꯣꯡ ꯆꯥꯔꯛꯄꯗꯒꯤ ꯄ꯭ꯔꯤꯊꯤꯕꯤꯒꯤ ꯃꯐꯝ ꯄꯨꯝꯅꯃꯛ ꯏꯅꯛ ꯅꯛꯁꯤꯜꯍꯜꯂꯦ꯫ ꯊꯥꯏꯅ ꯃꯩꯇꯩꯁꯤꯡꯅ ꯕ꯭ꯔꯤꯟꯗꯥꯕꯟ ꯆꯠꯄꯗ ꯃꯅꯤꯄꯨꯔꯗꯒꯤ ꯀꯁꯥꯔ ꯂꯩꯕꯥꯛ ꯌꯧꯕꯗ ꯅꯨꯃꯤꯠ 7ꯅꯤ ꯆꯪꯂꯝꯕꯗꯨ ꯉꯁꯤꯗꯤ ꯅꯣꯡꯃꯗ ꯊꯨꯡꯂꯦ꯫ ꯃꯇꯧ ꯑꯗꯨꯒꯨꯝꯅ ꯄꯥꯉꯜꯁꯤꯡꯅ ꯍꯖ ꯆꯠꯄꯁꯨ ꯑꯗꯨ ꯃꯉꯥꯏ꯫ ꯗꯤꯜꯂꯤ ꯕꯣꯝꯕꯦꯗꯒꯤ ꯄꯥꯏꯔꯒ ꯄꯨꯡ ꯈꯔꯒꯤ ꯃꯅꯨꯡꯗ ꯑꯔꯕ ꯊꯨꯡꯕ ꯉꯝꯂꯦ꯫ ꯑꯗꯨꯕꯨ ꯆꯍꯤ 100ꯒꯤ ꯃꯃꯥꯡꯗꯗꯤ ꯇꯣꯞ ꯇꯣꯞꯄ ꯁꯛꯇꯝ ꯑꯃ ꯑꯣꯏꯔꯝꯃꯤ꯫ ꯃꯇꯝ ꯑꯗꯨꯗ ꯕ꯭ꯔꯤꯟꯗꯥꯕꯣꯟ ꯆꯠꯄ ꯃꯇꯝꯗ ꯊꯥ 3 ꯆꯪꯏ꯫ ꯏꯝꯐꯥꯜꯗꯒꯤ ꯇꯣꯡꯖꯩ ꯃꯔꯤꯜꯗ ꯈꯣꯡꯅ ꯅꯨꯃꯤꯠ 7ꯅꯤ ꯆꯠꯂꯒ ꯀꯁꯥꯔ ꯂꯩꯕꯥꯛ ꯊꯨꯡꯏ꯫ ꯁꯤꯜꯆꯔꯗꯒꯤ ꯔꯦꯜ ꯒꯥꯔꯤꯗ ꯕ꯭ꯔꯤꯟꯗꯥꯕꯣꯟ ꯌꯧꯏ꯫ ꯄꯥꯛ ꯍꯦꯛ ꯆꯠꯄ ꯉꯝꯅꯗꯕꯅ ꯔꯥꯙꯥ ꯀꯨꯟꯗꯗ ꯊꯥ ꯑꯃꯔꯣꯝꯗꯤ ꯂꯩꯅꯩ꯫ ꯁꯥ ꯀꯩꯅ ꯊꯜꯂꯕ ꯁꯥꯡꯂꯕ ꯆꯤꯡꯅꯨꯡꯒꯤ ꯂꯝꯕꯤ, ꯈꯣꯡꯅ ꯆꯠꯄꯒꯤ ꯑꯋꯥꯕ ꯑꯗꯨꯅ ꯃꯔꯝ ꯑꯣꯏꯗꯨꯅ ꯑꯍꯟ ꯑꯣꯏꯔꯕ ꯃꯤꯑꯣꯏ ꯀꯌꯥ ꯃꯔꯩꯕꯥꯛ ꯃꯅꯤꯄꯨꯔ ꯌꯧꯅ ꯍꯜꯂꯛꯄ ꯉꯝꯗꯅ ꯕ꯭ꯔꯤꯟꯗꯥꯕꯣꯟꯗ ꯁꯤꯕ ꯑꯃꯁꯨꯡ ꯂꯝꯕꯤꯗ ꯁꯤꯍꯧꯕꯅ ꯀꯣꯡꯒꯥꯏꯅꯤ꯫ ꯃꯔꯝ ꯑꯁꯤꯅ ꯃꯇꯝꯗꯨꯗ ꯕ꯭ꯔꯤꯟꯗꯥꯕꯣꯟ ꯆꯠꯂꯝꯗꯥꯏꯗ ꯃꯤꯁꯤ ꯃꯤꯅꯥꯒꯤ ꯃꯇꯝꯗ ꯇꯧꯕꯒꯨꯝ ꯌꯥꯝꯅ ꯀꯞꯅ ꯂꯥꯎꯅꯔꯒ ꯕꯤꯗꯥꯏ ꯇꯧꯅꯔꯝꯃꯤ꯫ ꯃꯔꯝꯗꯤ ꯇꯝꯕ ꯉꯝꯕ ꯅꯠꯇꯦ, ꯍꯜꯂꯛꯀꯅꯤ ꯍꯜꯂꯛꯑꯣꯏ ꯈꯪꯗꯦ꯫ ꯃꯇꯧ ꯑꯗꯨꯒꯨꯝꯅ ꯄꯥꯉꯜꯁꯤꯡꯅ ꯃꯀꯥꯗ ꯍꯖꯀꯤ ꯇꯤꯔꯊ ꯆꯠꯄ ꯃꯇꯝꯗꯁꯨ ꯌꯥꯝꯅ ꯀꯞꯅ ꯂꯥꯎꯅꯔꯒ ꯃꯔꯤ ꯃꯇꯥꯅ ꯊꯤꯟꯗꯣꯛꯅꯩ꯫ ꯑꯗꯨꯒꯨꯝꯕ ꯃꯇꯝ ꯑꯗꯨꯗꯅꯤ ꯏꯪ ꯁꯣꯛ 1891ꯒꯤ ꯂꯥꯜꯍꯧꯕ ꯌꯥꯎꯔꯨꯕ ꯃꯔꯥꯜ ꯂꯩꯔꯕ ꯃꯩꯇꯩꯁꯤꯡꯕꯨ ꯕ꯭ꯔꯤꯇꯤꯁꯁꯤꯡꯅ ꯀꯥꯂꯥ ꯄꯥꯅꯤ ꯊꯥꯈꯤꯕ꯫ ꯃꯈꯣꯏ ꯑꯃꯨꯛ ꯍꯜꯂꯛꯀꯅꯤ ꯍꯥꯏꯕꯁꯤ ꯀꯅꯥꯅꯁꯨ ꯊꯥꯖꯗꯦ꯫ ꯕ꯭ꯔꯤꯇꯤꯁꯅ ꯀꯥꯂꯥ ꯄꯥꯅꯤꯗ ꯊꯥꯈꯤꯕꯁꯤꯡꯒꯤ ꯃꯅꯨꯡꯗ ꯃꯃꯤꯡ ꯈꯔꯗꯪ ꯄꯟꯖꯔꯕꯗ, ꯑꯍꯥꯟꯕꯗ ꯁ꯭ꯔꯤꯖꯨꯠ ꯀꯨꯂꯆꯟꯗ꯭ꯔ ꯁꯤꯡ ꯃꯍꯥꯔꯥꯖ꯫ ꯏꯪ ꯁꯣꯛ 1895ꯗ ꯀꯥꯂꯥ ꯄꯥꯅꯤꯗꯒꯤ ꯊꯥꯗꯣꯔꯛꯈꯤ ꯑꯃꯁꯨꯡ ꯕꯤꯍꯥꯔꯒꯤ ꯍꯖꯥꯔꯤꯕꯥꯒ ꯖꯦꯜꯗ ꯂꯩꯈꯤ꯫ ꯃꯐꯝ ꯑꯗꯨꯗꯒꯤ ꯑꯃꯨꯛ ꯃꯇꯝ ꯈꯔ ꯂꯩꯔꯒ ꯊꯥꯗꯣꯛꯂꯕ ꯃꯇꯨꯡꯗ ꯔꯥꯙꯥ ꯀꯨꯟꯗꯗ ꯕꯥꯁ ꯇꯧꯗꯨꯅ ꯂꯩꯔꯝꯂꯒ ꯏꯪ ꯁꯣꯛ 1934ꯒꯤ ꯖꯅꯋꯥꯔꯤ ꯊꯥꯗ ꯃꯐꯝ ꯑꯗꯨꯗ ꯅꯣꯡꯒꯥꯈꯤ꯫ ꯑꯅꯤꯁꯨꯕꯗ ꯑꯉꯧ ꯁꯅꯥ ꯁꯤꯡ, ꯁꯦꯅꯥꯄꯇꯤ꯫ ꯃꯍꯥꯛꯀꯤ ꯁꯝꯄꯇꯤ ꯄꯨꯝꯕ ꯕ꯭ꯔꯤꯇꯤꯁꯅ ꯃꯠꯂꯒ ꯁꯣꯛ 1891ꯗ ꯀꯥꯂꯥꯄꯥꯅꯤꯗ ꯕꯟꯗꯤ ꯊꯝꯈꯤ꯫ ꯁꯣꯛ 1896-97ꯇ ꯀꯥꯂꯥꯄꯥꯅꯤꯗꯒꯤ ꯊꯥꯗꯣꯛꯂꯒ ꯄꯦꯟꯁꯟ ꯄꯤꯗꯨꯅ ꯍꯖꯥꯔꯤꯕꯥꯒ ꯖꯦꯜꯗ ꯑꯃꯨꯛ ꯃꯈꯥ ꯇꯥꯅ ꯊꯝꯈꯤ꯫ ꯑꯍꯨꯝꯁꯨꯕꯗ ꯂꯣꯀꯦꯟꯗ꯭ꯔ ꯕꯤꯔꯖꯤꯠ ꯁꯤꯡ ꯋꯥꯡꯈꯩꯔꯥꯛꯄ꯫ ꯃꯍꯥꯛꯀꯤ ꯁꯝꯄꯇꯤ ꯄꯨꯝꯕ ꯕ꯭ꯔꯤꯇꯤꯁꯅ ꯃꯠꯂꯒ ꯁꯣꯛ 1891ꯗ ꯀꯥꯂꯥꯄꯥꯅꯤꯗ ꯊꯥꯈꯤ꯫ ꯃꯐꯝꯗꯨꯗꯒꯤ ꯁꯣꯛ 1896-97ꯇ ꯊꯥꯗꯣꯛꯂꯒ ꯋꯦꯁ ꯕꯦꯡꯒꯣꯜꯒꯤ ꯅꯗꯤꯌꯥꯗ ꯃꯇꯝ ꯈꯔ ꯂꯩꯔꯝꯂꯒ ꯃꯐꯝ ꯑꯗꯨꯗ ꯅꯣꯡꯒꯥꯈꯤ꯫ ꯃꯔꯤꯁꯨꯕꯗ ꯁꯥꯃꯨ ꯁꯤꯡ ꯀꯔꯅꯦꯜ ꯂꯨꯋꯥꯡ ꯅꯤꯡꯊꯧ꯫ ꯃꯍꯥꯛꯀꯤ ꯁꯝꯄꯇꯤ ꯄꯨꯝꯕ ꯕ꯭ꯔꯤꯇꯤꯁꯅ ꯃꯠꯂꯒ 1891ꯗ ꯀꯥꯂꯥꯄꯥꯅꯤꯗ ꯊꯥꯈꯤ꯫ 1896-97ꯇ ꯊꯥꯗꯣꯔꯛꯈꯤ ꯑꯃꯁꯨꯡ ꯄꯨꯟꯁꯤꯒꯤ ꯑꯔꯣꯏꯕ ꯃꯇꯝ ꯐꯥꯎꯕ ꯕ꯭ꯔꯤꯟꯗꯥꯕꯣꯟꯗ ꯂꯩꯈꯤ꯫ ꯃꯉꯥꯁꯨꯕꯗ ꯆꯣꯡꯊꯥꯝ ꯅꯤꯂꯃꯅꯤ ꯁꯤꯡ ꯑꯌꯥꯄꯨꯔꯦꯜ ꯃꯦꯖꯔ꯫ ꯃꯍꯥꯛꯀꯤ ꯁꯝꯄꯇꯤ ꯄꯨꯝꯕ ꯕ꯭ꯔꯤꯇꯤꯁꯅ ꯃꯠꯂꯒ 1891ꯗ ꯀꯥꯂꯥꯄꯥꯅꯤ ꯊꯥꯈꯤ꯫ 1896-97ꯇ ꯀꯥꯂꯥꯄꯥꯅꯤꯗꯒꯤ ꯊꯥꯗꯣꯔꯛꯂꯒ ꯕ꯭ꯔꯤꯟꯗꯥꯕꯣꯟꯗ ꯂꯩꯈꯤ ꯑꯃꯁꯨꯡ ꯃꯊꯪ ꯆꯍꯤꯗ ꯅꯣꯡꯒꯥꯈꯤ꯫ ꯇꯔꯨꯛꯁꯨꯕꯗ ꯆꯣꯡꯊꯥꯝ ꯃꯤꯌꯥꯁꯤꯡ ꯃꯦꯖꯔ꯫ ꯁꯣꯛ 1891ꯗ ꯀꯥꯂꯥꯄꯥꯅꯤꯗ ꯊꯥꯈꯤ꯫ 1896ꯇ ꯖꯦꯜꯗꯒꯤ ꯊꯥꯗꯣꯔꯛꯂꯒ ꯕ꯭ꯔꯤꯟꯗꯥꯕꯣꯟꯗ ꯂꯩꯈꯤ꯫ ꯃꯇꯝ ꯈꯔ ꯂꯩꯔꯝꯂꯒ ꯕ꯭ꯔꯤꯟꯗꯥꯕꯣꯟ ꯊꯥꯗꯣꯛꯂꯒ ꯇꯈꯦꯜ ꯂꯩꯕꯥꯛꯇ ꯆꯠꯈꯤ ꯑꯃꯁꯨꯡ ꯃꯐꯝ ꯑꯗꯨꯗ ꯃꯍꯥꯛ ꯄꯨꯟꯁꯤꯒꯤ ꯑꯔꯣꯏꯕ ꯌꯥꯍꯤꯞ ꯇꯥꯟꯈꯤ꯫ ꯇꯔꯦꯠꯁꯨꯕꯗ ꯎꯔꯨꯁꯤꯡ ꯎꯠꯁꯕ꯫ ꯁꯥꯍꯦꯕ ꯃꯉꯥ ꯃꯉꯛ ꯀꯛꯅꯕ ꯄꯨꯊꯣꯔꯛꯄ ꯁꯟꯇ꯭ꯔꯤꯁꯤꯡꯒꯤ ꯃꯅꯨꯡꯗ ꯑꯃꯅꯤ꯫ ꯁꯣꯛ 1891ꯗ ꯀꯥꯂꯥꯄꯥꯅꯤꯗ ꯊꯥꯈꯤ꯫ ꯖꯨꯂꯥꯏ 1906ꯇ ꯆꯍꯤ 15 ꯂꯩꯔꯒ ꯊꯥꯗꯣꯔꯛꯈꯤ꯫ ꯊꯥꯗꯣꯔꯛꯂꯒ ꯑꯁꯥꯝꯒꯤ ꯗꯔꯪ ꯖꯤꯂꯥꯗ ꯂꯩꯍꯟꯈꯤ꯫ ꯅꯤꯄꯥꯟꯁꯨꯕꯗ ꯆꯥꯎꯕ ꯍꯥꯏꯗꯔ ꯃꯆꯥꯍꯜ꯫ ꯃꯍꯥꯛ ꯑꯁꯤ ꯅꯤꯡꯊꯧꯒꯤ ꯂꯥꯟꯃꯤꯗ ꯌꯥꯎꯕ ꯃꯩꯇꯩ ꯄꯥꯉꯜꯅꯤ꯫ ꯁꯟꯇ꯭ꯔꯤꯒꯤ ꯊꯕꯛ ꯄꯨꯔꯝꯃꯤ꯫ 1891ꯗ ꯀꯥꯂꯥꯄꯥꯅꯤꯗ ꯊꯥꯈꯤ꯫ ꯆꯍꯤ 15 ꯕꯟꯗꯤ ꯊꯝꯂꯕ ꯃꯇꯨꯡꯗ ꯁꯣꯛ 1906ꯇ ꯊꯥꯗꯣꯔꯛꯈꯤ꯫ ꯑꯗꯨꯕꯨ ꯃꯅꯤꯄꯨꯔꯗ ꯆꯪꯍꯟꯈꯤꯗꯦ꯫ ꯑꯁꯥꯝꯒꯤ ꯗꯔꯪ ꯖꯤꯂꯥꯗ ꯂꯩꯍꯟꯈꯤ꯫ ꯃꯥꯄꯟꯁꯨꯕꯗ ꯒꯨꯅꯁꯤꯡ ꯈꯣꯝꯗ꯭ꯔꯥꯝ꯫ ꯁꯥꯍꯦꯕ ꯃꯉꯥ ꯍꯥꯠꯅꯕ ꯄꯨꯊꯣꯔꯛꯄ ꯁꯟꯇ꯭ꯔꯤꯁꯤꯡꯒꯤ ꯃꯅꯨꯡꯗ ꯑꯃꯅꯤ꯫ 1891ꯗ ꯄꯣꯔꯠ ꯕ꯭ꯂꯦꯌꯔꯗ ꯊꯥꯈꯤ꯫ ꯖꯨꯂꯥꯏ 1896ꯇ ꯊꯥꯗꯣꯔꯛꯈꯤ, ꯑꯗꯨꯒ ꯑꯁꯥꯝꯒꯤ ꯗꯔꯪ ꯖꯤꯂꯥꯗ ꯂꯩꯍꯟꯈꯤ꯫ 10ꯁꯨꯕꯗ ꯈꯝꯕꯁꯤꯡ ꯂꯥꯏꯁ꯭ꯔꯕ꯫ ꯁꯥꯍꯦꯕ ꯃꯉꯥ ꯍꯥꯠꯅꯕ ꯄꯨꯊꯣꯔꯛꯄꯗ ꯌꯥꯎꯕ ꯁꯟꯇ꯭ꯔꯤ ꯑꯃꯅꯤ꯫ 1891ꯗ ꯀꯥꯂꯥꯄꯥꯅꯤꯗ ꯊꯥꯈꯤ꯫ ꯆꯍꯤ 3 ꯂꯩꯔꯒ ꯗꯤꯁꯦꯝꯕꯔ 17, 1894ꯗ ꯀꯥꯂꯥꯄꯥꯅꯤꯗ ꯁꯤꯈꯤ꯫ 11ꯁꯨꯕꯗ ꯙꯖꯁꯤꯡ ꯃꯌꯦꯡꯕ꯫ ꯃꯥꯔꯆ 24ꯒꯤ ꯑꯍꯤꯡꯗ ꯁꯥꯍꯦꯕ ꯃꯉꯥ ꯍꯥꯠꯅꯕ ꯄꯨꯊꯣꯔꯛꯄ ꯁꯟꯇ꯭ꯔꯤꯁꯤꯡꯒꯤ ꯃꯅꯨꯡꯗ ꯑꯃꯅꯤ꯫ 1891ꯗ ꯀꯥꯂꯥꯄꯥꯅꯤꯗ ꯊꯥꯈꯤ꯫ 1906ꯇ ꯆꯍꯤ 15 ꯐꯥꯗꯣꯛ ꯇꯥꯔꯕ ꯃꯇꯨꯡꯗ ꯊꯥꯗꯣꯔꯛꯈꯤ꯫ ꯑꯁꯥꯝꯒꯤ ꯗꯔꯪ ꯖꯤꯂꯥꯗ ꯂꯩꯒꯗꯕꯅꯤ ꯍꯥꯏꯅ ꯍꯨꯀꯨꯝ ꯇꯥꯈꯤ꯫ 12ꯁꯨꯕꯗ ꯅꯅꯤꯁꯤꯡ ꯅꯦꯄ꯭ꯔꯥ ꯃꯆꯥꯍꯜ꯫ ꯃꯥꯔꯆ 24ꯒꯤ ꯑꯍꯤꯡꯗ ꯁꯥꯍꯦꯕ ꯃꯉꯥ ꯍꯥꯠꯅꯕ ꯄꯨꯊꯣꯔꯛꯄ ꯁꯟꯇ꯭ꯔꯤ ꯑꯃꯅꯤ꯫ 1891ꯗ ꯀꯥꯂꯥꯄꯥꯅꯤꯗ ꯊꯥꯈꯤ꯫ 1906ꯇ ꯊꯥꯗꯣꯔꯛꯂꯒ ꯑꯁꯥꯝꯒꯤ ꯗꯔꯪꯗ ꯂꯩꯈꯤ꯫ 13ꯁꯨꯕꯗ ꯇ꯭ꯔꯤꯂꯣꯛ ꯁꯤꯡ ꯅꯣꯡꯊꯣꯝꯕ꯫ ꯁꯪꯂꯤꯡꯕꯁꯤꯡꯒꯤ ꯃꯀꯣꯛꯅꯤ꯫ ꯁꯣꯛ 1891ꯗ ꯀꯥꯂꯥꯄꯥꯅꯤꯗ ꯊꯥꯈꯤ꯫ ꯀꯔꯝꯕ ꯃꯇꯝꯗ ꯊꯥꯗꯣꯛꯈꯤ ꯍꯥꯏꯕ ꯔꯦꯀꯣꯔꯗ ꯊꯤꯕ ꯐꯪꯗꯦ꯫ 14ꯁꯨꯕꯗ ꯙꯅꯁꯤꯡ ꯁꯒꯣꯜꯁꯦꯝꯕ꯫ ꯁꯥꯍꯦꯕ ꯃꯉꯥꯕꯨ ꯃꯥꯔꯆ 24ꯒꯤ ꯑꯍꯤꯡꯗ ꯃꯉꯛ ꯀꯛꯇꯨꯅ ꯍꯥꯠꯈꯤꯕ ꯁꯪꯂꯤꯡꯕ ꯅꯨꯄꯥꯅꯤ꯫ 1891ꯗ ꯀꯥꯂꯥꯄꯥꯅꯤꯗ ꯊꯥꯈꯤ꯫ ꯀꯔꯝꯕ ꯆꯍꯤꯗ ꯊꯥꯗꯣꯛꯈꯤꯕꯒꯦ ꯍꯥꯏꯕꯒꯤ ꯔꯦꯀꯣꯔꯗ ꯐꯪꯗꯦ꯫ ꯀꯥꯂꯥꯄꯥꯅꯤꯗ ꯊꯥꯈꯤꯕ ꯃꯤꯑꯣꯏꯁꯤꯡꯒꯤ ꯃꯁꯤꯡ ꯌꯥꯝꯅ ꯌꯥꯝꯃꯤ, ꯑꯗꯨꯕꯨ ꯄꯟꯕ ꯉꯝꯕ ꯈꯔꯗꯪꯗꯤ ꯑꯁꯤꯅꯤ꯫ ꯑꯩꯈꯣꯏꯅ ꯈꯪꯕ ꯉꯝꯃꯤ, ꯑꯊꯧꯕꯁꯤꯡ ꯑꯁꯤꯒꯤ ꯃꯔꯛꯇ ꯀꯥꯂꯥꯄꯥꯅꯤꯗ ꯁꯤꯈꯤꯕꯁꯤꯡ ꯌꯥꯎꯔꯦ꯫ ꯑꯌꯥꯝꯕꯅ ꯄꯣꯔꯠ ꯕ꯭ꯂꯦꯌꯔꯒꯤ ꯁꯦꯂꯨꯂꯔ ꯖꯦꯜꯗꯒꯤ ꯊꯥꯗꯣꯔꯛꯂꯕꯁꯨ, ꯃꯔꯩꯕꯥꯛ ꯃꯅꯤꯄꯨꯔꯗ ꯆꯪꯍꯟꯗꯕꯗꯒꯤ ꯃꯤꯔꯩꯕꯥꯛꯇ ꯁꯤꯈꯤꯕ ꯉꯥꯛꯅꯤ꯫ ꯃꯤꯑꯣꯏ ꯈꯔ ꯅꯠꯇꯅ ꯃꯁꯛ ꯅꯥꯏꯕ ꯕꯟꯗꯤ ꯈꯨꯗꯤꯡꯃꯛ ꯀꯥꯂꯥ ꯄꯥꯅꯤꯗꯒꯤ ꯊꯥꯗꯣꯔꯛꯂꯒ ꯃꯅꯤꯄꯨꯔ, ꯀꯁꯥꯔ ꯑꯃꯁꯨꯡ ꯁꯤꯂꯦꯠꯇ ꯂꯩꯕ ꯌꯥꯔꯣꯏ ꯍꯥꯏꯅ ꯕ꯭ꯔꯤꯇꯤꯁꯅ ꯑꯊꯤꯡꯕ ꯊꯝꯈꯤꯕꯅꯤ꯫ ꯖꯤꯂꯥ ꯈꯔꯤꯖ ꯇꯧꯗꯨꯅ ꯄꯣꯔꯠ ꯕ꯭ꯂꯦꯌꯔꯗ ꯂꯩꯈꯤꯕ ꯃꯩꯇꯩꯁꯤꯡ ꯑꯗꯨ ꯆꯍꯤ 6ꯇꯒꯤ 15 ꯐꯥꯎꯕ ꯃꯐꯝ ꯑꯗꯨꯗ ꯄꯨꯟꯁꯤ ꯂꯦꯟꯈꯤ꯫ ꯃꯩꯇꯩ ꯉꯥꯛꯇ ꯅꯠꯇꯦ, ꯀꯥꯂꯥ ꯄꯥꯅꯤꯗ ꯊꯥꯈꯤꯕ ꯆꯤꯡꯃꯤ ꯑꯃꯁꯨꯡ ꯄꯥꯉꯜꯁꯨ ꯌꯥꯎꯔꯤ꯫ ꯃꯁꯤꯅ ꯇꯥꯛꯄꯗꯤ ꯃꯔꯩꯕꯥꯛ ꯃꯅꯤꯄꯨꯔꯕꯨ ꯑꯪꯒ꯭ꯔꯦꯖꯁꯤꯡꯒꯤ ꯈꯨꯠꯇꯒꯤ ꯀꯟꯅꯕ ꯍꯣꯠꯅꯕꯗ ꯆꯤꯡꯃꯤ ꯇꯝꯃꯤ ꯑꯃꯁꯨꯡ ꯃꯩꯇꯩ ꯄꯥꯉꯜ ꯖꯥꯠ ꯑꯃꯁꯨꯡ ꯙꯔꯃ ꯈꯦꯠꯅꯕ ꯊꯤꯗꯅ ꯂꯤꯡꯖꯦꯜ ꯃꯥꯟꯅꯅ ꯃꯊ꯭ꯋꯥꯏ ꯊꯥꯕ ꯄꯥꯝꯃꯨꯗꯅ ꯂꯥꯟ ꯊꯦꯡꯅꯈꯤ꯫ ꯆꯍꯤ 5 ꯄꯣꯔꯠ ꯕ꯭ꯂꯦꯌꯔꯒꯤ ꯁꯦꯂꯨꯂꯔ ꯖꯦꯜꯗ ꯂꯩꯔꯨꯔꯕ ꯃꯇꯨꯡꯗ ꯁꯣꯛ 1896ꯇ ꯆꯣꯡꯊꯥ ꯃꯤꯌꯥ ꯊꯥꯗꯣꯔꯛꯈꯤ ꯑꯃꯁꯨꯡ ꯕ꯭ꯔꯤꯟꯗꯥꯕꯟꯗ ꯃꯇꯝ ꯈꯔ ꯂꯩꯈꯤ꯫ ꯃꯐꯝ ꯑꯗꯨꯗꯒꯤ ꯃꯍꯥꯛꯅ ꯑꯣꯛꯇꯣꯕꯔ 28, 1897ꯇ ꯕ꯭ꯔꯤꯇꯤꯁ ꯁꯔꯀꯥꯔꯗ ꯊꯥꯒꯤ ꯄꯦꯟꯁꯟ ꯄꯤꯅꯕ ꯗꯔꯈꯥꯁ ꯊꯥꯔꯝꯃꯤ ꯑꯃꯁꯨꯡ ꯁꯔꯀꯥꯔꯅ ꯃꯉꯣꯟꯗ ꯂꯨꯄꯥ 100ꯒꯤ ꯄꯦꯟꯁꯟ ꯑꯣꯏꯅ ꯄꯤꯔꯝꯃꯤ꯫ ꯕ꯭ꯔꯤꯟꯗꯥꯕꯟꯗ ꯂꯩꯕ ꯃꯇꯝꯗ ꯃꯤꯌꯥ ꯃꯦꯖꯔ ꯃꯁꯥꯒꯤ ꯆꯍꯤ 60 ꯁꯨꯒꯗꯧꯔꯦ꯫ ꯑꯗꯨꯕꯨ ꯄꯣꯛꯄꯗꯒꯤ ꯆꯦꯟꯅꯔꯛꯄ, ꯂꯥꯛꯅ ꯐꯥꯅ ꯉꯝꯗꯕ, ꯃꯤꯒ ꯏꯃꯥꯟ ꯃꯥꯟꯅꯗꯕ, ꯑꯣꯟꯅ ꯇꯩꯅꯕ ꯉꯥꯛꯇ ꯇꯧꯕ ꯃꯇꯧ ꯑꯗꯨꯗꯤ ꯑꯗꯨꯃꯛ ꯎꯕ ꯐꯪꯉꯤ꯫ ꯃꯩꯇꯩ ꯕꯩꯁꯅꯣꯞꯁꯤꯡꯒꯤꯗꯃꯛꯇꯗꯤ ꯔꯥꯙꯥ ꯀꯨꯟꯗ ꯕ꯭ꯔꯤꯟꯗꯥꯕꯟ ꯑꯁꯤ ꯂꯥꯏꯒꯤ ꯃꯐꯝꯅꯤ ꯍꯥꯏꯗꯨꯅ ꯌꯥꯝꯅ ꯄꯨꯛꯅꯤꯡ ꯄꯦꯟꯅ, ꯏꯪꯅ ꯆꯤꯛꯅ ꯃꯇꯝ ꯂꯦꯟꯐꯝ ꯑꯃꯅꯤ ꯂꯧꯅꯕꯅꯤ꯫ ꯃꯐꯝ ꯑꯁꯤꯗ ꯂꯩꯕ ꯐꯪꯖꯕ ꯍꯥꯏꯕꯁꯤ ꯁꯔꯒꯃꯛꯅꯤ ꯍꯥꯏꯅ ꯂꯧꯅꯔꯝꯃꯤ꯫ ꯖꯦꯜꯗꯒꯤ ꯊꯥꯗꯣꯔꯛꯄ ꯃꯩꯇꯩꯒꯤ ꯑꯉꯝꯕ ꯐꯝꯅꯥꯏꯕ ꯑꯌꯥꯝꯕ ꯄꯨꯟꯁꯤꯒꯤ ꯑꯔꯣꯏꯕ ꯁꯔꯨꯛ ꯐꯥꯎꯕ ꯕ꯭ꯔꯤꯟꯗꯥꯕꯟꯗ ꯂꯦꯟꯈꯤꯕꯅꯤ꯫ ꯇꯧꯏꯒꯨꯝꯕꯁꯨꯡ ꯆꯣꯡꯊꯥ ꯃꯤꯌꯥꯗꯤ ꯃꯇꯝ ꯈꯔ ꯕ꯭ꯔꯤꯟꯗꯥꯕꯟꯗ ꯂꯩꯔꯝꯂꯒ ꯃꯐꯝꯁꯤ ꯅꯨꯡꯉꯥꯏꯇ꯭ꯔꯦ, ꯂꯩꯅꯤꯡꯗ꯭ꯔꯦ, ꯑꯩ ꯆꯠꯂꯒꯦ ꯍꯥꯏꯗꯨꯅ ꯕ꯭ꯔꯤꯟꯗꯥꯕꯟꯗꯒꯤ ꯆꯠꯈꯤꯔꯝꯃꯤ꯫ ꯕ꯭ꯔꯤꯇꯤꯁ ꯁꯔꯀꯥꯔꯒꯤ ꯍꯨꯀꯨꯝꯗꯤ ꯀꯥꯂꯥꯄꯥꯅꯤꯒꯤ ꯖꯦꯜꯗꯒꯤ ꯊꯥꯗꯣꯔꯛꯄ ꯕꯟꯗꯤꯁꯤꯡ ꯑꯁꯤ ꯀꯁꯥꯔ, ꯁꯤꯂꯦꯠ ꯑꯃꯁꯨꯡ ꯃꯅꯤꯄꯨꯔ ꯅꯠꯇꯅ ꯚꯥꯔꯠꯀꯤ ꯑꯇꯣꯞꯄ ꯂꯩꯅꯤꯡꯕ ꯃꯐꯝꯗ ꯂꯩꯕ ꯌꯥꯒꯅꯤ ꯍꯥꯏꯕꯁꯤꯅꯤ꯫ ꯆꯣꯡꯊꯥ ꯃꯤꯌꯥꯅ ꯇꯥꯡꯖꯐꯝ ꯐꯕ ꯃꯩꯇꯩ ꯇꯥꯕ ꯂꯝ ꯀꯣꯏꯅ ꯊꯤꯔꯛꯄꯗ ꯇꯈꯦꯜ ꯂꯩꯕꯥꯛꯇ ꯂꯥꯛꯈꯤ꯫ ꯇꯈꯦꯜꯒꯤ ꯅꯤꯡꯊꯧ ꯔꯥꯙꯥ ꯀꯤꯁꯣꯔ ꯃꯅꯤꯛꯌ ꯗꯦꯕ ꯕꯔꯃꯟ ꯃꯩꯇꯩ ꯅꯤꯉꯣꯜ ꯂꯧꯕꯅꯤ꯫ ꯃꯍꯥꯛꯀꯤ ꯃꯍꯥꯔꯥꯅꯤꯗꯨ ꯙꯀꯥ ꯇꯥꯕ ꯗꯦꯕꯦꯟꯗ꯭ꯔꯖꯤꯠꯀꯤ ꯃꯆꯥꯅꯨꯄꯤꯅꯤ꯫ ꯃꯇꯝ ꯑꯗꯨꯗ ꯇ꯭ꯔꯤꯄꯨꯔꯥꯒꯤ ꯀꯣꯅꯨꯡ ꯑꯒꯔꯇꯂꯥꯗꯒꯤ ꯀꯤꯂꯣꯃꯤꯇꯔ 12ꯔꯣꯝ ꯆꯠꯂꯒ ꯅꯥꯔꯥꯌꯟ ꯈꯃꯔ ꯍꯥꯏꯕ ꯈꯨꯡꯒꯪ ꯑꯗꯨꯗ ꯆꯣꯡꯊꯥꯝ ꯁꯥꯒꯩꯒꯤ ꯌꯨꯝꯅꯥꯛ ꯀꯌꯥꯃꯔꯨꯝ ꯌꯥꯝꯅ ꯈꯨꯠꯀꯟ ꯄꯥꯡꯒꯟꯅ ꯂꯩꯔꯝꯃꯤ꯫ ꯈꯨꯟꯒꯤ ꯃꯀꯣꯛ ꯑꯣꯏꯕ ꯁꯔꯗꯥꯔ ꯑꯗꯨ ꯆꯣꯡꯊꯥꯝ ꯉꯧꯕ ꯍꯥꯏꯕ ꯃꯤꯑꯣꯏ ꯑꯃꯅꯤ꯫ ꯃꯍꯥꯛꯄꯨ ꯆꯣꯡꯊꯥꯝ ꯁꯔꯗꯥꯔ ꯍꯥꯏꯔꯒꯁꯨ ꯈꯪꯅꯩ꯫ ꯆꯣꯡꯊꯥꯝ ꯃꯤꯌꯥꯅ ꯆꯣꯡꯊꯥꯝ ꯁꯥꯒꯩ ꯇꯥꯕ ꯅꯥꯔꯥꯌꯟ ꯈꯃꯔꯗ ꯂꯥꯛꯈꯤ ꯑꯃꯁꯨꯡ ꯃꯍꯥꯛꯀꯤ ꯄꯨꯟꯁꯤꯒꯤ ꯑꯔꯣꯏꯕ ꯁꯔꯨꯛ ꯐꯥꯎꯕ ꯃꯐꯝ ꯑꯁꯤꯗ ꯃꯇꯝ ꯂꯦꯟꯈꯤ꯫ ꯏꯪ ꯁꯣꯛ 1908ꯗ ꯃꯍꯥꯛ ꯁꯪꯁꯥꯔ ꯊꯥꯗꯣꯛꯈꯤ꯫ ꯍꯤꯡꯂꯤꯉꯩ ꯃꯇꯝꯗ ꯃꯦꯖꯔ ꯆꯣꯡꯊꯥ ꯃꯤꯌꯥꯕꯨ ꯕ꯭ꯔꯤꯇꯤꯁꯁꯤꯡꯅ ꯃꯍꯥꯛꯀꯤ ꯅꯨꯡꯁꯤꯖꯔꯕ ꯃꯔꯩꯄꯥꯛ ꯃꯅꯤꯄꯨꯔꯗ ꯑꯃꯨꯛ ꯍꯟꯅ ꯆꯪꯍꯟꯈꯤꯗ꯭ꯔꯦ꯫ ꯃꯔꯝ ꯑꯁꯤꯅ ꯈꯣꯡꯖꯣꯝ ꯂꯥꯟꯒꯤ ꯑꯊꯧꯕ ꯑꯁꯤ ꯇꯈꯦꯜ ꯂꯩꯕꯥꯛꯇ ꯄꯨꯟꯁꯤꯒꯤ ꯑꯔꯣꯏꯕ ꯌꯥꯍꯤꯞ ꯇꯥꯟꯈꯤ꯫ ꯇꯈꯦꯜ ꯂꯩꯕꯥꯛꯇ ꯂꯩꯔꯤꯕ ꯃꯍꯥꯛꯀꯤ ꯃꯣꯡꯐꯝꯗꯒꯤ ꯄꯦꯛꯂꯛꯄ ꯂꯩꯕꯥꯛ ꯈꯔꯅ ꯃꯍꯥꯛꯀꯤ ꯃꯤꯇꯝ ꯂꯥꯛꯂꯒ ꯃꯦꯖꯔ ꯆꯣꯡꯊꯥ ꯃꯤꯌꯥ ꯃꯦꯃꯣꯔꯤꯌꯦꯜ ꯀꯃꯤꯇꯤꯒꯤ ꯃꯤꯍꯨꯠꯁꯤꯡꯅ ꯃꯅꯤꯄꯨꯔꯗ ꯄꯨꯔꯛꯈꯤ ꯑꯃꯁꯨꯡ ꯃꯍꯥꯛꯀꯤ ꯄꯣꯛꯅꯐꯝ ꯂꯂꯥꯝꯕꯨꯡ ꯂꯝꯅꯨꯡꯁꯤ ꯑꯃꯁꯨꯡ ꯈꯣꯡꯖꯣꯝꯒꯤ ꯇꯦꯡꯒꯣꯜ ꯇꯝꯄꯥꯛꯇ ꯑꯣꯛꯇꯣꯕꯔ 2005ꯗ ꯂꯩꯔꯣꯟ ꯆꯟꯗꯨꯅ ꯃꯔꯩꯕꯥꯛ ꯃꯅꯤꯄꯨꯔꯒꯤ ꯂꯩꯁꯥꯒ ꯑꯃꯠꯇ ꯑꯣꯏꯅ ꯇꯤꯟꯈ꯭ꯔꯦ꯫